Channel asina mayambu amukkasu hana taramna ukjari. Channel asibu nungsibirabadi wari khak taraga thokpiki. Adom madongi mamal yamlaba kubi sing aduna subscribe amadi notification bell icon adada git launa amuktang nambira. Thainagi matamni ningthorel khuman ngambana leibak ase yamna shanti oina palingai matam ningthongna magi maharani leirang tombibo yamna nungsiba maramna atoppa nupi mata luhongba pamlamde matamna sumusum haukhibana sahi kaya haujinkre makhoi anigi masa masu amatta poklamde Leirang tombi leikol la migyeng taduna wakhal tawduna leirabadi kaidore karigi aduk nuaitana leiribano Ining thau leikol de sanariba angang singse amukta yengbiyo makhoi gi harau mathoi kabasina leikol ase mapung phare adubu aikhoi gi konung ase Karigi asuk yamna tuminna leiribano ining thau aigi thamoi sida ithanda tattana hangsai aibu lining thauda karigumba asoi aran laikhrabra Hey karigi adumna hairibano se nangna langkiba soikiba amatta laning thaugi mafamda laikide nang asumna nuaitana leiba se Ay, hena waba hele. Laibak kining thau oirabaso nangi miludagi pigi ira senbadi ay yengduna laiba ngamde. Adubu ining thau gi tungda phambal asigi khubamdi kanada sinaramgani kanana oigani amadi leifam thokpani lamlanba amabu neklaga Hambal mingthol sinabada tadoribra isa amata imitta ubangam draba ise napi oina puklubagi karisu wahan thok leite atoppa napi amat thibiro ining thaw mase aigi thamoina yana haijaba aning bane atoppa maharani ama yengnaba tawbiro natrabadi ining thawgi sagai natai loina mutpada tarani maduda aigidi karisu pendaba leizaroi aigidamak khanbigano mahaki macha aigisu isamakni khanna ai nungsina loina jage nanai nubina haizaribase yabidaba tawbigano ko ining thaw Leirang tombi asigum wa anirak suna aigi napada tahanbiran aina nangmu nungsiba se Icha yawa ngamdre haiduna hekta taraina maangadaba leite madugidama khallaga nangbu lapthokadaba su leite nangna aigi inakta lengdana lepiraba sidagi hena chawa thogdang amamuk leitre masina aigidi khwaidagi chawa thogdangni atoppa nupi luhongbagi wa aigi thamoina yaba sungam ngamra imitta isa oba phangdaba masidi isorgi nongdamne adubu Nangbu aina thadokpadi mahapapki masakni Ining thau na nungsibiba aisu khangi adubu miyam nang angnaba wasingna ai mikup amaphaw wakhal sitangdu leit ahandri masa pok tabi maharani haiba wahai asina aigi thamoise puba thang mangamhante ining thau karigumba aina imitsida isa amatang oirabasu uzaba phangjaramlabadi punsise kayada harau minok tamcharamgani Leirang tombi nangi thamoy awaba ai khangi adubu ningsingbiyo nangna aigi maharani oina leiringai nangbu kanana su ikai khumnaba mangan mangam
세, madugi wakal punamagado thadok. Adugi saruk nungaiba wari sasi. Aina nangbu nungsibase macha pokko poktabagi wada nate. Nangi thamoidudane. Ining thawgi nungsibasina nanay nubi aibu hinghalibane. Adubu ahigi thamoinadi tattana hairi. Karigumba asengba maram amadi lairamba yai. Ining thaw aina namit khudingi lining thawda thawnizai. Ahigi imung manung ahigi laiba. Aduka ining thawbu matam pumbata yai phanaba. Ngasi natana atay atopa karisu ay nizade. Ay sibu mamang thakta kari karamba asoy aran tawkrabano. Karigi aygi ikutta nungsiraba angang amagi makut paiduna. Nungsiba phongdokpagi tanja phangdriba asibu. Se, yare ba? Nangna nungaitaba mataw uba se ay tasiyang na nungaite. Nangna asoy ba karisu tawkiba laite. Miyoy ba ikoy punsida isor mahaki changingsing hek lai. Nangna angang amagi mama ama oy bang amdrabaso. Nangna aygi laibag asigidi ima oy na lairibani. Miyam nangbu ima agum na lawi. Lining thawna ikoy matam chaba ma yenglaga soidana nongmadi ichanu pama pirakani. Sumayna sum nangna pita aduna lairabadi aydi karam na pangadaba ithaw karam na pang mangamgani. Ining thawna haibiribado achumba magtane. Adubu aygi thamoysidadi tattana hangjari. Karigumba phattaba sani amana konongsi kupni yengsinbagum phawi. Karigino aina mapung phana harauba sungam ngamdribase. Karigumba aronba kharadi soidana lairamba yai. Aron mahaiba. Madu nangna mataw karam na khalak wakhalno. Aikogi konong asidi matik charaba amayba maisauksingna kupna chiksenna senaraga laiba konong amakak. Madugu makarisu lairoiko. Madu aigi thamoina thajaba ngamde. Lairang tombe adugu mapattaba kanada wakhalado thadoklo kedauge. Aina nanga punna lairingai midi lairadana pattaba lai phawna nangi tuwom nama sokpa matik natte. Oi thoktabani. Nangna aigi thamogi maharani matam pumbada oiduna talaigani. Ining thawgi wahayna ahibu tapthahanbire. Adubu ining thaw laining thawda amuktadi haikat laikat suna tamlaga pukning changna amuktadi khurumlusi. Maduda karigumba nanay nubina haizakiba arotpa maramda lairamba thoklabadi laining thaw ipa ibunga mahakna soidana ikhoida lambidu utpirakani. Phare phare. Nangna bu pamlabadi khurumlusi. Asumna nangna mittagi pi taba se ai yengduna leiba ngamde. Se potharura silo. Wakhal hena suma hena khanjinba tawrunu. Ining thaw ay isa se namidang khuding tamthaba yade. Mitse hek poisinbaga aygi khomnen manglan chada angang amana ima haina kaurakpa tabagum phawi. Adubu mikap hek thorakpaga ka asidi ichik chikna hekta marairami. Asigumba mi paiba asina ay mikap ama phawba laitana pothaba yade. Kanano asuk thengla matam masida lagliba siwa. Thong se amukta hango. Jeba owa mata piramge. Se masi ning thauda amukta piyo. Nakoi lamase zero la sigi warol sigi batung ina lep kadoribani.
ꯑꯩ ꯑꯃꯨꯛ ꯍꯜꯋꯥꯏꯈ꯭ꯔꯒꯦ ꯃꯇꯝ ꯂꯩꯇ꯭ꯔꯦ ꯃꯌꯥꯝ ꯄꯨꯝꯅꯃꯛ ꯇꯨꯃꯤꯟꯅ ꯕꯨꯛꯇ ꯂꯩꯕꯤꯈꯣ ꯉꯁꯤꯗꯤ ꯑꯩꯈꯣꯏꯒꯤ ꯅꯤꯡꯊꯧꯅ ꯌꯥꯝꯅ ꯃꯔꯨꯑꯣꯏꯕ ꯋꯥꯐꯝ ꯑꯃ ꯂꯥꯎꯊꯣꯛꯀꯗꯧꯔꯤ ꯉꯔꯥꯡꯒꯤ ꯑꯍꯤꯡ ꯅꯣꯡꯌꯥꯏꯗ ꯂꯥꯛꯂꯤꯕ ꯆꯦꯔꯣꯜ ꯑꯁꯤ ꯑꯩꯈꯣꯏꯒꯤ ꯂꯩꯄꯥꯛꯀꯤ ꯑꯣꯏꯕ ꯂꯟꯈꯩꯒ ꯌꯥꯝꯅ ꯃꯔꯤ ꯂꯩꯅꯩ ꯂꯣꯠꯇꯨꯅ ꯂꯩꯕ ꯑꯔꯣꯟꯕ ꯇꯝꯄꯥꯛ ꯑꯁꯤꯗ ꯆꯠꯄ ꯍꯥꯏꯕ ꯑꯁꯦ ꯑꯔꯥꯏꯕ ꯊꯕꯛ ꯑꯃꯗꯤ ꯑꯣꯏꯔꯣꯏꯗꯧꯔꯤ ꯃꯗꯨꯗ ꯆꯠꯅꯕꯒꯤ ꯂꯝꯕꯤ ꯇꯥꯛꯄ ꯍꯥꯏꯕ ꯑꯁꯦ ꯉꯁꯤꯒꯤ ꯃꯤꯔꯣꯜꯁꯤꯡꯅ ꯀꯥꯎꯅꯔꯛꯂꯕ ꯂꯝꯕꯤꯅꯤ ꯑꯗꯨꯕꯨ ꯑꯩꯈꯣꯏꯅ ꯋꯥꯔꯤꯗ ꯇꯥꯕꯗꯗꯤ ꯃꯗꯨꯗ ꯂꯥꯏꯅꯤꯡꯊꯧꯅ ꯃꯍꯥꯛꯀꯤ ꯇꯥꯡꯂꯕ ꯈꯨꯗꯣꯜ ꯑꯃ ꯂꯩ ꯃꯗꯨꯕꯨ ꯐꯪꯕ ꯊꯣꯛꯂꯕꯗꯤ ꯂꯩꯄꯥꯛ ꯑꯁꯤꯅ ꯈ꯭ꯋꯥꯏꯗꯒꯤ ꯃꯄꯥꯡꯒꯜ ꯀꯟꯕ ꯑꯣꯏꯒꯅꯤ ꯍꯥꯏꯅ ꯍꯥꯏꯕꯤꯔꯝꯃꯤ ꯑꯁꯦꯡꯕꯅꯦ ꯑꯩꯅ ꯊꯥꯕꯜꯗ ꯅꯨꯡꯇꯤꯒꯤ ꯅꯨꯃꯤꯠ ꯈꯨꯗꯤꯡꯒꯤ ꯁꯥꯌꯦꯟ ꯃꯤꯡꯁꯦꯜ ꯀꯥꯡꯂꯣꯟ ꯌꯦꯡꯕꯗꯁꯨ ꯅꯣꯡꯃ ꯎꯈ꯭ꯔꯕꯅꯤ ꯃꯗꯨꯒꯤ ꯂꯣꯠꯇꯨꯅ ꯂꯩꯔꯤꯕ ꯑꯔꯣꯟꯕ ꯇꯝꯄꯥꯛ ꯑꯗꯨꯕꯨ ꯐꯪꯕ ꯊꯣꯛꯂꯕꯗꯤ ꯑꯩꯈꯣꯏꯒꯤ ꯀꯪꯂꯩꯄꯥꯛ ꯑꯁꯤ ꯃꯉꯥꯜ ꯑꯃꯗꯤ ꯊꯣꯛꯄ ꯉꯝꯒꯅꯤ ꯍꯥꯏꯕ ꯑꯁꯤ ꯑꯗꯨꯕꯨ ꯃꯁꯤ ꯑꯔꯥꯏꯕ ꯊꯕꯛ ꯑꯃꯗꯤ ꯑꯣꯏꯔꯣꯏꯗꯧꯔꯤ ꯄꯥꯕꯨꯡ ꯂꯣꯠꯇꯨꯅ ꯂꯩꯕ ꯇꯝꯄꯥꯛ ꯍꯥꯏꯕꯗꯤ ꯑꯩꯈꯣꯏꯒꯤ ꯄꯨꯋꯥꯔꯤꯗ ꯂꯩꯕ ꯃꯐꯝ ꯑꯗꯨ ꯅꯠꯇꯕ꯭ꯔꯥ ꯃꯗꯨꯗ ꯆꯠꯈꯤꯕ ꯃꯤꯁꯤꯡ ꯑꯃꯠꯇ ꯍꯜꯂꯛꯇꯦ ꯍꯥꯏꯅꯕꯗꯥꯏꯅꯦ ꯑꯩꯈꯣꯏꯒꯤ ꯏꯅꯤꯡꯊꯧꯅ ꯃꯗꯨꯗ ꯆꯠꯄ ꯍꯥꯏꯕ ꯑꯁꯤ ꯈꯨꯗꯣꯡꯊꯤꯅꯤꯡꯉꯥꯏ ꯑꯣꯏꯔꯣꯏꯗ꯭ꯔꯥ ꯑꯩꯒꯤ ꯅꯨꯡꯁꯤꯔꯕ ꯄ꯭ꯔꯖꯥꯁꯤꯡ ꯑꯩꯅ ꯅꯈꯣꯏꯒꯤ ꯅꯨꯡꯉꯥꯏꯇꯕ ꯑꯋꯥꯕ ꯄꯨꯝꯕ ꯂꯣꯏꯅ ꯈꯪꯏ ꯂꯣꯠꯇꯨꯅ ꯂꯩꯔꯤꯕ ꯇꯝꯄꯥꯛ ꯑꯗꯨꯗ ꯆꯠꯄ ꯍꯥꯏꯕ ꯑꯁꯤ ꯈꯨꯗꯣꯡꯊꯤꯕ ꯅꯪꯕ ꯌꯥꯏ ꯑꯗꯨꯕꯨ ꯑꯩꯒꯤ ꯂꯩꯕꯥꯛ ꯑꯁꯤꯒꯤꯗꯃꯛ ꯈꯜꯂꯒ ꯑꯩ ꯃꯗꯨꯗ ꯆꯠꯄ ꯍꯥꯏꯅ ꯋꯥꯔꯦꯞ ꯂꯧꯔꯦ ꯃꯗꯨꯗ ꯂꯩꯕ ꯂꯥꯏꯅꯤꯡꯊꯧꯒꯤ ꯈꯨꯗꯣꯜ ꯑꯗꯨꯕꯨ ꯐꯪꯕ ꯊꯣꯛꯂꯕꯗꯤ ꯑꯩꯈꯣꯏꯒꯤ ꯂꯩꯕꯥꯛ ꯑꯁꯤꯗ ꯑꯋꯥ ꯑꯅꯥ ꯆꯥꯀꯩ ꯄꯨꯀꯩ ꯅꯨꯡꯉꯥꯏꯇꯕ ꯄꯨꯝꯕ ꯃꯨꯊꯠꯄ ꯉꯝꯒꯅꯤ ꯃꯁꯤꯗ ꯅꯈꯣꯏꯒꯤ ꯅꯃꯥ ꯃꯍꯥꯔꯥꯅꯤ ꯃꯍꯥꯛꯁꯨ ꯑꯩꯒ ꯄꯨꯟꯅ ꯆꯠꯄ ꯍꯥꯏꯕ ꯑꯁꯤꯗ ꯋꯥꯔꯦꯞ ꯂꯧꯈ꯭ꯔꯦ ꯀꯔꯤ ꯍꯥꯏꯕ ꯏꯃꯥ ꯃꯍꯥꯔꯥꯅꯤꯁꯨ ꯋꯥꯔꯦꯞ ꯂꯧꯈ꯭ꯔꯦ ꯍꯥꯏꯕ ꯏꯃꯥ ꯃꯍꯥꯔꯥꯅꯤ ꯏꯃꯥꯗꯤ ꯆꯠꯄꯤꯈꯤꯅꯨ ꯃꯐꯝ ꯑꯗꯣ ꯌꯥꯝꯅ ꯈꯨꯗꯣꯡꯊꯤꯅꯤꯡꯉꯥꯏ ꯑꯣꯏꯒꯗꯕ ꯃꯐꯝꯅꯤ ꯑꯩꯒꯤ ꯅꯨꯡꯁꯤꯔꯕ ꯄ꯭ꯔꯖꯥꯁꯤꯡ ꯍꯟꯗꯛ ꯑꯩꯅ ꯏꯅꯤꯡꯊꯧꯒ ꯄꯨꯟꯅ ꯆꯠꯄ ꯍꯥꯏꯕꯁꯦ ꯃꯁꯤ ꯑꯩꯒꯤ ꯁꯣꯏꯐꯗ꯭ꯔꯕ ꯏꯊꯧꯅꯤ ꯀꯔꯤꯒꯨꯝꯕ ꯂꯥꯏꯅꯤꯡꯊꯧꯒꯤ ꯈꯨꯗꯣꯜ ꯑꯗꯨꯕꯨ ꯄꯨꯔꯛꯄ ꯉꯝꯂꯕꯗꯤ ꯂꯩꯕꯥꯛ ꯑꯁꯤꯒꯤ ꯌꯥꯏꯐꯕ ꯈꯛ ꯅꯠꯇꯅ ꯑꯩꯈꯣꯏꯒꯤ ꯏꯃꯨꯡ ꯑꯁꯤꯒꯤꯁꯨ ꯏꯆꯥ ꯑꯃ ꯐꯪꯕꯒꯤ ꯕꯣꯔ ꯁꯣꯏꯗꯅ ꯐꯪꯒꯅꯤ ꯍꯥꯏꯕꯁꯦ ꯑꯩꯅ ꯆꯦꯠꯅ ꯊꯥꯖꯩ ꯅꯈꯣꯏꯅ ꯑꯩꯕꯨ ꯈꯥꯝꯕꯒꯤ ꯃꯍꯨꯠ ꯑꯩꯒꯤꯗꯃꯛꯁꯨ ꯌꯥꯎꯅ ꯃꯄꯨ ꯏꯕꯨꯡꯉꯣꯗ ꯊꯧꯅꯤꯕꯤꯌꯨ ꯐꯔꯦ ꯐꯔꯦ ꯏꯅꯤꯡꯊꯧ ꯑꯃꯗꯤ ꯃꯍꯥꯔꯥꯅꯤꯅ ꯋꯥꯔꯦꯞ ꯑꯗꯨꯕꯨ ꯂꯧꯕꯤꯔꯕꯗꯤ ꯑꯩꯈꯣꯏꯁꯨ ꯏꯅꯤꯡꯊꯧ ꯑꯃꯗꯤ ꯏꯃꯥ ꯃꯍꯥꯔꯥꯅꯤ ꯏꯕꯦꯝꯃꯒꯤ ꯌꯥꯏꯐ ꯃꯪꯒꯣꯜ ꯊꯧꯅꯤꯖꯔꯒꯦ ꯈꯣꯡꯆꯠ ꯑꯁꯤꯗ ꯍꯦꯟꯅ ꯈꯨꯗꯣꯡ ꯆꯥꯅꯅꯕ ꯑꯩꯈꯣꯏꯒꯤ ꯀꯣꯅꯨꯡ ꯑꯁꯤꯒꯤ ꯍꯩꯊꯣꯏ ꯁꯤꯡꯊꯣꯏꯔꯕ ꯂꯥꯟꯃꯤꯁꯤꯡꯂꯛꯇꯒꯤ ꯈꯟꯒꯠꯅꯕ ꯍꯣꯠꯅꯖꯔꯛꯂꯒꯦ ꯂꯣꯏꯅ ꯂꯣꯏꯅꯅ ꯑꯃꯥꯏꯕ ꯃꯥꯏꯆꯧ ꯈꯔꯁꯨ ꯆꯨꯡꯁꯤꯟꯅꯖꯔꯛꯂꯒꯦ ꯄꯥꯕꯨꯡ ꯑꯩꯈꯣꯏꯅ ꯇꯥꯕ ꯋꯥꯔꯤꯗ ꯃꯐꯝ ꯑꯗꯨꯗ ꯍꯤꯡꯆꯥꯕꯤꯒꯤ ꯊꯣꯡ ꯑꯃ ꯂꯩ ꯍꯥꯏꯅ ꯇꯥꯖꯩ ꯃꯗꯨꯕꯨ ꯑꯁꯦꯡꯕ꯭ꯔꯥ ꯏꯅꯤꯡꯊꯧ ꯑꯃꯗꯤ ꯏꯃꯥ ꯃꯍꯥꯔꯥꯅꯤꯅ ꯃꯗꯨꯕꯨ ꯂꯥꯟꯕ ꯉꯝꯒꯗꯧꯔꯤꯕ꯭ꯔꯥ ꯋꯥꯔꯤ ꯑꯗꯨ ꯑꯁꯦꯡꯕꯅꯤ ꯑꯗꯨꯕꯨ ꯂꯥꯏꯅꯤꯡꯊꯧꯅ ꯊꯧꯖꯥꯟꯕꯤꯔꯕꯗꯤ ꯏꯅꯤꯡꯊꯧ ꯑꯃꯗꯤ ꯏꯃꯥ ꯃꯍꯥꯔꯥꯅꯤꯒꯤ ꯊꯧꯅꯥꯅ ꯊꯣꯡ ꯑꯗꯨꯕꯨ ꯁꯣꯏꯗꯅ ꯍꯥꯡꯕ ꯉꯝꯒꯅꯤ ꯊꯥꯖꯕ ꯂꯩ ꯑꯩꯈꯣꯏꯒꯤ ꯂꯥꯂꯣꯏꯁꯤꯡꯅꯁꯨ ꯀꯨꯞꯅ ꯉꯥꯛꯁꯦꯟꯒꯅꯤꯗ ꯏꯅꯤꯡꯊꯧꯒꯤꯗꯃꯛ ꯑꯃꯗꯤ ꯏꯃꯥ ꯃꯍꯥꯔꯥꯅꯤꯒꯤꯗꯃꯛ ꯑꯩ ꯑꯃꯗꯤ ꯑꯩꯒꯤ ꯃꯔꯨꯞꯂꯣꯏ ꯂꯥꯂꯣꯏꯁꯤꯡꯅ ꯃꯥꯡ ꯊꯥꯅ ꯊꯋꯥꯏ ꯈꯨꯕꯥꯛꯇ ꯍꯥꯞꯅ ꯂꯥꯟꯊꯦꯡꯅꯖꯒꯅꯤ ꯇꯨꯕꯣꯝ ꯅꯥꯝꯃ ꯁꯣꯜꯂꯣꯏ ꯃꯗꯨꯗ ꯆꯌꯦꯠꯅꯔꯛꯄ ꯈꯨꯗꯤꯡ ꯏꯈꯦꯡ ꯇꯥꯅ ꯃꯥꯌꯣꯛꯅꯒꯅꯤ ꯍꯥꯏ ꯂꯥꯂꯣꯏꯁꯤꯡ ꯊꯥꯡ ꯇꯦꯟ ꯈꯛꯇꯅ ꯉꯝꯂꯣꯏ ꯇꯝꯄꯥꯛ ꯑꯗꯨ ꯃꯩꯇꯩ ꯂꯥꯟꯃꯤꯒꯤ ꯕꯣꯔ ꯌꯥꯎꯗꯅ ꯀꯔꯤꯃꯠꯇ ꯆꯪꯕ ꯌꯥꯗꯦ ꯑꯩꯅ ꯏꯅꯤꯡꯊꯧꯒꯤꯗꯃꯛ ꯈꯣꯌꯨꯝꯗ ꯊꯧꯅꯤꯒꯅꯤ ꯃꯍꯥꯔꯥꯅꯤꯅ ꯇꯝꯄꯥꯛ ꯑꯗꯨꯗ ꯆꯪꯕꯗ ꯂꯩꯃ ꯂꯥꯏ ꯈꯨꯕꯝ ꯑꯃꯗꯤ ꯁꯅꯥꯃꯍꯤꯕꯨ ꯅꯤꯡꯖꯕ ꯌꯥꯝꯅ ꯃꯔꯨ ꯑꯣꯏ ꯄꯥꯕꯨꯡ ꯇꯝꯄꯥꯛ ꯑꯗꯨꯗ ꯆꯠꯄ ꯂꯝꯕꯤꯗꯨ ꯀꯅꯥꯅ ꯂꯝꯖꯤꯡꯒꯅꯤ ꯀꯅꯥꯅ ꯇꯥꯛꯀꯅꯤ ꯂꯝꯕꯤ ꯑꯗꯨ ꯑꯔꯤꯕ ꯄꯨꯌꯥꯠꯇ ꯂꯣꯠꯇꯨꯅ ꯂꯩꯕꯅꯤ ꯑꯩꯈꯣꯏꯒꯤ ꯑꯃꯥꯏꯕ ꯑꯍꯜꯅ ꯄꯨꯌꯥꯠ ꯑꯗꯨꯕꯨ ꯄꯥꯔꯒ ꯂꯝꯕꯤꯗꯨ ꯇꯥꯛꯀꯅꯤ ꯏꯄꯨ ꯑꯃꯥꯏꯕ ꯃꯥꯏꯆꯧ ꯃꯟꯇ꯭ꯔꯤ ꯑꯃꯗꯤ ꯃꯤꯌꯥꯝꯅ ꯊꯧꯅꯤꯕꯤꯕ ꯑꯁꯤꯅ ꯑꯩꯒꯤ ꯄꯥꯡꯒꯜ ꯍꯦꯟꯅ ꯍꯥꯞꯄꯤꯔꯤ ꯃꯍꯥꯔꯥꯅꯤ ꯂꯩꯔꯥꯡꯇꯣꯝꯕꯤ ꯂꯥꯏꯅꯤꯡꯊꯧꯒꯤ ꯈꯨꯗꯣꯜ ꯑꯗꯨꯕꯨ ꯄꯨꯔꯛꯅꯕ
ꯁꯦꯟꯗꯨ ꯑꯃꯗꯤ ꯂꯥꯏꯁꯪꯒꯤ ꯄꯣꯠꯂꯝꯁꯤꯡ ꯁꯦꯝ ꯁꯥꯕ ꯂꯣꯏꯔꯕ꯭ꯔꯥ? ꯂꯣꯏꯖꯔꯦ ꯏꯅꯤꯡꯊꯧ. ꯑꯩꯅ ꯍꯩꯀ꯭ꯔꯨ ꯍꯤꯗꯣꯡꯕꯒꯤ ꯃꯇꯝꯗ ꯐꯪꯈꯤꯕ ꯕꯣꯔ ꯑꯗꯨꯕꯨ ꯅꯤꯡꯁꯤꯡꯗꯨꯅ ꯇꯝꯄꯥꯛ ꯑꯗꯨꯗ ꯆꯪꯕ ꯃꯇꯝꯗ ꯂꯥꯏ ꯍꯔꯥꯎꯕꯒꯤ ꯖꯒꯣꯏꯒ ꯄꯨꯟꯅ ꯊꯧꯅꯤꯒꯅꯤ. ꯑꯩꯈꯣꯏꯒꯤ ꯈꯣꯡꯆꯠ ꯁꯣꯏꯗꯅ ꯃꯥꯏ ꯄꯥꯛꯀꯅꯤ. ꯏꯅꯤꯡꯊꯧ ꯑꯃꯗꯤ ꯏꯃꯥ ꯃꯍꯥꯔꯥꯅꯤ, ꯄꯨꯌꯥꯗ ꯍꯥꯏꯔꯤꯕ ꯃꯇꯨꯡ ꯏꯟꯅꯗꯤ ꯍꯤꯡꯆꯥꯕꯤꯒꯤ ꯊꯣꯡ ꯑꯗꯣ ꯊꯋꯥꯟ ꯃꯤꯆꯥꯛꯁꯤꯡꯅ ꯄꯔꯦꯡ ꯑꯃꯠꯇꯗ ꯊꯣꯛꯄ ꯃꯇꯝ ꯈꯛꯇꯗꯅꯤ ꯃꯍꯥꯛꯅ ꯍꯪꯂꯛꯀꯗꯧꯔꯤꯕ ꯑꯗꯣ. ꯑꯃꯥꯏꯕ ꯑꯍꯜ, ꯄꯥꯕꯨꯡꯅ ꯄꯨꯌꯥꯠ ꯑꯗꯨꯒꯤ ꯋꯥꯔꯤ ꯑꯗꯨꯕꯨ ꯃꯌꯦꯛ ꯁꯦꯡꯅ ꯑꯃꯨꯛꯇ ꯄꯥꯊꯣꯛꯅꯕ ꯁꯦꯝ ꯁꯥꯕꯤꯔꯣ. ꯑꯍꯣꯏ ꯃꯟꯇ꯭ꯔꯤ, ꯑꯩ ꯄꯥꯊꯣꯛꯆꯔꯒꯦ. ꯄꯨꯌꯥꯗ ꯑꯁꯨꯝꯅ ꯍꯥꯏꯔꯤ. ꯊꯣꯡ ꯑꯗꯨꯕꯨ ꯍꯥꯡꯕ ꯃꯇꯝꯗ ꯏꯅꯤꯡꯊꯧꯒꯤ ꯁꯣꯛꯅꯥꯏꯗꯕ ꯃꯒꯨꯟ ꯂꯩꯔꯕ ꯊꯥꯡꯁꯥꯡ ꯑꯗꯨꯒ ꯃꯍꯥꯔꯥꯅꯤꯒꯤ ꯂꯥꯏꯅꯤꯡꯒ ꯑꯅꯤꯃꯛꯁꯤ ꯄꯨꯟꯕ ꯃꯊꯧ ꯇꯥꯏ. ꯀꯔꯤꯒꯨꯝꯕ ꯑꯁꯨꯝꯅ ꯍꯦꯛ ꯄꯨꯜꯂꯕꯗꯤ ꯃꯗꯨꯗ ꯂꯥꯏ ꯐꯠꯇꯕ ꯁꯟꯗꯣꯡꯁꯤꯡꯅ ꯃꯔꯛꯇ ꯆꯌꯦꯠꯅꯕ ꯊꯣꯔꯛꯂꯕꯁꯨ ꯁꯅꯥꯃꯍꯤꯒꯤ ꯃꯟꯇ꯭ꯔꯅ ꯂꯣꯏꯅ ꯃꯈꯣꯏꯕꯨ ꯐꯥꯖꯤꯟꯕ ꯉꯝꯂꯒꯅꯤ. ꯏꯅꯤꯡꯊꯧ, ꯑꯩꯈꯣꯏꯒꯤ ꯊꯥꯡꯇ ꯂꯥꯏꯁꯣꯜ ꯏꯔꯤꯛꯅ ꯁꯦꯡꯗꯣꯛꯆꯔꯦ. ꯍꯤꯡꯆꯥꯕꯤꯒꯤ ꯃꯌꯥꯗꯨꯅ ꯑꯩꯈꯣꯏꯕꯨ ꯑꯀꯤꯕ ꯐꯥꯎꯍꯟꯕ ꯉꯝꯂꯔꯣꯏ. ꯑꯩꯈꯣꯏꯒꯤ ꯁꯒꯣꯜ ꯂꯥꯟꯃꯤꯁꯤꯡꯁꯤ ꯂꯣꯏꯅ ꯁꯦꯝ ꯁꯥꯕ ꯂꯣꯏꯖꯔꯕꯅꯤ. ꯏꯅꯤꯡꯊꯧ, ꯇꯝꯄꯥꯛ ꯑꯗꯨ ꯑꯃꯃꯒꯤ ꯃꯁꯛ ꯑꯣꯏ ꯍꯥꯏꯅꯔꯤ. ꯑꯗꯨꯅ ꯃꯩꯔꯥ ꯃꯉꯥꯜ ꯄꯤꯕ ꯌꯥꯕ ꯄꯣꯠꯁꯛꯁꯤꯡ ꯇꯣꯈꯥꯏꯅ ꯄꯨꯁꯤꯟꯕ ꯃꯊꯧ ꯇꯥꯔꯛꯀꯅꯤ. ꯀꯔꯤꯒꯨꯝꯕ ꯍꯤꯡꯆꯥꯕꯤꯗꯨꯅ ꯃꯃꯤ ꯑꯣꯏꯅ ꯂꯣꯠꯇꯨꯅ ꯂꯟꯗꯥꯔꯛꯄ ꯊꯣꯛꯂꯕꯁꯨ ꯃꯗꯨꯕꯨ ꯉꯥꯛꯊꯣꯛꯄ ꯉꯝꯅꯕ. ꯅꯨꯡꯁꯤꯔꯕ ꯑꯩꯒꯤ ꯃꯤꯌꯥꯝꯁꯤꯡ, ꯅꯈꯣꯏꯅ ꯋꯥꯕꯤꯕ ꯑꯩ ꯈꯪꯏ. ꯀꯔꯤꯁꯨ ꯇꯧꯔꯣꯏ, ꯊꯥꯖꯕ ꯊꯝ. ꯑꯩꯅ ꯂꯥꯏꯁꯪꯗꯒꯤ ꯂꯥꯏꯐꯤ ꯄꯨꯒꯅꯤ. ꯃꯗꯨꯕꯨ ꯌꯥꯎꯔꯕꯗꯤ ꯐꯠꯇꯕ ꯊꯋꯥꯏꯁꯤꯡꯅ ꯀꯔꯤꯁꯨ ꯍꯦꯟꯖꯤꯟꯕ ꯉꯝꯂꯣꯏ. ꯐꯔꯦ. ꯃꯟꯇ꯭ꯔꯤ, ꯄꯥꯎ ꯄꯤꯔꯣ. ꯉꯥꯏꯍꯥꯛ ꯂꯩꯕꯒ ꯈꯣꯡꯁꯥꯟꯕ ꯍꯧꯔꯅꯤ ꯍꯥꯏꯅ. ꯍꯤꯡꯆꯥꯕꯤꯒꯤ ꯊꯣꯡ ꯑꯗꯨ ꯅꯝꯈꯥꯏꯔꯒ ꯂꯥꯏꯅꯤꯡꯊꯧꯒꯤ ꯈꯨꯗꯣꯜ ꯑꯗꯨꯕꯨ ꯁꯨꯡꯁꯣꯏ ꯁꯣꯏꯗꯅ ꯑꯩꯅ ꯀꯣꯅꯨꯡ ꯑꯁꯤꯗ ꯄꯨꯔꯛꯀꯅꯤ. 이마기 꼭할 ngasidi umanggi khongset mikuk na hum singuko ayuki maisak na maram oiraga chinggi lambi se nanba yai nangi pabung amadi nama ihaki isana mateng pangba yauna mateng pangba se imagi thamoy yaamna peli isa poksabagi mahayali imadi punsinba haibasina matam umbada pangal oibani haiba imagi wahai se isana matam chuppada ninggadabani ko. Aisu thabak si loisilamlaga turelda lamlen ngabu phaba chatlagadabani. Nangi paba na khoi ani na purakpa singduga aina pharakadawriba lamlen ngayamduga punsillaga kaithelda puraga sel khajik phanglakpaduna horen numidangi saklen phangba oirasan. Thoina wasillugana nupi. Ipa isa animag cheksinna chatlokige. Ipagi koghal. Ngasidi ipa isa chingi awang pandapta satkadabani ko. Maduda chingi sawong yam na pazay. Apaba singna kay tiyala mamalkabang amgani. Nama amadi ipa isa ay kuya hum na punna pangmin na ba sina imong ngasi ngasi pawa hing na sakum may mutriban. Ima, Baba, nasana ima Baba ni gining matungan na nongmadi soidana awaba haibado karino haiba masa khangalo. Ima Baba ni na nasabu taiba mong phaunan miramase masidagi hena apenba apamba ama amuk nasagi iphamdadi leisade. Ipagi polom na kokthakta imagi polom na ponamda nasagi sahina naugsarabasu nasabu panggal yauna pokpirambagi ima Baba ni gi thawal tawjage nasa singyan mangamgani. Ima na turil satpa matamda isingi isel ningthina yengbiyuko. Nongmadi aikhagi awabase mapu mahagna ubidina soidana loikhigani. Isagi nawa hay tabadi nama aigi mitlu pirang ihawnarito. Nangbo aigi isa oina phangjaba kayagi matik penjarese. Se chakyom se khawda hapsilo. Horen puk lamlaklabakanda nang pabaga lawthoklaga punna chamino.
ꯍꯦꯟꯅ ꯁꯨꯖꯤꯟꯒꯅꯨ. ꯉꯁꯤꯗꯤ ꯅꯪꯒꯤ ꯄꯥꯕꯅ ꯑꯋꯥꯡꯕ ꯆꯤꯡꯒꯤ ꯄꯟꯗꯨꯞꯇ ꯌꯧꯒꯅꯤ ꯍꯥꯏꯔꯤꯕꯗꯣ ꯏꯆꯥ ꯋꯥꯒꯅꯤ. ꯐꯔꯦ ꯐꯔꯦ, ꯆꯠꯊꯣꯛꯂꯨꯔꯣ. ꯅꯨꯃꯤꯗꯥꯡ ꯐꯨꯡꯒꯥ ꯅꯥꯛꯇ ꯀꯣꯏꯅ ꯐꯝꯂꯒ ꯑꯋꯥ ꯅꯨꯡꯉꯥꯏ ꯑꯃꯨꯛ ꯄꯥꯎꯗꯝꯅꯔꯁꯤ. ꯏꯅꯤꯡꯊꯧ, ꯁꯅꯥ ꯍꯛꯆꯥꯡ ꯊꯣꯏꯗꯣꯛꯄ ꯀꯔꯤꯁꯨ ꯇꯧꯕꯤꯗꯦꯀꯣ? ꯑꯍꯣꯡ ꯑꯔꯥꯛ ꯂꯩꯔꯕꯗꯤ ꯅꯅꯥꯏ ꯑꯩꯈꯣꯏꯗ ꯍꯦꯛꯇ ꯈꯪꯍꯟꯕꯤꯔꯛꯎꯗ. ꯊꯣꯏꯗꯣꯛꯄ ꯀꯔꯤꯁꯨ ꯇꯧꯗꯦ. ꯌꯥꯔꯦ ꯌꯥꯔꯦ, ꯁꯒꯣꯜ ꯈꯨꯃꯥꯡ ꯌꯥꯎꯁꯤꯜꯂꯨ. ꯁꯤꯂꯣꯏꯕ, ꯑꯔꯥꯡꯕ ꯄꯥꯏꯇꯨꯗꯨ ꯄꯤꯔꯛꯎ. ꯃꯗꯨꯗ ꯂꯥꯏꯐꯤ ꯌꯥꯎꯕꯅꯤ. ꯏꯅꯤꯡꯊꯧꯒꯤ ꯁꯅꯥ ꯈꯨꯗꯥꯡꯗ ꯑꯃꯨꯛꯇ ꯌꯦꯠꯀꯦ. ꯏꯅꯤꯡꯊꯧ, ꯀꯔꯤ ꯇꯧꯕꯤꯔꯕꯅꯣ? ꯂꯦꯞꯄ ꯂꯩꯇꯅ ꯅꯍꯤ ꯇꯥꯕꯗꯤ. ꯏꯁꯥꯁꯦ ꯏꯪꯕ ꯍꯦꯜꯂꯛꯄꯒꯤꯅꯤ. ꯀꯔꯤꯁꯨ ꯇꯧꯔꯣꯏꯗ. ꯃꯔꯥꯏꯅ ꯐꯖꯈꯤꯁꯅꯤꯗ. ꯕꯕꯥ, ꯌꯦꯡꯉꯨꯇꯨ, ꯏꯅꯤꯡꯊꯧꯒꯤ ꯀꯥꯡꯕꯨꯅꯦ. ꯃꯈꯣꯏꯒꯤ ꯐꯤꯖꯣꯜꯁꯤꯡ ꯑꯁꯤꯒ ꯊꯪꯁꯥꯡꯁꯤꯡ ꯑꯁꯤꯅ ꯂꯥꯞꯅ ꯌꯦꯡꯕꯗ ꯐꯥꯎ ꯂꯪꯇ꯭ꯔꯤꯛ ꯂꯪꯉꯦ. ꯕꯕꯥ, ꯃꯈꯣꯏꯁꯤꯕꯨ ꯂꯥꯟ ꯆꯠꯂꯤꯕ ꯍꯥꯏꯕꯗꯨꯔꯣ? ꯂꯥꯟ ꯆꯠꯄ ꯑꯣꯏꯔꯝꯕꯁꯨ ꯌꯥꯏ. ꯅꯠꯇ꯭ꯔꯒꯅ ꯂꯝ ꯑꯁꯤꯒꯤ ꯑꯀꯣꯏꯕ ꯄꯜꯁꯤꯡ ꯑꯁꯤꯕꯨ ꯌꯦꯡꯁꯤꯟꯕ ꯂꯥꯛꯄ ꯑꯣꯏꯔꯝꯕꯁꯨ ꯌꯥꯏ. ꯑꯗꯨꯕꯨ ꯅꯤꯡꯊꯧꯒꯤ ꯈꯣꯡꯕꯨꯔꯣꯏꯁꯤꯡꯒꯤ ꯃꯇꯥꯁꯤꯡ ꯑꯁꯤ ꯌꯦꯡꯂꯒ ꯍꯥꯏꯔꯕꯗꯤ ꯃꯈꯣꯏ ꯀꯔꯤꯒꯨꯝꯕ ꯑꯔꯨꯕ ꯊꯕꯛ ꯑꯃꯒꯤꯗꯃꯛ ꯈꯣꯡꯁꯥꯜꯂꯛꯄꯗꯤ ꯃꯥꯜꯂꯤ. ꯌꯥꯝꯅ ꯂꯨꯁꯟꯕ ꯃꯇꯧ ꯑꯣꯏꯅ ꯎꯏ. ꯕꯕꯥ, ꯏꯅꯤꯡꯊꯧꯁꯤ ꯃꯄꯥꯡꯒꯜ ꯌꯥꯝꯅ ꯀꯟꯕ ꯃꯥꯜꯂꯦ. ꯑꯗꯣ ꯑꯩꯈꯣꯏꯅ ꯆꯤꯡ ꯃꯊꯛꯇ ꯂꯩꯕꯁꯤꯕꯨ ꯃꯈꯣꯏꯅ ꯈꯪꯂꯝꯒꯗ꯭ꯔꯣ? ꯈꯪꯂꯝꯒꯅꯤ. ꯑꯗꯨꯕꯨ ꯑꯩꯈꯣꯏ ꯃꯈꯣꯏꯗ ꯌꯦꯠꯄ ꯌꯥꯗꯦ. ꯃꯈꯣꯏꯒꯤ ꯊꯕꯛ ꯑꯁꯦ ꯑꯗꯨꯝ ꯇꯧꯍꯟꯁꯤ. ꯑꯩꯈꯣই ꯂꯥꯞꯅ ꯌꯦꯡꯁꯤꯀꯣ. ꯆꯤꯡꯁꯥꯡ ꯃꯇꯣꯜꯗꯒꯤ ꯑꯩꯈꯣꯏꯅ ꯏꯅꯤꯡꯊꯧ ꯍꯣꯏꯕꯨ ꯎꯕ ꯐꯪꯕ ꯑꯁꯦ ꯑꯩꯈꯣꯏꯒꯤꯗꯤ ꯌꯥꯝꯅ ꯂꯥꯏꯕꯛ ꯐꯕꯅꯤ. ꯑꯩꯒꯤ ꯊꯥꯖꯕ ꯈꯣꯡꯕꯨꯔꯣꯏ, ꯃꯈꯥꯗ ꯂꯥꯞꯇꯛꯅ ꯑꯩꯈꯣꯏꯕꯨ ꯌꯦꯡꯂꯤꯕ ꯃꯤ ꯑꯅꯤꯁꯤ ꯎꯕ꯭ꯔꯥ? ꯆꯤꯡꯒꯤ ꯃꯇꯣꯜꯗ. ꯎꯖꯔꯦ ꯎꯖꯔꯦ ꯏꯅꯤꯡꯊꯧ. ꯃꯈꯣꯏꯁꯤ ꯃꯄꯥ ꯃꯆꯥꯗꯤ ꯃꯥꯜꯂꯤꯗ. ꯁꯤꯡ ꯌꯥꯟꯕ ꯂꯥꯛꯄ ꯑꯣꯏꯔꯝꯕ ꯌꯥꯏ. ꯑꯣꯏꯕ ꯌꯥꯏ. ꯅꯪꯅ ꯃꯤ ꯑꯅꯤ ꯊꯥꯗꯣꯛꯂꯒ ꯃꯈꯣꯏꯕꯨ ꯌꯦꯡꯁꯤꯜꯍꯜꯂꯨꯆꯣ. ꯑꯗꯨꯒ ꯃꯈꯣꯏꯅ ꯀꯔꯤ ꯇꯧꯔꯤꯕꯅꯣ ꯍꯥꯏꯕ ꯑꯗꯣ ꯂꯥꯞꯇꯛꯅ ꯀꯨꯞꯁꯦꯟ ꯁꯦꯟꯅꯍꯜꯂꯨ. ꯀꯔꯤꯒꯨꯝꯕ ꯆꯤꯡꯅꯕ ꯂꯩꯔꯕꯗꯤ ꯊꯨꯅ ꯄꯥꯎ ꯄꯤꯍꯜꯂꯛꯎ. ꯐꯒꯅꯤ ꯏꯅꯤꯡꯊꯧ. ꯏꯇꯥꯎ, ꯅꯈꯣꯏ ꯑꯅꯤ ꯁꯒꯣꯜꯗꯒꯤ ꯀꯨꯝꯂꯣ. ꯑꯗꯨꯒ ꯆꯤꯡꯒꯤ ꯃꯇꯣꯜꯗ ꯀꯥꯕ ꯍꯧ. ꯃꯈꯣꯏ ꯃꯄꯥ ꯃꯆꯥꯁꯦ ꯀꯔꯝꯕ ꯃꯤꯅꯣ ꯑꯗꯨꯒ ꯀꯔꯝꯕ ꯈꯨꯠꯁꯨ ꯊꯥꯡ ꯄꯥꯏꯕꯅꯣ ꯍꯥꯏꯕꯗꯣ ꯂꯥꯞꯇꯛꯅ ꯌꯦꯡꯉꯨ. ꯆꯠꯂꯣ ꯏꯇꯥꯎ ꯑꯅꯤ. ꯕꯕꯥ, ꯅꯤꯡꯊꯧꯒꯤ ꯃꯤ ꯑꯅꯤ ꯆꯤꯡꯆꯦꯠꯇ ꯂꯥꯛꯑꯦ. ꯃꯈꯣꯏꯅ ꯑꯩꯈꯣꯏꯕꯨ ꯎꯈ꯭ꯔ ꯃꯥꯜꯂꯦ ꯕꯕꯥ. ꯏꯄꯥꯒꯤ ꯀꯣꯍꯜ, ꯃꯗꯨꯗ ꯊꯣꯏꯅ ꯈꯟꯖꯤꯜꯂꯨꯅꯨ. ꯇꯧꯐꯝ ꯊꯣꯛꯄ ꯑꯩꯈꯣꯏꯒꯤ ꯏꯊꯧꯗ ꯃꯥꯏ ꯑꯣꯟꯁꯤꯟꯁꯤ. ꯁꯤꯡ ꯌꯥꯟꯕ ꯂꯥꯛꯄꯅꯤ ꯍꯥꯏꯕ ꯃꯈꯣꯏꯗ ꯑꯗꯨꯝ ꯈꯪꯍꯟꯁꯤ. ꯏꯄꯥꯅ ꯎꯒꯤ ꯃꯔꯨꯁꯤꯡꯁꯦ ꯇꯥꯟꯒꯦ. ꯑꯗꯨꯒ ꯏꯆꯥꯅ ꯃꯆꯦꯛꯁꯤꯡꯁꯦ ꯈꯣꯝꯖꯤꯜꯂꯛꯎ. ꯑꯗꯨꯕꯨ ꯕꯕꯥ, ꯃꯈꯣꯏꯗꯤ ꯊꯥꯡ ꯇꯦꯟꯁꯨ ꯌꯥꯝꯅ ꯄꯥꯏ. ꯑꯩꯈꯣꯏꯕꯨ ꯐꯥꯈꯤꯔꯣꯏꯗ꯭ꯔꯣ? ꯀꯩꯁꯨ ꯇꯧꯔꯣꯏ, ꯀꯩꯁꯨ ꯇꯧꯔꯣꯏ. ꯑꯩꯈꯣꯏꯅ ꯑꯔꯥꯟꯕ ꯇꯧꯕꯁꯨ ꯅꯠꯇꯦ. ꯑꯗꯨꯒꯤ ꯁꯔꯨꯛ ꯇꯥꯔꯤꯕ ꯁꯤꯡ ꯃꯆꯦꯠꯁꯤꯡ ꯑꯗꯣ ꯅꯤꯡꯊꯤꯅ ꯈꯣꯝꯖꯤꯟ ꯇꯥꯁꯤꯜꯂꯒ ꯂꯩ. ꯃꯈꯣꯏꯅ ꯑꯩꯈꯣꯏꯕꯨ ꯂꯥꯞꯇꯛꯅ ꯌꯦꯡꯂꯛꯀꯅꯤ. ꯑꯩꯈꯣꯏꯁꯨ ꯑꯩꯈꯣꯏꯒꯤ ꯏꯊꯧ ꯑꯁꯤꯗ ꯄꯨꯛꯅꯤꯡ ꯆꯪꯅ ꯇꯧꯗꯨꯅ ꯂꯩꯔꯕꯗꯤ ꯃꯈꯣꯏꯅ ꯑꯩꯈꯣꯏꯕꯨ ꯂꯥꯟꯅ ꯀꯔꯤꯁꯨ ꯈꯜꯂꯣꯏ. ꯁꯤꯡꯖꯪꯒꯤ ꯃꯈꯣꯜ ꯑꯁꯦ ꯃꯈꯣꯏ ꯇꯥꯕ ꯐꯪꯅꯕ ꯏꯄꯥ ꯌꯥꯟꯕ ꯍꯧꯔꯒꯦꯀꯣ. ꯍꯣꯏ ꯕꯕꯥ, ꯅꯆꯥ ꯇꯞꯅ ꯇꯞꯅ ꯈꯣꯝꯖꯤꯟꯕ ꯍꯧꯔꯛꯂꯒꯦ. ꯑꯗꯨꯕꯨ ꯑꯩꯗꯤ ꯃꯈꯣꯏꯅ ꯆꯤꯡꯆꯦꯞꯇ ꯂꯦꯞꯄ ꯂꯩꯇꯅ ꯑꯁꯨꯝ ꯀꯥꯈꯠꯂꯛꯄꯁꯦ ꯑꯩꯗꯤ ꯀꯤꯕ ꯐꯥꯎꯔꯦ. ꯀꯤꯒꯅꯨ. ꯁꯤꯡꯖꯪꯒꯤ ꯃꯈꯣꯜ ꯑꯁꯦ ꯈꯪꯉꯨ.
ꯑꯩꯈꯣꯏꯅ ꯇꯧꯔꯤꯕ ꯊꯕꯛꯁꯤꯅ ꯑꯩꯈꯣꯏꯕꯨ ꯀꯔꯝꯕ ꯃꯤꯅꯣ ꯑꯗꯨꯝ ꯇꯥꯛꯆꯔꯕꯅꯤ ꯑꯩꯈꯣꯏꯒꯤ ꯏꯊꯧꯁꯦ ꯑꯗꯨꯝ ꯄꯥꯡꯁꯤ ꯃꯈꯣꯏꯁꯨ ꯂꯥꯞꯅ ꯑꯗꯨꯝ ꯌꯦꯡꯒꯁꯅꯤꯀꯣ ꯃꯍꯥꯔꯥꯅꯤ ꯀꯣꯅꯨꯡꯗ ꯍꯜꯂꯁꯤ ꯃꯐꯝ ꯑꯁꯤꯒꯤ ꯁꯥꯃꯦꯜ ꯑꯁꯤꯅ ꯍꯥꯏꯔꯤ ꯑꯩꯈꯣꯏꯕꯨ ꯃꯐꯝ ꯑꯁꯤꯗ ꯇꯔꯥꯝꯗꯦ ꯏꯅꯤꯡꯊꯧ ꯅꯤꯡꯁꯦꯠꯁꯤ ꯃꯐꯝꯁꯤꯗ ꯃꯌꯥ ꯃꯟꯇ꯭ꯔ ꯀꯌꯥꯅ ꯇꯧꯅꯤꯡꯕ ꯇꯧꯖꯔꯛꯁꯅꯨ ꯅꯅꯥꯏ ꯅꯨꯕꯤꯗ ꯌꯣꯠꯁꯕꯤ ꯃꯈꯣꯡ 3 ꯂꯧꯔꯛꯄ ꯎꯠ ꯌꯥꯎꯖꯔꯤ ꯃꯁꯤ ꯑꯃꯨꯛꯇ ꯅꯝꯁꯤ ꯃꯁꯤ ꯅꯝꯈ꯭ꯔꯕꯗꯤ ꯂꯥꯏ ꯐꯠꯇꯕ ꯀꯣꯇꯤ ꯀꯌꯥ ꯂꯥꯛꯂꯁꯨ ꯀꯔꯤꯁꯨ ꯇꯧꯕ ꯉꯝꯂꯔꯣꯏ ꯂꯥꯏꯐꯤꯁꯨ ꯏꯈꯨꯠꯇ ꯂꯣꯏꯅꯔꯒ ꯂꯩꯔꯕꯅꯤꯅ ꯏꯅꯤꯡꯊꯧ ꯌꯦꯡꯕꯤꯌꯨ ꯃꯐꯝ ꯑꯁꯤꯗ ꯂꯩꯔꯤꯕ ꯎꯄꯥꯜꯁꯤꯡ ꯑꯁꯦ ꯃꯈꯣꯡ ꯄꯥꯜꯂꯒ ꯆꯠꯄ ꯍꯧꯔꯛꯂꯦ ꯀꯔꯤꯅ ꯑꯣꯏꯔꯛꯂꯤꯕ ꯃꯇꯧ ꯑꯁꯤꯕꯣ ꯄꯥꯈꯠꯀꯅꯨ ꯈꯣꯡꯕꯨꯔꯣꯏꯁꯤꯡ ꯅꯃꯥ ꯃꯍꯥꯔꯥꯅꯤꯕꯨ ꯅꯤꯡꯊꯤꯅ ꯉꯥꯛꯁꯦꯜꯂꯨ ꯀꯔꯤ ꯎꯔꯥꯜꯁꯤ ꯌꯦꯁꯜꯂꯤꯕꯁꯤꯕꯣ ꯀꯔꯤ ꯃꯇꯧꯅꯅꯦ ꯏꯅꯥꯎ ꯅꯪꯒꯤ ꯁꯒꯣꯜꯗꯣ ꯑꯃꯨꯛꯇ ꯁꯦꯟꯅꯧꯅꯦ ꯏꯔꯝ ꯂꯥꯏꯔꯝ ꯈꯨꯗꯤꯡꯃꯛ ꯑꯃꯨꯛꯇ ꯂꯦꯞꯈꯣ ꯑꯩ ꯂꯩꯕꯥꯛ ꯑꯁꯤꯒꯤ ꯃꯍꯥꯔꯥꯅꯤꯅꯤ ꯑꯩꯒꯤ ꯑꯌꯥꯕ ꯌꯥꯎꯗꯅ ꯑꯩꯒꯤ ꯈꯣꯡꯕꯨꯔꯩꯁꯤꯡꯕꯨ ꯅꯈꯣꯏꯅ ꯈꯨꯠ ꯊꯥꯕ ꯌꯥꯔꯣꯏ ꯈꯥꯔꯤꯕ ꯄꯜꯁꯤꯡ ꯑꯁꯤ ꯊꯥꯗꯣꯛꯑꯣ ꯈꯨꯗꯛꯇ ꯂꯦꯞꯀꯗꯕꯅꯤ ꯀꯔꯤꯅꯣ ꯇꯧꯔꯤꯕ ꯑꯁꯤꯕꯣ ꯏꯃꯥ ꯃꯍꯥꯔꯥꯅꯤ ꯑꯇꯤꯌꯥꯗꯒꯤ ꯑꯉꯥꯡꯕ ꯃꯆꯨꯒꯤ ꯅꯣꯡꯂꯛꯁꯤꯡ ꯇꯥꯔꯛꯄ ꯍꯧꯔꯦ ꯃꯁꯤꯗꯤ ꯏꯅꯤꯅꯦ ꯏꯃꯥ ꯃꯍꯥꯔꯥꯅꯤ 이기 농따래 이기 농따래 마얌 해코이 보면 판마시래 킹나 타와이 타바도 따라브라 Maharani, Lao, aikoy yamna thun lotuna leriba tampa adugi changpham likun thuna thisi. 이닝타오 이행비요 랍닥나 해코이 보 아무바 마미야마나 이행드나 레이래 마시나 목가리 오이가 다리브잖아 ꯃꯗꯨ ꯃꯃꯤ ꯅꯠꯇꯦ ꯑꯩꯈꯣꯏꯕꯨ ꯉꯥꯛ ꯁꯦꯟꯗꯨꯅ ꯂꯩꯔꯤꯕ ꯇꯝꯄꯥꯛ ꯑꯁꯤꯒꯤ ꯃꯄꯥ ꯏꯕꯨꯡꯉꯣ ꯂꯥꯏꯅꯤꯡꯊꯧ ꯏꯅꯤꯡꯊꯧ ꯈꯨꯆꯨ ꯊꯥꯡꯂꯦꯟ ꯁꯦꯝ ꯁꯥꯕꯤꯔꯣ ꯑꯁꯦꯡꯕ ꯂꯥꯟꯐꯝ ꯍꯧꯖꯤꯛ ꯃꯤꯀꯨꯞ ꯑꯁꯤꯗꯒꯤ ꯍꯧꯔꯕꯅꯤ 이닝타오 빠갓비노 이닝타오기 망가 우리바 싱마도 아시앵바 맞다 났대 봄나막 타와이 싱나 마야 따오바 꼬마이니 Nang hairibadu karino, nahakkanano. Imang magtada sanariba mayam singasibu karamna siyengdabani hairiba. Mataw karamnano. 나때 나때 이닝타오 아이나 하시리바세 아묵다 타자비요 공판 마마다 레앵마 따오다나 레이비요 아라빠다 레이리바이 코이나디 이닝타오 호이나 레이리바도 라막 나바기 싹담 아마검나 우레 마팜 마주다 까리슈 트기독바 레이테 타와이 싱나 마코이기 마낙다 상락다나바 신바 코진 토랑 오이네 이닝타오 마학나 하리바시 쏨가다 말레 미치 찌짓 오이신나노 공야다 마르보 마땀다 레람바 우라싱이 마미 따바 방데 이닝타오 타오나 한비 키누 이닝타오 이닝타오기다마에 코이 싱니 마또올라시다 섹신나 영신자레 이닝타오 호이기 삿가다바 공삿기 반통 야옥나바 닝티나 셈사비요 파트라바 타와이 싱기 렁남랑가 도비키노 와칼 뿡닝 답나 파진 미두나 호이옴 농마시다기 란톡비요 예 매매 마크마크니 허지 마시다 내람바도 뭐 에스마토 오마니니 마호가마니네 마시다 바시다 어놈다 할라시 할라시 이기 농수 마팜마랑 강대나 망크 이닝타오 찡탁다 레이리바 노파세 마시나의 코이부 코동 티비드기 간비니 Ogji aikoy sapana halagli. Adu umang aduda thengnakiba mataw adudi aidi hojik phawa thajaba ngamdri. Thawaigi maya singaduna sanabu kumaigi mataw singaduna aikoy pungsum sumatuna khudong thibada taga doramnabani. Kari musakhangdabani paadu laglamdrabadi aikoy amuk asumna konung yawna halwairakpa oithoktabani. ꯑꯍꯣꯏ ꯏꯅꯤꯡꯊꯧ ꯑꯩꯁꯨ ꯃꯍꯥꯛꯄꯨ ꯈꯪꯅꯤꯡꯕ ꯄꯣꯛꯏ ꯑꯗꯨꯕꯨ ꯈꯪꯍꯧꯗꯅ ꯃꯤꯀꯨꯞꯇ ꯃꯥꯡꯈꯤꯕꯗꯨꯗ ꯀꯅꯥꯅꯣ ꯀꯔꯤꯅꯣ ꯃꯤꯠꯁꯤꯅ ꯃꯁꯦꯡ ꯑꯣꯏꯕꯅ ꯂꯥꯛꯁꯤꯟꯕ ꯉꯝꯍꯧꯗꯕꯅꯤ 이닝타오 아이코이나 마학부 티바 셋루게 하이라바소
ꯈꯪꯍꯧꯗꯅ ꯃꯥꯡꯈꯤꯕꯅꯤꯅ ꯎꯄꯥꯏ ꯑꯃꯠꯇ ꯂꯩꯒꯗꯕ ꯃꯥꯟꯗꯦ ꯑꯗꯨꯕꯨ ꯃꯍꯥꯛ ꯑꯆꯝꯕ ꯃꯤꯑꯣꯏ ꯑꯃꯗꯤ ꯃꯥꯟꯗꯦ ꯂꯣꯏꯅꯅ ꯑꯩꯈꯣꯏꯒꯤ ꯈꯨꯜ ꯑꯁꯤꯒꯤ ꯃꯤꯔꯥ ꯅꯠꯇ꯭ꯔꯒꯅ ꯃꯄꯥꯜꯒꯤ ꯑꯣꯏꯕ ꯃꯤꯔꯥ ꯍꯥꯏꯕꯗꯨꯃꯇꯪꯗꯤ ꯅꯅꯥꯏꯁꯨ ꯈꯪꯖꯅꯤꯡꯕ ꯄꯣꯛꯏ ꯃꯍꯥꯛꯅ ꯑꯩꯈꯣꯏꯕꯨ ꯀꯟꯈꯤꯕꯅꯤ ꯑꯗꯨꯅ ꯑꯩꯈꯣꯏꯒꯤ ꯌꯦꯛꯅꯕꯗꯤ ꯑꯣꯏꯔꯣꯏ ꯑꯗꯨꯕꯨ ꯃꯍꯥꯛꯅ ꯃꯃꯤꯡ ꯍꯥꯏꯗ꯭ꯔꯤꯕ ꯀꯔꯤꯒꯤꯅꯣ ꯀꯣꯅꯨꯡꯒꯤ ꯍꯥꯛꯇꯛꯇ ꯑꯁꯤꯒꯨꯝꯕ ꯑꯀꯤꯕ ꯊꯧꯗꯣꯛ ꯊꯣꯛꯄ ꯍꯧꯔꯛꯂꯤꯕ ꯑꯁꯤ ꯃꯁꯤ ꯑꯩꯈꯣꯏꯒꯤ ꯑꯣꯏꯅꯗꯤ ꯌꯥꯝꯅ ꯆꯥꯎꯅ ꯂꯥꯏꯕꯛ ꯊꯤꯅꯕꯒꯤ ꯃꯔꯝ ꯑꯃꯈꯛ ꯑꯣꯏꯔꯛꯀꯗꯧꯔꯤ ꯑꯗꯨꯅ ꯍꯧꯖꯤꯛꯇꯒꯤ ꯍꯧꯅ ꯀꯣꯅꯨꯡꯒꯤ ꯑꯀꯣꯏꯕꯒꯤ ꯐꯤꯕꯝ ꯍꯥꯟꯅꯗꯒꯤ ꯍꯦꯟꯅ ꯆꯦꯛꯁꯤꯟꯕ ꯃꯊꯧ ꯇꯥꯔꯛꯂꯦ ꯅꯨꯄꯥꯗꯨꯅ ꯑꯩꯈꯣꯏꯕꯨ ꯀꯟꯕꯤꯈꯤꯕ ꯑꯩ ꯀꯥꯎꯕ ꯉꯝꯂꯣꯏ ꯃꯍꯥꯛꯀꯤ ꯃꯃꯤꯡ ꯈꯪꯂꯝꯂꯕꯗꯤ ꯑꯩꯈꯣꯏꯅ ꯃꯍꯥꯛꯄꯨ ꯃꯅꯥ ꯃꯊꯨꯝ ꯄꯤꯕ ꯌꯥꯔꯝꯒꯅꯤ ꯑꯗꯨꯕꯨ ꯃꯍꯥꯛꯅ ꯀꯔꯤꯁꯨ ꯄꯥꯝꯕꯒꯨꯝꯅ ꯎꯈꯤꯗꯦ ꯁꯩꯁꯨ ꯄꯥꯏꯕ ꯑꯍꯜ ꯑꯃ ꯆꯪꯂꯛꯂꯤꯕ ꯑꯁꯤꯅ ꯀꯅꯥ ꯑꯣꯏꯔꯕꯖꯥꯠꯅꯣ ꯏꯅꯤꯡꯊꯧ ꯅꯍꯥꯛꯅ ꯍꯜꯂꯛꯂꯕꯁꯨ ꯊꯧꯗꯣꯛ ꯑꯁꯤꯗꯤ ꯂꯣꯏꯔꯦ ꯍꯥꯏꯗꯅ ꯈꯟꯒꯅꯨ ꯂꯣꯏꯗ꯭ꯔꯤ ꯁꯔꯣꯏ ꯉꯥꯔꯣꯏꯁꯤꯡ ꯊꯋꯥꯏ ꯃꯤꯔꯦꯜꯁꯤꯡ ꯑꯗꯨ ꯃꯐꯝ ꯑꯗꯨꯗꯒꯤ ꯃꯥꯡꯈ꯭ꯔꯕꯁꯨ ꯍꯧꯖꯤꯛꯇꯤ ꯀꯣꯅꯨꯡꯒꯤ ꯑꯀꯣꯏꯕ ꯑꯁꯤꯗ ꯃꯈꯣꯏꯅ ꯀꯣꯏꯄꯥꯏ ꯄꯥꯏꯗꯨꯅ ꯂꯩꯔꯕꯅꯤ ꯅꯍꯥꯛ ꯀꯅꯥꯅꯣ ꯍꯥ ꯅꯁꯛ ꯅꯃꯤꯡ ꯇꯥꯛꯑꯣ ꯃꯐꯝ ꯑꯁꯤꯗ ꯀꯩꯗꯧꯕ ꯂꯥꯛꯄꯅꯣ ꯊꯧꯒꯥꯏ ꯁꯤꯟꯐꯝ ꯁꯨꯅ ꯈꯣꯟꯐꯝꯗ꯭ꯔꯕꯗꯤ ꯅꯤꯡꯊꯧ ꯑꯩꯒꯤ ꯑꯀꯟꯕ ꯆꯩꯔꯥꯛ ꯐꯪꯒꯅꯤ ꯈꯪꯖꯧ ꯀꯌꯥꯗ ꯊꯨꯅ ꯀꯥꯎꯕꯤꯔꯝꯂꯤꯕ ꯑꯩꯍꯥꯛꯄꯨ ꯏꯀꯥꯏ ꯐꯤꯔꯨꯛ ꯈꯨꯝꯂꯦ ꯈꯟ ꯆꯪꯁꯤ ꯁꯤꯔꯦ ꯈꯜꯂꯁꯤꯔ ꯇꯦꯟꯕꯨꯡꯁꯤꯗ ꯀꯔꯤ ꯑꯩꯅ ꯀꯥꯎꯔꯦ ꯍꯥꯏꯕ ꯍꯥꯏꯌꯨ ꯅꯍꯥꯛ ꯑꯩꯒ ꯁꯛꯊꯦꯡꯅꯈꯤꯕ ꯂꯩꯈ꯭ꯔꯕ꯭ꯔꯥ ꯑꯩꯒꯤ ꯀꯔꯝꯕ ꯑꯀꯥꯎ ꯄꯔꯩꯅ ꯑꯁꯨꯛ ꯊꯤꯅ ꯅꯣꯡꯗꯝꯂꯝꯕꯅꯣ ꯑꯩꯍꯥꯛ ꯆꯍꯤ 15ꯒꯤ ꯃꯃꯥꯡꯗ ꯀꯣꯅꯨꯡ ꯑꯁꯤꯗ ꯏꯅꯤꯡꯊꯧꯒꯤ ꯂꯨꯍꯣꯡꯕꯒꯤ ꯕꯣꯔ ꯑꯣꯏꯔꯝꯗ ꯃꯤꯀꯨꯞ ꯇꯥꯟꯖꯥ ꯑꯗꯨꯗ ꯌꯥꯏꯐ ꯊꯧꯅꯤ ꯅꯤꯅꯕꯒꯤꯗꯃꯛ ꯌꯦꯜꯍꯤꯡ ꯊꯥꯕ ꯂꯥꯛꯂꯝꯕ ꯑꯃꯥꯏꯕ ꯀꯣꯀ꯭ꯂꯤꯟ ꯑꯗꯨꯅꯤꯅꯦ ꯑꯩꯕꯨ ꯍꯧꯖꯤꯛꯁꯨ ꯋꯥꯈꯜ ꯑꯁꯤ ꯏꯔꯥꯛ ꯂꯥꯛꯁꯤꯟꯕ ꯉꯝꯗꯕꯒꯨꯝ ꯋꯥꯔꯧꯕꯤꯕ ꯌꯥꯗꯦ ꯑꯁꯥꯎꯕ ꯊꯨꯒꯠꯄꯒꯤ ꯏꯍꯨꯜꯅ ꯋꯥꯈꯜ ꯑꯁꯤ ꯑꯀꯥꯎ ꯄꯔꯩ ꯉꯥꯏꯍꯥꯛ ꯆꯟꯕꯁꯨ ꯑꯣꯏꯔꯝꯕ ꯌꯥꯏ ꯑꯃꯥꯏꯕ ꯑꯃ ꯑꯣꯏꯔꯒ ꯑꯆꯨꯝꯕ ꯁꯥꯈꯤ ꯁꯥꯄꯣꯟ ꯑꯃꯠꯇ ꯌꯥꯎꯗꯅ ꯑꯩꯅ ꯀꯣꯅꯨꯡ ꯑꯁꯤꯗ ꯍꯦꯛꯇ ꯆꯪꯂꯛꯄ ꯏꯇꯤꯛ ꯑꯩꯒꯤ ꯀꯔꯤ ꯏꯇꯤꯛ ꯂꯩꯗꯅ ꯏꯅꯤꯡꯊꯧꯗ ꯃꯇꯣꯏꯅꯒꯗꯧꯔꯤꯕꯅꯣ ꯅꯍꯥꯛꯀꯤ ꯇꯥꯂꯣꯏ ꯃꯍꯥꯔꯥꯅꯤ ꯂꯩꯔꯥꯡꯇꯣꯝꯕꯤ ꯃꯍꯥꯛꯄꯨꯅ ꯑꯣꯏꯅ ꯑꯩꯕꯨ ꯁꯛꯇꯥꯛꯍꯜꯂꯨ ꯀꯔꯤ ꯂꯩꯔꯥꯡꯇꯣꯝꯕꯤꯅ ꯑꯗꯨꯗꯤ ꯑꯩꯅ ꯅꯤꯡꯁꯤꯡꯂꯨꯗꯕꯒꯤ ꯑꯣꯏꯔꯝꯕꯁꯨ ꯌꯥꯏ ꯃꯍꯥꯛꯅ ꯈꯪꯂꯕꯗꯤ ꯑꯩꯅꯁꯨ ꯈꯪꯕ ꯃꯍꯧꯁꯥꯅꯤ ꯑꯃꯥꯏꯕꯒꯤ ꯋꯥꯔꯤ ꯃꯈꯥ ꯇꯥꯕꯤꯔꯛꯑꯣ 이닝ꯊꯧ ꯀꯣꯅꯨꯡꯒꯤ ꯑꯀꯣꯏꯕ ꯁꯪꯁꯥꯔ ꯑꯁꯦ ꯁꯦꯡꯗ꯭ꯔꯦ ꯀꯔꯤꯒꯨꯝꯕ ꯐꯠꯇꯕ ꯇꯤꯃꯨ ꯂꯩꯃꯨ ꯑꯃꯅ ꯀꯣꯅꯨꯡꯒꯤ ꯃꯅꯨꯡ ꯑꯁꯤꯗ ꯐꯨꯝꯖꯤꯜꯂꯒ ꯊꯝꯂꯦ ꯃꯁꯦ ꯑꯩꯅ ꯙ꯭ꯌꯥꯟ ꯇꯧꯕꯗ ꯎꯕ ꯐꯪꯂꯦ ꯃꯁꯤꯅ ꯃꯔꯝ ꯑꯣꯏꯔꯒ ꯃꯍꯥꯔꯥꯅꯤꯒꯤ ꯁꯅꯥ ꯍꯛꯆꯥꯡ ꯐꯤꯕꯝ ꯑꯁꯤꯁꯨ ꯇꯞꯅ ꯁꯣꯛꯆꯤꯜꯂꯛꯄꯅꯤ ꯑꯗꯨꯒ ꯈꯣꯏꯖꯤ ꯈꯥꯗ ꯑꯉꯥꯡꯁꯨ ꯃꯤꯇꯝꯕ ꯄꯣꯛꯄ ꯉꯝꯗ꯭ꯔꯤꯕꯅꯤ ꯀꯔꯤ ꯑꯃꯥꯏꯕ ꯅꯍꯥꯛꯅ ꯍꯥꯏꯔꯤꯕ ꯑꯁꯤ ꯑꯁꯦꯡꯕ꯭ꯔꯥ ꯃꯍꯥꯔꯥꯅꯤꯅ ꯑꯉꯥꯡ ꯄꯣꯛꯄ ꯉꯝꯗ꯭ꯔꯤꯕ ꯑꯁꯤ ꯃꯁꯤꯒꯨꯝꯕ ꯄꯣꯠꯁꯦꯝꯁꯤꯅ ꯃꯔꯝ ꯑꯣꯏꯔꯒꯅꯤ ꯍꯥꯏꯕꯗꯤ ꯑꯩ ꯅꯣꯡꯃꯇꯁꯨ ꯈꯜꯂꯨꯗꯕꯅꯤ ꯃꯗꯨ ꯀꯗꯥꯏꯗ ꯂꯩ ꯀꯅꯥꯅ ꯊꯝꯂꯝꯕꯅꯣ ꯃꯌꯦꯛ ꯁꯦꯡꯅ ꯍꯥꯏꯕ ꯉꯝꯕ꯭ꯔꯥ ꯅꯍꯥꯛꯅ ꯑꯍꯣꯏ ꯏꯅꯤꯡꯊꯧ ꯃꯗꯨꯕꯨ ꯊꯤꯗꯣꯛꯅꯕ ꯍꯣꯠꯅꯕꯗ ꯈꯩꯍꯨꯝ ꯆꯕꯥꯟ ꯑꯃ ꯊꯥꯕ ꯆꯪꯏ ꯑꯗꯨꯕꯨ ꯃꯤꯠꯁꯤ ꯍꯦꯛ ꯎꯏꯁꯤꯟꯕꯒ ꯃꯍꯥꯔꯥꯅꯤꯒꯤ ꯐꯃꯨꯡ ꯂꯨꯈꯨꯝ ꯃꯌꯥꯒꯤ ꯀꯥꯡꯊꯣꯟ ꯃꯈꯥ ꯑꯗꯨꯗ ꯍꯦꯛ ꯎꯕꯒꯨꯝ ꯐꯥꯎꯏ ꯐꯪꯗꯕ ꯌꯥꯗꯦ ꯈꯟ ꯊꯤꯖꯒꯅꯤꯗ ꯑꯗꯨꯕꯨ ꯃꯗꯨ ꯊꯤꯗꯣꯛꯄ ꯃꯇꯝꯗ ꯀꯥ ꯑꯗꯨꯗ ꯑꯇꯣꯞꯄ ꯃꯤ ꯑꯃꯠꯇꯗꯤ ꯂꯩꯕ ꯌꯥꯔꯣꯏ ꯑꯃꯥꯏꯕ ꯑꯩꯕꯨ ꯏꯆꯥ ꯌꯥꯎꯕ ꯉꯝꯗꯅꯕ ꯁꯤꯒꯨꯝꯕ ꯐꯠꯇꯕ ꯊꯕꯛ ꯑꯁꯤꯕꯨ ꯀꯅꯥꯅ ꯀꯔꯤꯒꯤꯗꯃꯛ ꯇꯧꯔꯛꯂꯤꯕꯅꯣ ꯉꯁꯤ ꯐꯥꯎꯕꯗ ꯑꯩꯅ ꯀꯅꯥꯒꯤꯁꯨ ꯐꯠꯇꯕ ꯇꯧꯈꯤꯗ꯭ꯔꯤ ꯅꯍꯥꯛꯅ ꯀꯔꯤꯒꯨꯝꯕ ꯃꯗꯨ ꯊꯤꯗꯣꯛꯄ ꯉꯝꯂꯕꯗꯤ ꯑꯩꯍꯥꯛ ꯅꯪꯉꯣꯟꯗ ꯆꯥꯎꯔꯕ ꯂꯃꯟ ꯑꯃ ꯇꯣꯟꯁꯤꯟꯒꯅꯤ ꯅꯍꯥꯛ ꯑꯩ ꯅꯠꯇꯅ ꯀꯅꯥꯒꯤꯁꯨ ꯑꯣꯏꯕ ꯌꯥꯔꯣꯏ ꯄꯨꯝꯅꯃꯛ ꯑꯩꯅ ꯁꯤꯟꯕ ꯈꯨꯖꯤꯟ ꯊꯧꯔꯥꯡ ꯉꯥꯛꯇꯅꯤ ꯑꯍꯤꯡ ꯅꯣꯡꯌꯥꯏ ꯑꯗꯨꯗ ꯆꯤꯔꯣꯜ ꯄꯤꯕ ꯂꯥꯛꯂꯝꯕ ꯑꯗꯨꯁꯨ ꯑꯩꯅꯤ
마하라니 이베마 토이동나 와비르구나 hꯧ직덕이 핵도 티바 호우나 봐도 마하라니 나묵당 아야바 야탕 비나비로도 나나이네 핵도 토랑자라게 야탕 아이자리 ꯌꯥꯝꯅ ꯅꯨꯡꯉꯥꯏꯖꯔꯦ ꯑꯃꯥꯏꯕ ꯑꯩꯈꯣꯏꯒꯤꯗꯤ ꯌꯥꯝꯅ ꯂꯥꯏꯕꯛ ꯐꯕꯅꯤ ꯅꯍꯥꯛꯅ ꯗꯔꯀꯥꯔ ꯑꯣꯏꯒꯗꯕ ꯄꯣꯠꯂꯝ ꯆꯩꯔꯝ ꯃꯤꯑꯣꯏꯅ ꯆꯤꯡꯕ ꯑꯩꯉꯣꯟꯗ ꯍꯥꯏꯌꯨ ꯂꯣꯏꯅ ꯄꯤꯒꯅꯤ 하염 시다바 아맘 앙안통 마하라니기 부시들 내람바 팟다바 샤뿜바 꼭로하이 다른 뿡바이가 시나 깔라바니 아이기 민망한 시나 토로오하이 이쇼 하염 시다바 닝토 마하라니 야우나 hꯧ직디 아이 랑다 토리드나 그다이 샷그래 아이기 바이두 어디대 시들라 이래잖아. 마시 라이디비야 시대 이좀 띵캉 마야 마시 헷들링 실라게. 마시 왜라버지 그리 말이잖아. 마이따나 시나 뭐마이 맘이다 시 헷드 고질라게. 이닝토 마하라니 유행비요 마시를 레이자래. 마하라니 보마땅 꾸이는 퍼진 부시는 탐리바 보시야마도 뭐시겠지? 뭐시들 내리고 보시오 뭐시나니? 그리 머시 뽀석 아시나보 오해가 야리브라네 아두가 마타오 까람나 마하라니게 까나수 쌍마야다바 까시다 까람나 레람 레바 마시데 아마이바 마시나 따오바타 시행나 오해리브라 호이닝토 마시니 보시엠자도 하립시 까나는 수캉멍 암로이다바 타지드바 모옹다니 마코이는 레람가더리 바시 마시다 마이탈 아라바나 코친 예킬리바 마야 마시나 마하라니기 분시기 하라오농 아이바보 마하가 망할리바 아두고 마시다 팅젤리바 띵캉 마야 마시나 마하라니보 앙앙 오이바 감다나나바 마하가 텐진드나 탐람리바니 고농 마시다 마하라니보 깔락바 미 마랑 까이나레 아두고 hꯧ직디 하이 락라바니나 까리 시와비루라나 마시덕이 해나 아이는 곱나 영신자기긴 아두가 보셈자도 고딩마부 아이는 마약 좀 한가네 마시덕이 해는 마야마를 내로 키니닝토 이닝토 마시부 까나나마 판 마시드 탐람 리브노 하이버 캉족방 남는나바 야마 곱타나 티진바마 짱 아마이바 나학나 이코기 싸움로 고동 디바따 가다바다기 깐비리 나학나 하이리바 미에도부 디동나보 호나바다 아이나 아야부 짜오나 비라바니 까나나 마하가도 이닝토 머드부 디독보다 마담 카라 짱가니 마하라니 hꯧ직디 닝티나 보타비르로 샵기 마하이 마야이 잠라바니 아마이바 나학나 이코기 싸움나 따라바다 사마부 쿠닥아시다 강호옥다 락라가 꼬한 비라바니나 까리누나 항나 빠마도 사나라 루빠라 lamla natragana karino na hang apamba amang hekta hairo ay na nanggidamak sem sage 이닝토 하이디 마나마 tumphang na bagidamag asiguma tawai siya na bagi tabagose 도우자ban na sade 마하라니 부아 시그무 구동 티바 마다기 간방감 호바 하이비세 아이기 오이네 디히암 나 짜오보 보아라마 방자바 건바니 아이 까리마타 밤지디 닝토 아두고 아이기 타와의 시나 와자바마 각디 뭐다이리 마두디 아시그마 보셈자도 워시 떠와 미에도 고농 아시기 마농들 라이리바 마카이디 마하라니 이베 마기 분시 고동 티닝아이 오이가니네 아드디 hꯧ직까리 떠오바따레 마이바 이닝 타우나 아야야 탕아두다 비나비요 합다 아마 고농 아시다 라이라가 마학도 까나노 하이바 티도빠 밤세 마세 아이기 수 떠오다바 야드라바 이토당 아마카 실람신 다 뽑나막 로이자라바 마tung 아이 이샤나 캉나 아돔 한자키기 나하키 까토코와 헤이 따브다 앞에는 파위 헤이 바레 합다 아마 꼬능 마시다 아티티 오이나 라이로 아두가 낭나 떠오가다바나 타우당 빵톡자로 닝타우 아이나 아야바 비라바니 예 이다 타우시키도 낭 우호브라 마시게 마이브시 코타 아미 똑똑이고
ꯃꯍꯥꯛꯅ ꯏꯅꯤꯡꯊꯧꯅ ꯃꯅꯥ ꯃꯊꯨꯝ ꯄꯤꯒꯦ ꯍꯥꯏꯕꯗ ꯌꯥꯗ꯭ꯔꯤꯕꯁꯦ? ꯑꯩꯅ ꯁꯨꯝ ꯈꯟꯕꯗ ꯃꯁꯤ ꯃꯍꯥꯛꯅ ꯑꯍꯦꯟꯕ ꯀꯔꯤꯒꯨꯝꯕ ꯑꯆꯧꯕ ꯄꯣꯠꯁꯛ ꯑꯃꯗꯤ ꯁꯣꯏꯗꯅ ꯄꯥꯝꯕ ꯃꯥꯜꯂꯤ. ꯍꯣꯏ ꯏꯇꯥꯎ, ꯑꯩꯁꯨ ꯑꯗꯨꯝꯅ ꯃꯥꯜꯂꯤ. ꯑꯗꯨꯒ ꯃꯥꯅ ꯂꯥꯏꯙꯤꯕꯤꯗꯨ ꯂꯧꯊꯣꯔꯛꯄ ꯃꯇꯝꯗ ꯀꯔꯤꯁꯨ ꯃꯑꯣꯡ ꯏꯍꯥ ꯍꯥꯗꯕꯒꯤ ꯃꯑꯣꯡ ꯑꯃꯁꯨ ꯃꯥꯜꯂꯤꯕꯅꯤ. ꯃꯈꯨꯠ ꯃꯁꯥ ꯅꯤꯛꯄ ꯈꯣꯠꯄ ꯀꯔꯤꯁꯨ ꯇꯧꯗꯦ. ꯄꯥꯈꯠ ꯊꯨꯀꯠꯄꯒ ꯑꯃꯠꯇ ꯂꯩꯇꯦꯕ. ꯍꯣꯏ, ꯑꯗꯨꯕꯨꯗꯤ ꯑꯃꯥꯏꯕ ꯑꯣꯏꯔꯝꯕꯒꯤ ꯇꯣꯏꯅ ꯁꯨꯝ ꯇꯧꯔꯛꯄꯒꯤ ꯑꯣꯏꯔꯝꯕꯁꯨ ꯌꯥꯏ. ꯑꯗꯨꯕꯨ ꯏꯁꯤꯡ ꯑꯃꯗꯤ ꯆꯤꯡꯅꯩ ꯏꯇꯥꯎ. ꯑꯗꯨꯅꯤꯅꯦ ꯏꯇꯥꯎ, ꯆꯤꯡꯅꯗꯕ ꯉꯝꯗꯦꯅꯦ. ꯑꯗꯨꯒ ꯃꯍꯥꯔꯥꯅꯤꯗ ꯃꯥꯅ ꯌꯦꯡꯂꯕ ꯃꯤꯠꯌꯦꯡ ꯑꯗꯣ ꯊꯧꯒꯜꯂꯣꯟ ꯕꯦꯚꯥꯔ ꯑꯃ ꯏꯀꯥꯏꯕ ꯃꯥꯜꯂꯤ. ꯊꯧꯒꯜꯂꯣꯟꯗꯤ ꯂꯥꯏꯔꯗꯅ ꯃꯤꯠꯌꯦꯡ ꯅꯥꯌꯦꯡ ꯑꯃ ꯍꯨꯔꯥꯟ ꯅꯂꯥꯗ ꯀꯂꯛ ꯃꯤꯍꯧꯕꯒꯤ ꯃꯑꯣꯡ ꯑꯃ ꯏꯇꯧ ꯇꯧꯏ. ꯃꯥꯅꯦ ꯏꯇꯥꯎ, ꯑꯩꯈꯣꯏ ꯃꯍꯥꯛꯄꯨ ꯀꯨꯞꯁꯤꯟꯁꯤꯟꯅꯕ ꯃꯊꯧ ꯇꯥꯔꯦ. ꯊꯤꯖꯤꯟ ꯍꯨꯝꯖꯤꯟꯕꯒꯤ ꯃꯔꯨꯝꯗ ꯀꯔꯤꯅꯣꯃ ꯁꯣꯏꯗꯅ ꯇꯧꯔꯛꯀꯗꯕ ꯃꯥꯜꯂꯦ ꯃꯗꯣ. ꯈꯪꯗꯣꯛꯄ ꯆꯨꯝꯃꯤ. ꯑꯁ, ꯑꯩꯈꯣꯏ ꯏꯅꯤꯡꯊꯧꯁꯤꯁꯨꯕ ꯀꯗꯥꯏꯗꯒꯤꯅꯣ ꯀꯔꯤꯅꯣ ꯀꯅꯥꯅꯣ ꯈꯪꯗꯕ ꯈꯨꯗꯛꯇ ꯂꯥꯛꯁꯤꯡꯕ ꯃꯄꯥꯒꯤ ꯃꯤ ꯑꯃꯗ ꯍꯦꯛꯇ ꯇꯔꯥꯏꯅ ꯊꯥꯖꯕ ꯊꯝꯕ ꯑꯁꯤꯁꯨ ꯇꯍꯥꯃꯟꯒꯗ꯭ꯔꯥ ꯈꯜꯂꯤ ꯑꯩꯗꯤ ꯏꯇꯥꯎ. ꯑꯃꯥꯏꯕ, ꯍꯧꯖꯤꯛ ꯑꯩꯈꯣꯏ ꯑꯅꯤꯅ ꯋꯥꯇꯥꯅꯒꯗꯧꯔꯤꯕ ꯃꯐꯝ ꯑꯁꯤ ꯍꯦꯛꯇ ꯇꯔꯥꯏꯕ ꯃꯤꯁꯛ ꯑꯃ ꯍꯦꯛꯇꯅ ꯆꯪꯉꯛꯄ ꯌꯥꯕ ꯀꯥ ꯅꯠꯇꯦ. ꯃꯁꯤꯗꯤ ꯑꯩꯒꯤ ꯑꯔꯣꯟꯕ ꯋꯥꯔꯤ ꯋꯥꯇꯥꯅꯐꯝ. ꯑꯩꯅ ꯅꯪꯕꯨ ꯊꯥꯖꯕꯒꯤꯅꯤ ꯃꯐꯝ ꯑꯁꯤꯗ ꯄꯨꯁꯤꯜꯂꯛꯂꯤꯕ ꯑꯁꯤ. ꯅꯍꯥꯛꯅ ꯑꯩꯈꯣꯏꯒꯤ ꯃꯇꯦꯡ ꯄꯥꯡꯂꯤꯕ ꯑꯁꯤ ꯑꯩꯅ ꯈꯛ ꯀꯥꯎꯕ ꯇꯧꯔꯣꯏ. ꯑꯗꯨꯕꯨ ꯍꯧꯖꯤꯛ ꯅꯪꯒꯤ ꯃꯥꯏꯊꯣꯡꯗ ꯇꯥꯔꯤꯕ ꯅꯨꯡꯉꯥꯏꯇꯕ ꯃꯔꯤꯡ ꯃꯔꯥꯡꯕꯒꯤ ꯁꯛꯇꯝ ꯑꯗꯨ ꯑꯩꯅ ꯎꯕ ꯐꯪꯏ. ꯍꯥꯏꯌꯨ, ꯃꯗꯨ ꯀꯔꯤꯒꯤꯅꯣ? ꯀꯣꯅꯨꯡ ꯑꯁꯤ ꯍꯧꯖꯤꯛ ꯃꯄꯨꯡ ꯐꯥꯅ ꯇꯪꯗꯨ ꯂꯩꯇꯥꯕ ꯉꯝꯗ꯭ꯔꯤꯕ꯭ꯔꯥ? ꯏꯅꯤꯡꯊꯧ, ꯇꯁꯦꯡꯅ ꯍꯥꯏꯖꯔꯕꯗ ꯑꯩꯒꯤ ꯃꯠ ꯃꯅꯨꯡ ꯑꯁꯤꯗ ꯀꯔꯤꯒꯨꯝꯕ ꯆꯈꯤꯅ ꯑꯃꯅ ꯇꯠꯇꯅ ꯏꯟꯁꯤꯟꯗꯨꯅ ꯎꯍꯟꯕꯒꯨꯝ ꯐꯥꯎꯏ. ꯃꯗꯨꯗꯤ ꯑꯩꯍꯥꯛꯅ ꯐꯪꯂꯤꯕ ꯂꯥꯏꯙꯤꯕꯤ ꯑꯁꯤ ꯁꯨꯞꯅꯇꯒꯤ ꯈꯨꯗꯝ ꯆꯥꯡꯗꯝ ꯑꯃꯈꯛ, ꯏꯁꯣꯔꯅ ꯂꯩ ꯍꯥꯏꯕ ꯇꯥꯛꯅꯕꯒꯤ ꯄꯣꯠꯁꯛ ꯑꯃꯈꯛ. ꯑꯗꯨꯕꯨ ꯃꯗꯨꯒꯤ ꯍꯧꯔꯛꯐꯝ ꯑꯗꯨꯗꯤ ꯍꯧꯖꯤꯛꯁꯨ ꯃꯍꯥꯔꯥꯅꯤꯒꯤ ꯀꯥ ꯃꯅꯨꯡꯗ ꯁꯛꯎꯗꯅ ꯂꯩ. ꯇꯤꯃꯨ ꯂꯩꯃꯨꯒꯤ ꯃꯌꯥꯅ ꯃꯍꯨ ꯆꯦꯜꯂꯕ ꯅꯨꯡꯁꯤꯠꯀꯤ ꯃꯔꯛꯇ ꯇꯤꯟꯁꯤꯟꯗꯨꯅ ꯃꯍꯥꯔꯥꯅꯤꯒꯤ ꯅꯤꯡꯁꯥ ꯁꯣꯔ ꯍꯣꯟꯖꯤꯟꯕꯗ ꯌꯥꯎꯍꯜꯂꯒ ꯃꯍꯥꯔꯥꯅꯤꯕꯨ ꯁꯣꯟꯊꯅꯕ ꯈꯨꯖꯤꯟ ꯊꯧꯔꯥꯡ ꯁꯤꯜꯂꯦ ꯅꯤꯡꯊꯧ. ꯀꯔꯤ? ꯑꯗꯨꯗꯤ ꯍꯧꯖꯤꯛ ꯑꯩꯈꯣꯏ ꯀꯔꯤ ꯇꯧꯕ ꯇꯥꯏ? ꯑꯩꯒꯤ ꯏꯅꯥꯏꯁꯤꯡ ꯊꯥꯖꯤꯟꯗꯨꯅ ꯃꯐꯝ ꯑꯗꯨꯗ ꯀꯔꯤ ꯂꯩ ꯀꯣꯏꯊꯤ ꯊꯤꯍꯜꯂꯒꯦꯗꯣ? ꯅꯠꯇꯦ ꯅꯤꯡꯊꯧ, ꯃꯗꯨꯝꯅꯒ ꯇꯧꯔꯕꯗꯤ ꯁꯣꯏꯔꯦ. ꯃꯁꯤꯗꯤ ꯑꯩꯈꯣꯏ ꯃꯤꯑꯣꯏꯕꯒꯤ ꯈꯨꯠꯁꯨ ꯊꯥꯡꯂꯒ ꯊꯤꯕ ꯌꯥꯕ ꯅꯠꯇꯦ. ꯑꯗꯨꯝꯅ ꯀꯔꯤꯒꯨꯝꯕ ꯍꯦꯛ ꯇꯧꯔꯕ ꯄꯣꯠꯁꯦꯝ ꯑꯗꯨꯕꯨ ꯍꯦꯟꯅ ꯃꯊꯧ ꯍꯥꯞꯂꯛꯇꯨꯅ ꯃꯄꯥꯡꯒꯜ ꯍꯥꯞꯂꯛꯂꯒꯅꯤ. ꯂꯣꯏꯅꯅ ꯃꯍꯥꯔꯥꯅꯤꯒꯤ ꯀꯥꯅꯨꯡꯗ ꯅꯨꯡꯁꯤꯠ ꯆꯦꯟꯕ ꯃꯤꯑꯣꯏ ꯆꯪꯕ ꯌꯥꯗꯦ ꯍꯧꯖꯤꯛꯇꯤ. ꯑꯗꯨꯗꯤ ꯑꯃꯥꯏꯕ, ꯃꯗꯨꯒꯤ ꯐꯣꯜ ꯅꯍꯥꯛꯅ ꯑꯃꯨꯛꯇ ꯄꯨꯔꯛꯑꯣ. ꯑꯩꯒꯤ ꯊꯥꯖꯕ ꯄꯨꯝꯕ ꯅꯉꯣꯟꯗ ꯊꯝꯂꯦ. ꯅꯍꯥꯛꯅ ꯗꯔꯀꯥꯔ ꯑꯣꯏꯕ ꯈꯨꯗꯤꯡ ꯍꯥꯏꯌꯨ, ꯑꯩꯅ ꯄꯤꯒꯅꯤ. ꯏꯅꯤꯡꯊꯧ, ꯋꯥꯔꯣꯏꯁꯤꯟ ꯑꯃꯈꯛ ꯅꯅꯥꯏ ꯑꯩꯍꯥꯛꯅ ꯈꯟꯖꯩ. ꯑꯗꯨꯕꯨ ꯃꯗꯨ ꯄꯥꯡꯊꯣꯛꯄ ꯍꯥꯏꯕꯁꯦ ꯇꯔꯥꯏꯕꯗꯤ ꯑꯣꯏꯔꯣꯏ. ꯃꯍꯥꯔꯥꯅꯤꯕꯨ ꯄꯨꯟꯁꯤ ꯅꯨꯡꯁꯥꯡꯅꯕꯒꯤꯗꯃꯛ ꯊꯧꯅꯤꯒꯦ ꯍꯥꯏꯔꯕꯗꯤ ꯃꯍꯥꯛꯀꯤ ꯀꯥ ꯃꯅꯨꯡ ꯑꯗꯨꯗ ꯃꯊꯟꯇ ꯂꯩꯍꯜꯂꯒ ꯂꯥꯏꯁꯣꯟ ꯇꯤꯟꯁꯣꯟ ꯇꯧꯕ, ꯆꯕꯥꯟ ꯑꯃ ꯊꯥꯕ ꯆꯪ. ꯑꯌꯨꯛ, ꯅꯨꯡꯊꯤꯜ ꯑꯃꯗꯤ ꯅꯨꯃꯤꯗꯥꯡ ꯃꯇꯝ 3 ꯑꯁꯤꯗ ꯑꯩꯅ ꯃꯍꯥꯔꯥꯅꯤꯒꯤ ꯃꯅꯥꯛꯇ ꯀꯨꯞꯁꯤꯟ ꯁꯦꯟꯅꯅ ꯂꯩꯔꯒ ꯃꯟꯇ꯭ꯔ ꯁꯣꯟꯕ ꯑꯃ ꯆꯪꯒꯅꯤ. ꯃꯁꯤ ꯅꯠꯇꯕ ꯎꯄꯥꯏ ꯑꯃꯠꯇ ꯂꯩꯇ꯭ꯔꯦ. ꯃꯗꯨꯒꯤ ꯊꯕꯛ ꯑꯗꯨ ꯑꯣꯏꯔꯕꯗꯤ ꯑꯃꯥꯏꯕ, ꯌꯥꯝꯅ ꯀꯥ ꯍꯦꯟꯅ ꯂꯨꯁꯤꯟꯅ ꯂꯨꯝꯁꯤꯜꯂ ꯈꯜꯂꯨꯔꯅꯨ. ꯑꯔꯨꯕ ꯊꯕꯛ ꯅꯠꯇꯦ ꯃꯗꯨ. ꯑꯗꯨꯝ ꯇꯧꯔꯒ ꯐꯒꯅꯤ ꯍꯥꯏꯕ ꯋꯥꯔꯣꯏꯁꯤꯟ ꯑꯃ ꯂꯩꯔꯝꯂꯤꯕ ꯑꯗꯣ ꯑꯩꯈꯣꯏꯒꯤ ꯑꯣꯏꯅꯗꯤ ꯈ꯭ꯋꯥꯏꯗꯒꯤ ꯂꯥꯏꯕꯛ ꯐꯕꯅꯤ. ꯃꯍꯥꯔꯥꯅꯤꯒꯤ ꯀꯥ ꯅꯥꯀꯜ ꯍꯦꯛ ꯅꯝꯅꯕ ꯑꯇꯤꯊꯤ ꯂꯩꯐꯝ ꯀꯥ ꯑꯗꯨꯗ ꯅꯍꯥꯛ ꯌꯥꯇꯥꯅ ꯄꯣꯊꯥꯅ ꯂꯩ. ꯑꯌꯨꯛ, ꯅꯨꯡꯊꯤꯜ ꯑꯃꯗꯤ ꯅꯨꯃꯤꯗꯥꯡ ꯃꯇꯝ 3 ꯑꯁꯤ ꯅꯍꯥꯛꯅ ꯀꯨꯞꯁꯦꯟ ꯁꯦꯟꯅꯔꯣ. ꯑꯩꯅ ꯀꯅꯥꯕꯨꯁꯨ ꯃꯍꯥꯔꯥꯅꯤꯒꯤ ꯀꯥ ꯃꯅꯨꯡꯗ ꯆꯪꯍꯟꯕ ꯇꯧꯔꯔꯣꯏ. ꯅꯍꯥꯛꯀꯤ ꯑꯌꯥ ꯌꯥꯊꯪ ꯑꯃ ꯌꯥꯎꯗ꯭ꯔꯕꯅꯤ. ꯏꯅꯤꯡꯊꯧ, ꯊꯥꯖꯕ ꯊꯝꯕꯤꯕ ꯅꯅꯥꯏ ꯑꯣꯟꯊꯣꯛꯅ ꯄꯦꯟꯖꯔꯦ. ꯏꯅꯤꯡꯊꯧ ꯑꯃꯗꯤ ꯃꯍꯥꯔꯥꯅꯤꯒꯤ ꯄꯨꯟꯁꯤ ꯑꯩꯅ ꯉꯥꯛ ꯁꯦꯟꯒꯅꯤ. ꯑꯗꯨꯕꯨ ꯄꯥꯡꯊꯣꯛꯀꯗꯧꯔꯤꯕ ꯂꯥꯏꯁꯣꯜꯁꯤꯡ ꯑꯗꯣ ꯀꯅꯥꯅꯁꯨ ꯎꯕ ꯁꯣꯛꯄ ꯄꯟꯕ ꯌꯥꯗꯦ. ꯃꯔꯝ ꯑꯁꯤꯅ ꯀꯅꯥꯒꯨꯝꯕ ꯏꯅꯥꯏꯁꯤꯡ ꯅꯠꯇ꯭ꯔꯒ ꯃꯟꯇ꯭ꯔꯤꯁꯤꯡꯅ ꯃꯔꯛꯇ ꯑꯌꯦꯠꯄ ꯄꯤꯔꯛꯄ ꯌꯥꯗꯦ. ꯇꯧꯍꯩꯗꯦ. ꯃꯈꯣꯏꯒꯤ ꯆꯤꯡꯅꯕ ꯅꯠꯇ꯭ꯔꯒ ꯁꯦꯔꯥꯟꯅꯕ ꯋꯥꯈꯜꯅ ꯃꯟꯇ꯭ꯔꯒꯤ ꯃꯌꯥꯛ ꯆꯝꯒꯗꯧꯔꯤꯕꯅꯤ. ꯑꯃꯥꯏꯕ,
ꯅꯪ ꯑꯩꯈꯣꯏꯒꯤꯗꯃꯛ ꯑꯁꯨꯛ ꯀꯠꯊꯣꯛꯄ ꯑꯁꯤ ꯎꯕꯗ ꯑꯩ ꯇꯁꯦꯡꯅ ꯅꯨꯡꯉꯥꯏꯔꯦ ꯅꯍꯥꯛꯀꯤ ꯊꯕꯛ ꯊꯧꯔꯝ ꯅꯅꯤꯡ ꯇꯧꯅ ꯍꯥꯏ ꯍꯨꯝꯖꯔꯣ ꯌꯥꯝꯅ ꯅꯨꯡꯉꯥꯏꯖꯔꯦ ꯏꯅꯤꯡꯊꯧ ꯍꯧꯖꯤꯛꯇꯤ ꯃꯍꯥꯔꯥꯅꯤꯒꯤ ꯊꯧꯅꯤ ꯁꯣꯏꯗꯅ ꯀꯣꯛꯂꯒꯅꯤ ꯅꯅꯥꯏ ꯍꯧꯖꯤꯛꯃꯛꯇꯒꯤ ꯍꯦꯛꯇ ꯍꯧꯅꯅꯕ ꯁꯦꯝ ꯁꯥꯖꯔꯒꯦ ꯐꯔꯦ ꯑꯗꯨꯗꯤ ꯆꯪꯒꯗꯕ ꯄꯣꯠꯂꯝ ꯆꯩꯔꯪꯁꯤꯡ ꯑꯗꯨ ꯂꯪꯁꯤꯜꯂꯒ ꯍꯧꯅꯕ ꯍꯦꯛꯇ ꯇꯧꯔꯁꯤ ꯉꯥꯏꯍꯥꯛ ꯄꯣꯊꯥꯖꯔꯨ ꯐꯒꯅꯤ ꯏꯅꯤꯡꯊꯧ ꯅꯤꯡꯊꯧ ꯑꯁꯤꯗꯤ ꯌꯥꯝꯅ ꯄꯪꯕ ꯆꯥꯅꯤꯗꯅ ꯃꯍꯥꯛꯅꯗꯤ ꯑꯩꯕꯨ ꯃꯍꯥꯛꯄꯨ ꯉꯥꯛ ꯁꯦꯜꯂꯤꯕꯅꯤ ꯍꯥꯏꯅ ꯈꯟꯖꯔꯤꯕꯅꯤꯅꯦ ꯑꯗꯨꯕꯨ ꯑꯩꯅꯗꯤ ꯃꯍꯥꯛꯄꯨ ꯃꯈꯣꯡꯗꯒꯤ ꯍꯧꯅ ꯃꯔꯥ ꯌꯥꯎꯅ ꯐꯨꯛꯇꯠꯄ ꯍꯧꯔꯦ ꯍꯥꯏꯕꯁꯤꯃꯗꯤ ꯃꯍꯥꯛꯅꯗꯤ ꯈꯟꯖꯗ꯭ꯔꯤꯅꯦ ꯍꯞꯇꯥ ꯑꯃ ꯃꯁꯤꯅ ꯑꯩꯒꯤ ꯊꯧꯔꯥꯡꯗꯗꯤ ꯃꯇꯤꯛ ꯆꯥꯅ ꯂꯦꯝ ꯄꯥꯅ ꯀꯣꯟꯅꯔꯕ ꯃꯇꯝ ꯑꯣꯏꯒꯗꯧꯔꯤꯗꯅ 이마! 바바! ꯑꯩ ꯑꯃꯨꯛꯁꯨ ꯃꯪꯂꯥꯟ ꯑꯗꯨ ꯃꯪꯂꯦ 이마! ꯏꯁꯣꯔꯅ ꯑꯩꯒꯤ ꯃꯪꯂꯥꯟꯗ ꯂꯥꯛꯂꯒ ꯑꯣꯏꯗꯕ ꯃꯤꯅꯝꯕꯒꯤ ꯃꯔꯨꯝꯗ ꯑꯁꯦꯡꯕ ꯑꯆꯨꯝꯕ ꯂꯩꯕꯒꯤ ꯂꯤꯈꯨꯜ ꯑꯗꯨ ꯇꯥꯛꯄꯤꯔꯦ 이마! 바바! ꯏꯄꯥꯒꯤ ꯀꯣꯛꯍꯜ ꯏꯆꯥꯅ ꯅꯨꯃꯤꯠ ꯈꯨꯗꯤꯡꯒꯤ ꯃꯪꯂꯤꯕ ꯃꯪꯂꯥꯟ ꯑꯁꯤꯕꯨ ꯀꯔꯤꯅꯣ ꯏꯆꯥꯒꯤ ꯋꯥꯈꯜꯗ ꯑꯗꯨꯛ ꯂꯨꯝꯕ ꯄꯣꯠꯂꯨꯝ ꯄꯨꯔꯤꯕꯣ 이붕어, 피장기 마rum다 쿰두나 탐리바도 까리노 이마다 생나 하요. 낭나 또이나 망리바 망란 아시나 낭 빠바 이마 아이코에 이니부 얌나 미빠이바 파월레 이마 아이코이기 레바키 마하라니나 마사 뽀빵감데 하리바세 아생바 좀 봐라 ꯍꯣꯏ ꯏꯕꯨꯡꯉꯣ ꯑꯁꯦꯡꯕꯅꯤ ꯀꯣꯅꯨꯡ ꯃꯅꯨꯡꯗ ꯈꯛ ꯋꯥꯐꯝ ꯑꯁꯤꯅ ꯅꯨꯡꯉꯥꯏꯍꯟꯗꯕꯗ ꯅꯠꯇꯅ ꯂꯩꯕꯥꯛ ꯑꯁꯤꯗ ꯂꯩꯔꯤꯕ ꯄ꯭ꯔꯖꯥ ꯃꯤꯌꯥꯝ ꯌꯥꯎꯅ ꯋꯥꯐꯝ ꯑꯁꯤꯅ ꯅꯨꯡꯉꯥꯏꯇꯅ ꯂꯩꯔꯤꯕꯅꯤ ꯃꯥꯏꯕ ꯀꯣꯛꯂꯦꯟ ꯀꯧꯕ ꯑꯃꯥꯏꯕ ꯑꯃꯅ ꯀꯣꯅꯨꯡꯗ ꯑꯌꯨꯛ ꯅꯨꯡꯊꯤꯜ ꯃꯟꯇ꯭ꯔ ꯁꯣꯜꯂꯒ ꯉꯥꯛ ꯁꯦꯟꯗꯨꯅ ꯍꯧꯖꯤꯛ ꯂꯩꯔꯤ ꯑꯗꯨꯕꯨ ꯃꯗꯨꯅꯁꯨ ꯀꯔꯤꯁꯨ ꯑꯐꯕ ꯐꯜ ꯐꯪꯕ ꯉꯝꯗ꯭ꯔꯦ ꯅꯠꯇꯦ ꯕꯥꯕꯥ ꯃꯗꯨ ꯑꯃꯠꯇ ꯅꯠꯇꯦ ꯄꯨꯝꯅꯃꯛ ꯍꯥꯏꯔꯤꯕ ꯃꯥꯏꯕ ꯀꯣꯛꯂꯦꯟ ꯑꯗꯨꯅ ꯃꯍꯥꯔꯥꯅꯤꯕꯨ ꯄꯥꯝꯕꯗꯒꯤ ꯃꯥꯒꯤ ꯇꯥꯂꯣꯏ ꯑꯣꯏꯅꯤꯡꯕꯗꯒꯤ ꯅꯝꯊꯥꯛ ꯇꯧꯔꯤꯕꯅꯤ ꯃꯍꯥꯔꯥꯅꯤꯒꯤ ꯐꯃꯨꯡ ꯃꯈꯥꯗ ꯂꯩꯄꯥꯛ ꯃꯅꯨꯡꯗ ꯑꯉꯥꯡꯒꯤ ꯃꯇꯝ ꯁꯥꯗꯨꯅ ꯂꯥꯏꯙꯤꯕꯤ ꯑꯃ ꯄꯨꯊꯣꯔꯛꯈꯤꯕ ꯑꯗꯣ ꯃꯗꯨꯒ ꯆꯞ ꯃꯥꯟꯅꯕ ꯑꯃꯁꯨ ꯂꯩꯔꯤ ꯃꯗꯨꯅ ꯃꯔꯝ ꯑꯣꯏꯔꯒ ꯂꯩꯄꯥꯛ ꯑꯁꯤꯒꯤ ꯃꯍꯥꯔꯥꯅꯤꯅ ꯃꯆꯥ ꯄꯣꯛꯄ ꯉꯝꯗꯅ ꯂꯩꯔꯤꯕꯅꯤ 이붕어, 아시군바 와하이세 마tung amuk 하이가누고 konunggi maramda ngangba yadiko isa kanagumba na takrabadi aikoy pumba ningthawgi sairak phanggadawribani 이마 ꯑꯩꯒꯤ ꯃꯪꯂꯥꯟꯗ ꯂꯥꯛꯂꯤꯕ ꯏꯁꯣꯔ ꯑꯗꯣ ꯃꯍꯥꯛꯅ ꯑꯩꯕꯨ ꯃꯍꯥꯔꯥꯅꯤꯒꯤ ꯃꯇꯦꯡ ꯄꯥꯡꯅꯅꯕ ꯇꯠꯇꯅ ꯍꯥꯏꯕꯤꯕꯅꯤ ꯂꯥꯏꯙꯤꯕꯤ ꯑꯗꯨꯒꯤ ꯂꯩꯐꯝꯁꯨ ꯃꯍꯥꯛꯅ ꯑꯩꯉꯣꯟꯗ ꯎꯍꯜꯂꯦ ꯑꯩ ꯏꯅꯤꯡꯊꯧ ꯑꯃꯗꯤ ꯃꯍꯥꯔꯥꯅꯤꯒꯤ ꯃꯇꯦꯡ ꯄꯥꯡꯕ ꯄꯥꯝꯃꯤ ꯃꯍꯥꯔꯥꯅꯤꯅ ꯑꯁꯨꯛ ꯀꯨꯏꯕ ꯃꯇꯝ ꯑꯁꯦ ꯋꯥꯅ ꯈꯪꯂꯝꯒꯗꯕ ꯑꯗꯣ ꯅꯁꯥꯅ ꯍꯧꯖꯤꯛꯇꯤ ꯈꯪꯂꯦ ꯏꯃꯥ ꯃꯥꯏꯕ ꯑꯗꯨꯅ ꯃꯍꯥꯛꯀꯤ ꯐꯨꯡꯒꯥ ꯂꯩꯔꯨꯒꯤ ꯃꯈꯥꯗ ꯇꯧꯊꯣꯛꯇꯨꯅ ꯐꯨꯝꯂꯒ ꯊꯝꯕꯅꯤ ꯃꯗꯨꯕꯨ ꯍꯦꯛ ꯂꯧꯊꯣꯛꯇ꯭ꯔꯤꯕ ꯐꯥꯎꯕꯗꯤ ꯃꯍꯥꯔꯥꯅꯤꯒꯤ ꯃꯆꯥ ꯄꯣꯛꯄ ꯉꯝꯂꯣꯏ ꯑꯗꯨꯒ ꯃꯁꯥꯁꯨ ꯇꯞꯅ ꯁꯔꯨ ꯆꯥꯁꯤꯜꯂꯛꯇꯨꯅ ꯊꯋꯥꯏ ꯂꯧꯈꯤꯒꯅꯤ ꯀꯣꯛꯂꯦꯟ ꯍꯥꯏꯔꯤꯕ ꯃꯥꯏꯕ ꯑꯗꯣ ꯌꯥꯝꯅ ꯇꯝꯊꯤꯕ ꯌꯥꯝꯅ ꯐꯠꯇꯕ ꯑꯃꯥꯏꯕꯅꯤ ꯑꯩ ꯂꯩꯄꯥꯛ ꯑꯁꯤꯕꯨ ꯑꯃꯨꯛ ꯍꯟꯅ ꯁꯥꯟꯇꯤ ꯂꯥꯛꯂꯒ ꯏꯅꯤꯡꯊꯧ ꯑꯃꯗꯤ ꯃꯍꯥꯔꯥꯅꯤꯅ ꯍꯔꯥꯎ ꯇꯌꯥꯝꯅ ꯄꯥꯡꯈꯤꯕꯗꯣ ꯅꯆꯥꯅ ꯄꯥꯝꯖꯩ ꯏꯃꯥ ꯑꯩꯈꯣꯏ ꯀꯣꯅꯨꯡꯗ ꯆꯠꯀꯗꯕꯅꯤꯀꯣ ꯏꯕꯨꯡꯉꯣ ꯑꯩꯈꯣꯏ ꯂꯥꯏꯔꯕ ꯂꯧꯃꯤꯅꯤ ꯀꯣꯅꯨꯡꯗ ꯑꯩꯈꯣꯏꯒꯤ ꯋꯥ ꯀꯅꯥꯅ ꯇꯥꯕꯤꯒꯅꯤ ꯑꯩ ꯃꯪꯂꯥꯟꯒꯤ ꯑꯁꯦꯡꯕ ꯃꯃꯤꯗꯣ ꯏꯅꯤꯡꯊꯧꯗ ꯇꯥꯛꯀꯗꯕꯅꯤ ꯑꯗꯨꯒ ꯐꯠꯇ꯭ꯔꯕ ꯑꯃꯥꯏꯕ ꯀꯣꯛꯂꯦꯟꯕꯨ ꯃꯄꯨꯟꯁꯤ ꯆꯨꯞꯄ ꯀꯩꯁꯨꯝ ꯁꯪꯗ ꯅꯝꯁꯤꯟꯗꯨꯅ ꯊꯝꯒꯗꯕꯅꯤ ꯑꯁꯦꯡꯕ ꯑꯆꯨꯝꯕ ꯍꯥꯏꯕꯗ ꯂꯥꯏꯔꯕ ꯍꯥꯏꯕ ꯑꯃꯃꯨꯛ ꯂꯩꯇꯦ ꯏꯃꯥ ꯕꯥꯕꯥ ꯑꯩꯈꯣꯏ ꯇꯨꯡꯒꯤ ꯂꯩꯄꯥꯛ ꯑꯁꯤꯒꯤ ꯈꯜꯂꯒ ꯏꯅꯤꯡꯊꯧꯒꯤ ꯃꯇꯦꯡ ꯑꯃꯨꯛꯇ ꯄꯥꯡꯁꯤꯅꯦ
Maharani, ngasigadi numit humni shusilagle. Ayna layron tiron tawduna saban thadoraklibase. Adugu nahangna suknungaitana laybase. Aigi thawai asi yamna warin. Ining thawna nangbu masa yawdabini haina nangonda yengliba mityeng ado ayna uwa phang. Ayna loina khangle Maharani. Amaiba, masi pumba, aigi laibakne. Isorna aibu asum thoklo haina tambirambagine. Nahaki mantrana aibu amukta mateng pangbiyo. Mantrana khudimak tawba ngamde Maharani. Karigumba nangna aigi taloi oirabadi ayna nangbu asuk nangaitanadi thamlamloi. Kari, Nahaki phajabase konunggi wangna koina khadana thamliba ballasigi marakta kemkibado maiba koklen aina di pamjadeda. maibale. Nahak na ngangliba wado karino. Ay si Maharani amani. Adusu, aigi isaygol asida nahak na. Adugamba kamsong hunba wahi wata. Nahak, aigi damak mating pangbalak iba natra. Mateng di tawgi Maharani. Adugo aina haibadi nahak yabata. Ningthaw na di nangbu masapok tabini haina hayeng hangsit tamangaire. Nangbu thadok pirakadaba. Ayngonda nangna layjarabadi nangi apama supigani. Adugo napunsi chuppa haraw minokta thamlaga nungaina linjaganine. Nang magna asigamba, ay ngoda nang thak gani hay na kaludabane. Ay, ining thawda waran pumba amata chithadana. Nangi asigamba, maibagi saklonda. Hanggoy bali sa chatkit thorang ba ay naloy na tamthokani. Ningthaw da haigani haiba. Nangi wabu kanana thajabigadawriba. Ningthaw di ay wahayda punglup-luptana thajarabani. Ay langda thurabani mahak nahakki ningthaw ado. Hayna haiba khuding mahak asingboyna lawgani. Nang aigi taloy oiraba matamdata ayna phumjinduna thamliba posak adabu lawthokani. Aduga nahak matam kuina ningjarakko manglan ayna thungangani. Maharani, munna khanbiyo. Ahing asi yam sanggani. Punging haksang yauna tinnamuktang yothabiyone Maharani. Apamba aningba khanbagi matampiri ayna nangonda. Khanbiyo Maharani. Ahingi matamni konunggi thongjaodo ningthaw manai singaduna cheksinna ngak sienduna lei. Kokhal lamade magi mapa chingsang thongjao adabu yoksillagle. Kokhal pakatpadi phawe adabu leiriba magi thawnade machet ama phaw hanba leite. Hey, kanano? Tunggangi minine. Hey, ang awra noibo. Numidangi matam ni kangdro. Adusu ahing sidaga laine. Kunung de nungdang da sang bayade. Chalo. Ayeng ayub lao. Ay koy ba mukta sanghanbiyo ba ipatongak pa? Wari ise, hayengi matam laitre. Hausi magay, iningthaw unadaba yatre. Yam na maruoy ba ni ipatongak pa? Ima Maharani ki punsi, yam na kudong tiningay oire. Kari, Ima Maharani haiba. Hey, madi maiba kokle na manung da mantra swalaga lai kurum libanine. Siya, nang ba angang amanasu. Iya, nang na kari kanga doriba. Thonga pa, tamga doriba pawase, mangtagni. Ay isagi manglanda uriba kudimak asyengba oy na toy. Maiba koklengi namthak, isagi manglanda tattana toy na manglabani. Karimba hogjumak ipay sa kunong manong asida sangdrabade, kunong asimang takpagaloy na iyan soy da na yawragani. Hey, waya nangangano, ining tawgyatang ni, mimata kunong sida sangbayade ko. Siya, mangi wawan ning tawgatam ni gayda na, tambalawi ba napanasasi, ngakta bangam din ide. Ipatongak pa,
ꯀꯔꯤꯒꯨꯝꯕ ꯑꯩꯅ ꯍꯥꯏꯖꯔꯤꯕ ꯑꯁꯤꯅ ꯃꯤꯅꯝꯕ ꯑꯣꯏꯔꯝꯂꯕꯗꯤ ꯑꯩꯒꯤ ꯂꯨꯔꯦꯜꯁꯦ ꯅꯈꯣꯏꯅ ꯀꯛꯄꯗ ꯑꯌꯥꯕ ꯄꯤꯔꯕꯅꯤ ꯑꯗꯨꯒ ꯀꯔꯤꯒꯨꯝꯕꯗ ꯑꯩꯅ ꯍꯥꯏꯖꯕ ꯑꯁꯤꯅ ꯑꯁꯦꯡꯕ ꯑꯣꯏꯔꯝꯂꯒꯅ ꯅꯈꯣꯏꯕꯨ ꯏꯅꯤꯡꯊꯧꯒꯤ ꯃꯤꯠꯌꯦꯡꯗ ꯄꯨꯟꯁꯤ ꯆꯨꯞꯄꯒꯤ ꯑꯣꯏꯅ ꯄꯥꯞꯀꯤ ꯃꯁꯛ ꯑꯣꯏꯔꯕꯅꯤ ꯈꯪꯉꯨꯍꯩ ꯑꯃꯥꯏꯕ ꯀꯣꯛꯂꯦꯟ ꯃꯍꯥꯔꯥꯅꯤꯕꯨ ꯅꯝꯊꯥꯛ ꯇꯧꯗꯨꯅ ꯀꯣꯅꯨꯡꯒꯤ ꯍꯩꯔꯥꯡꯕꯨ ꯃꯥꯡꯍꯟꯅꯕ ꯍꯣꯠꯅꯔꯤ ꯅꯈꯣꯏ ꯀꯣꯅꯨꯡ ꯑꯁꯤꯒꯤ ꯁꯦꯕꯛ ꯅꯠꯇ꯭ꯔꯥ ꯀꯣꯅꯨꯡ ꯑꯁꯤꯕꯨ ꯀꯟꯕꯅ ꯅꯈꯣꯏꯒꯤ ꯅꯊꯧꯗꯥꯡ ꯅꯠꯇꯕ꯭ꯔꯥ Maru, ꯑꯉꯥꯡꯁꯤꯅ ꯑꯁꯨꯛ ꯊꯧꯅꯥ ꯂꯩꯅ ꯉꯥꯡꯂꯤꯕ ꯑꯁꯤꯕꯨ ꯑꯣꯏꯗꯕ ꯃꯤꯅꯝꯕꯗꯤ ꯑꯣꯏꯒꯗꯕ ꯃꯥꯟꯗꯦ ꯀꯔꯤꯒꯨꯝꯕ ꯃꯁꯤꯅ ꯑꯆꯨꯝꯕ ꯑꯁꯦꯡꯕ ꯑꯣꯏꯔꯝꯂꯕꯗꯤ ꯑꯩꯈꯣꯏꯅ ꯊꯤꯡꯂꯤꯕ ꯑꯁꯦ ꯑꯔꯥꯟꯕ ꯑꯣꯏꯔꯅꯤ ꯐꯔꯦ ꯅꯪꯕꯨ ꯑꯩꯈꯣꯏꯅ ꯆꯪꯍꯜꯂꯒꯦ ꯑꯗꯨꯒ ꯍꯦ ꯃꯁꯤꯃꯗꯤ ꯈꯪꯉꯨ ꯀꯔꯤꯒꯨꯝꯕ ꯃꯤꯅꯝꯂꯒ ꯆꯪꯕ ꯑꯣꯏꯔꯝꯂꯕ ꯅꯍꯥꯛꯀꯤ ꯂꯨꯔꯦꯟ ꯑꯗꯨ ꯂꯧꯗꯅꯗꯤ ꯂꯦꯝꯅ ꯊꯣꯛꯂꯣꯏꯀꯣ ꯏꯄꯥ ꯊꯣꯉꯥꯄꯥ ꯃꯗꯨꯒꯤꯗꯤ ꯀꯔꯤꯁꯨ ꯆꯤꯡꯅꯕ ꯂꯩꯇꯦ ꯑꯩꯅ ꯑꯌꯥꯕ ꯍꯧꯖꯤꯛꯁꯨ ꯑꯗꯨꯝ ꯄꯤꯔꯤ ꯑꯩꯕꯨ ꯏꯅꯤꯡꯊꯧꯒ ꯊꯨꯅꯃꯛ ꯎꯅꯍꯜꯂꯣ ꯃꯍꯥꯔꯥꯅꯤꯒꯤ ꯀꯥ ꯃꯅꯨꯡ ꯑꯗꯨꯗ ꯑꯆꯧꯕ ꯏꯔꯥꯡ ꯏꯍꯧ ꯑꯃ ꯊꯣꯛꯂꯤ ꯃꯥꯏꯕ ꯀꯣꯛꯂꯦꯟ ꯃꯁꯥꯕꯨ ꯀꯟꯖꯅꯕ ꯑꯔꯥꯟꯕ ꯇꯧꯗꯦ ꯍꯥꯏꯅ ꯅꯤꯡꯊꯧꯒꯤ ꯃꯃꯥꯡꯗ ꯀꯟꯅ ꯁꯦꯡꯗꯣꯛꯂꯤ ꯑꯗꯨꯕꯨ ꯀꯣꯛꯍꯜꯗꯦ ꯊꯧꯅꯥ ꯍꯟꯕ ꯂꯩꯇꯦ ꯃꯥꯏꯕ ꯀꯣꯛꯂꯦꯟꯒꯤ ꯑꯣꯏꯗꯕ ꯋꯥꯔꯣꯜ ꯃꯌꯥꯝ ꯑꯗꯨꯕꯨ ꯃꯃꯤꯠ ꯁꯪꯇ꯭ꯔꯤꯛ ꯌꯦꯡꯗꯨꯅ ꯁꯥꯎꯅ ꯂꯩꯔꯤ ꯅꯤꯡꯊꯧ ꯑꯉꯥꯡ ꯑꯁꯤꯅ ꯑꯩꯕꯨ ꯏꯔꯥꯟ ꯁꯤꯔꯤꯕ ꯑꯁꯦ ꯈꯨꯗꯝ ꯆꯥꯡꯗꯝ ꯑꯃꯠꯇ ꯂꯩꯕ ꯅꯠꯇꯦ ꯑꯩꯕꯨ ꯑꯔꯥꯟꯕ ꯇꯥꯍꯟꯅꯅꯕ ꯍꯣꯠꯅꯔꯤꯕꯅꯤ ꯑꯩꯒꯤ ꯂꯥꯏꯌꯦꯡꯅ ꯃꯍꯥꯔꯥꯅꯤꯕꯨ ꯐꯔꯛꯀꯅꯤ ꯍꯥꯏꯕꯒꯤ ꯃꯍꯨꯠ ꯃꯍꯥꯛꯅꯗꯤ ꯑꯩꯕꯨ ꯅꯝꯊꯥꯛ ꯃꯥꯏꯕ ꯑꯃ ꯑꯣꯏꯅ ꯇꯥꯍꯟꯅꯅꯕ ꯀꯟꯅ ꯁꯤꯜꯂꯤ ꯏꯅꯤꯡꯊꯧ ꯃꯇꯥꯜ ꯍꯩꯕ ꯃꯥꯏꯕꯁꯤꯒꯤ ꯋꯥ ꯂꯧꯕꯤꯒꯅꯨ ꯃꯗꯨꯒꯤ ꯃꯍꯨꯠ ꯃꯥꯒꯤ ꯃꯌꯨꯝꯒꯤ ꯐꯨꯡꯒꯥ ꯂꯩꯔꯨ ꯃꯈꯥ ꯑꯗꯨꯗ ꯏꯃꯥ ꯃꯍꯥꯔꯥꯅꯤꯒꯤ ꯄꯨꯟꯁꯤꯕꯨ ꯄꯨꯟꯁꯤꯟꯗꯨꯅ ꯊꯝꯕ ꯂꯩꯕꯥꯛꯅ ꯆꯥꯕ ꯃꯤꯇꯝ ꯂꯥꯏꯙꯤ ꯑꯃ ꯐꯨꯝꯗꯨꯅ ꯊꯝꯕꯅꯤ ꯃꯗꯨꯕꯨ ꯍꯥꯟꯅ ꯑꯃꯨꯛꯇ ꯊꯤꯍꯟꯕꯤꯔꯨꯆꯣ ꯀꯔꯤꯒꯨꯝꯕ ꯃꯗꯨ ꯐꯪꯗꯕ ꯊꯣꯛꯂꯕꯗꯤ ꯑꯩꯕꯨ ꯏꯅꯤꯡꯊꯧꯅ ꯑꯍꯛꯄ ꯆꯩꯔꯥꯛ ꯄꯤꯕꯤꯕꯗ ꯏꯁꯥꯅ ꯐꯤꯒꯥꯎ ꯁꯥꯅ ꯌꯥꯖꯒꯦ ꯅꯤꯄꯥꯃꯆꯥ ꯅꯍꯥꯛꯅ ꯍꯥꯏꯔꯤꯕ ꯑꯗꯨ ꯃꯤꯅꯝꯕ ꯑꯣꯏꯔꯝꯂꯣꯏ ꯑꯩ ꯅꯈꯣꯏ ꯈꯔ ꯍꯧꯖꯤꯛꯃꯛ ꯑꯃꯥꯏꯕ ꯀꯣꯛꯂꯦꯟꯒꯤ ꯃꯌꯨꯝꯗ ꯆꯠꯂꯣ ꯃꯍꯥꯛꯀꯤ ꯐꯨꯡꯒꯥ ꯂꯩꯔꯨ ꯃꯈꯥꯗ ꯀꯔꯤ ꯂꯩ ꯇꯧꯗꯨꯅ ꯌꯦꯡꯉꯨ ꯀꯔꯤꯒꯨꯝꯕ ꯍꯥꯏꯔꯤꯕꯁꯤ ꯆꯨꯝꯂꯕꯗꯤ ꯈꯨꯗꯛꯇ ꯃꯥꯏꯕ ꯑꯁꯤ ꯃꯈꯣꯡ ꯃꯈꯨꯠ ꯄꯨꯟꯁꯤꯜꯂꯣ ꯃꯅꯥꯏꯁꯤꯡ ꯑꯗꯨ ꯅꯤꯡꯊꯧꯒꯤ ꯌꯥꯊꯪ ꯃꯇꯨꯡ ꯏꯟꯅ ꯃꯥꯏꯕ ꯀꯣꯛꯂꯦꯟꯒꯤ ꯃꯌꯨꯝꯗ ꯊꯤꯟꯊꯕ ꯇꯧꯗ ꯁꯒꯣꯜ ꯈꯨꯃꯥꯡ ꯊꯥꯗꯨꯅ ꯈꯣꯡꯁꯥꯟꯈ꯭ꯔꯦ ꯃꯥꯏꯕ ꯀꯣꯛꯂꯦꯟ ꯈꯨꯗꯛꯇ ꯃꯃꯥꯏ ꯃꯃꯤꯠ ꯉꯥꯡꯁꯤꯜꯂꯛꯏ ꯉꯥꯏꯍꯥꯛ ꯂꯩꯔꯕ ꯃꯇꯨꯡ ꯃꯅꯥꯏꯁꯤꯡ ꯑꯗꯨ ꯃꯌꯨꯝ ꯑꯃ ꯄꯥꯏꯔꯒ ꯃꯍꯥꯔꯥꯅꯤꯅ ꯂꯩꯔꯤꯕ ꯀꯥ ꯑꯗꯨꯗ ꯆꯪꯂꯛꯏ 이닝타오 레이람리 아시링 보이레 뿌나마 풍가 레이루 마카드다 아숨 떡타바다 마시기 팟다바 보생기 메타 마시 팡레 이닝타오 이따 한독씨 한독씨 있다 가야되노 너삐 쌈 아상버가 수야오리네 이닝타오 마시 아생버 오이게네 이야 마이버 고글렌 능 아이기 타자바보 아숨나 남탁 떠오브라 나용기 풍가라리도 싱마 망딱 바타박 빵톡빵암바 시행라바 풍가라리고 낭나 망톡라가 아맘마 뽀시엠 탐망암바 닝타오레 난 아이고 아묵당 악비요 봄나먹 아이기 아빠마 미호보다 토끼와 ngakdani 아이부가 심상나디 담비가노 아이 마콩 모코다 시시에나 뽀실로 고농기가 흉상대 남셀로 아주 농핵 nganbaga mahakbo sibugi tseraw padok pirabani manay singaduna maibu koklen bu nampuda chinglaga pukre kohal mitam madu sekuptana manghanduna langthoki khudak aduda maharani gi masa hanagum tekhat bahawragle 이닝타오 아이기 학상 북닝 와클라세 양양부금 이사세 방하드 하라오부금 하우락레 앙아
ꯑꯉꯥꯡ ꯑꯁꯤꯗꯤ ꯀꯅꯥꯅꯣ? Leirang Tombi, mahak si atay kanasu natte. Nahak na tattana haikiba, lining thong na nong marisoy na taujan birakini, tattana ipam na taklarkiba do, namang na nga sidi sayon do na laklabani. Mahak kiminglen, kokhal. Hai Thoiba, Thoiba. Ima, ay buko bro. Hoy niya, laung niya. Ima isa wa ama kuk na kanadaba yadre niya. Kay wano ima. Hay, atay nante. Napabong ki marup lukhoy do kang banatro. Kangi kay no ima. Maruwi ang nakhoy ba, masane na huimugtawang mo natro. Hoy ni. Ado, aikoy kaktang laybada hayrasu, mayam laybada di haynuko. As, hay di day ma. Ima ay bagi hay ni kay no. Ado kay taroge ima. Ay say, hay daw ba? Maruoy ba wadi hayda? Wakoy sudan na asum layre. Atay ginate da. Napabong na hayri ba? Magi marup do. Adugi masanupi ahando. Masanupi hay di sindharoy ma. Nate da. Nupi ahan na po masanupi do ni hay say. Ngay kunay ma. Sinthagi mama ini atang bise. Ahal na tabro. Nate da kay dagino. Nupi ahando. Mana namda na halaga laysilini. Ima di kamay kangi ba? Madugi wari yam na lay. As, adudi, amta muli raw ni ima. Tawag taningin eh. Adom da kan bagi matam nati. Ay na hay say, man na tao. Napana niya. Masanupi ahando. Lawba masanupada. Magi lay di ba lantum umba. Tangkay ama sinani hay. Aduga, tangkay mo na kamdaw ba ima? Kamdaw ba hay bukay no. Tangkay do mana. Lay di ba masanupa atay mayam say. Yan na hanisinida na. As, adudi kay digi, yaroy da. Ama na tangkay mo pangkraga, tangkay mo na mayam yan na bahay dudi. As, Hay, nang nayaba yada ba hay na kaidran layraga kayang kanaroy. Napana lekrabawani. adu ima. Atay imahan hoy, imaya hoy bu, loy na yabro. Yadra di kay no. Magi sakti putok na dana. Nupi masado bu, mamuoy ba hay say. Namamayang gileng draba pirip ni. As, adudi, ay kuy mong siya at sobalan sa amadi tok-tori ne. Lanjaw tok da ba di kang de. Napana nupi masado na koy mayam gane sa kang may kang na bahay na. Yung sida, ta ani tamni suhayri. Kari ima, yung sida mo idori mo nupido bu, luong di ay dahana na mayang sa kang may kang na nabani na, ahana tamni hay ba? Nati ima, ay kuy paba sibo ngar ba jalo? Aduga mana hay ba da, noy mayam na hoy hay na yara sina, kamdori noy ma. Hay, wasoy ngang daran layran no. Adoy saruk, imana haydum to. Nupi masado, kudum san bangam na ba? Kayno upay tiba hawro hayri sini. As, kay dagi no day ma. Ay masang masak hang daban nupido, lawang amloy. Ay di sinthada ni lupsari ba? Ima suhanan kang liba na tro. Hay mahasandan, nangi sinta haydudi atumbi masanin hey. Mapana, machane hay na pauba nungsiba na tine. Aduga tampasana hayduna, mapana laidong na laliba. Adu laura din napagi maral mayam sisa tangkay ama pangdawriba. Aduga nupidugi mapana sumaral do, tingmuk wang na, awun oy na hapakadawriba. Aduna nangi sinta haydugi wakal tado uhayri siniko. As, ima, ay di aduda kang de, sinthana tan atopo na piyam da pam de hari sini. Imagi thoy ba? Sumdawrasi, nupi masado, nungsiba saro. Aduga ma lauraba matung ikui da na amuk. Nang napamba nupido amuk lauro. Adu oiradi yari da na. Hoy ima, adubo oiradi. Adu ni da na, imagi isa haysaya. Ima na hayba wasu, na tadaw bani.
ꯑꯗꯨꯕꯨ ꯑꯣꯏꯔꯗꯤ ꯅꯪꯒꯤ ꯑꯅꯤꯡꯕ ꯑꯄꯥꯝꯕꯁꯨ ꯊꯨꯡꯅꯕ ꯏꯃꯥꯅ ꯑꯗꯨꯝ ꯍꯣꯠꯅꯔꯛꯂꯗꯕꯅꯤ. ꯑꯁ ꯏꯃꯥ ꯑꯗꯣ ꯅꯨꯄꯤꯗꯣ ꯂꯧꯋꯦꯅ ꯁꯤꯟꯊꯥꯅ ꯑꯃꯨꯛ ꯌꯥꯔꯛꯇ꯭ꯔꯗꯤ ꯀꯝꯗꯧꯕ? ꯀꯩꯒꯤ ꯑꯗꯨꯒꯤꯗꯃꯛꯇ ꯆꯤꯡꯅꯔꯤꯅꯣ? ꯁꯤ ꯅꯨꯄꯤ ꯍꯥꯏꯁꯤꯗꯤꯅꯦ ꯁꯅꯥ ꯂꯨꯄꯥ ꯑꯔꯪ ꯑꯔꯥꯛ ꯈꯔ ꯍꯦꯛ ꯎꯍꯜꯂꯒ ꯃꯃꯤꯠ ꯊꯛꯍꯜꯂꯨ. ꯑꯗꯨꯗ ꯑꯗꯨꯝ ꯌꯥꯔꯛꯂꯗꯕꯅꯤ. ꯑꯁ ꯑꯗꯣ ꯁꯤꯟꯊꯥꯗꯤ ꯑꯗꯨꯒꯨꯝꯕꯗ ꯀꯌా ꯄꯥꯝꯗꯕꯅꯤꯕ. ꯍꯦꯔꯥ ꯃꯥꯅ ꯄꯥꯝꯗ꯭ꯔꯁꯨ ꯃꯃꯥ ꯑꯗꯨꯅꯗꯤ ꯄꯥꯝꯂꯤꯗꯅ. ꯑꯗꯨꯅ ꯃꯃꯥ ꯏꯕꯦꯝꯃꯗ ꯁꯤꯛꯂꯒ ꯂꯣꯏꯔꯦꯁꯦ. ꯑꯗꯨꯒꯤꯗꯤ ꯊꯣꯏꯅ ꯋꯥꯔꯨꯅꯨ. ꯑꯁ ꯑꯩꯒꯤꯕꯨꯗꯤ ꯁꯤꯟꯊꯥꯅꯕꯨ ꯌꯥꯅꯤ ꯍꯥꯏꯔꯗꯤ ꯏꯃꯥꯅ ꯇꯧ ꯍꯥꯏꯕ ꯂꯣꯏꯅ ꯇꯧꯒꯦ ꯍꯥꯏꯔꯤꯅꯤ. ꯅꯪꯗ ꯑꯗꯨꯗ ꯍꯥꯏꯌꯣ. ꯃꯈꯥ ꯇꯥꯕꯗꯤ ꯏꯃꯥꯅ ꯊꯣꯛꯄ ꯑꯗꯨꯝ ꯇꯧꯒꯦ. ꯑꯗꯨꯗꯤ ꯏꯃꯥꯅ ꯊꯣꯛꯄ ꯑꯗꯨꯝ ꯇꯧꯕꯤꯔꯣ ꯌꯥꯔꯦ. ꯑꯇꯣꯝꯕ ꯑꯇꯣꯝꯕꯧ ꯀꯩꯗꯧꯔꯒꯦ ꯇꯌꯥꯏ? ꯑꯩ ꯏꯆꯤꯜ ꯏꯅꯥꯎ ꯈꯟꯅꯗꯕ ꯌꯥꯗꯕ ꯑꯃ ꯂꯩꯔꯦꯅꯦ. ꯀꯩ ꯋꯥꯅꯣ ꯇꯌꯥꯏ? ꯄꯥꯕꯅ ꯂꯟ ꯊꯨꯝ ꯌꯦꯟꯊꯣꯛꯄꯒꯤ ꯋꯥ ꯍꯥꯏꯔꯦ. ꯄꯥꯕꯅꯕꯣ? ꯑꯦ ꯀꯃꯥꯏꯅ ꯌꯦꯟꯒꯅꯤ ꯍꯥꯏꯒꯦ ꯇꯌꯥꯏ? ꯄꯨꯔꯥ ꯃꯑꯣꯡ ꯑꯃꯒꯤ ꯈꯨꯌꯦꯟꯅꯤ ꯇꯧꯗꯣꯔꯤꯕꯁꯦ. ꯀꯩꯗꯧꯔꯒꯦ ꯇꯌꯥꯏꯅ ꯑꯗꯨꯛ ꯁꯥꯎꯔꯤꯕꯣ? ꯑꯩ ꯀꯃꯥꯏꯅ ꯁꯥꯎꯔꯣꯏꯗꯣꯔꯤꯅꯣ? ꯅꯨꯄꯤꯅꯤꯅ ꯇꯞ ꯇꯥꯕ ꯃꯈꯩ ꯂꯣꯟꯁꯤꯜꯂꯦ. ꯑꯗꯨꯒ ꯂꯟ ꯊꯨꯝ ꯌꯦꯟꯊꯣꯛꯂꯝꯗꯥꯏꯁꯤꯗ ꯉꯧꯁꯤꯟꯅꯔꯛꯑꯦꯅꯦ. ꯇꯌꯥꯏ ꯄꯥꯕꯅ ꯑꯩꯈꯣꯏꯒꯤ ꯁꯔꯨꯛ ꯊꯨꯡꯂꯔꯣꯏ ꯍꯥꯏꯔꯣ? ꯑꯗꯨꯕꯨꯗꯤ ꯍꯥꯏꯗꯦꯗ. ꯑꯗꯨꯗꯤ ꯋꯥꯗꯣ ꯑꯃꯨꯛꯇ ꯃꯌꯦꯛ ꯁꯦꯡꯅ ꯍꯥꯏꯌꯨꯗꯅ. ꯅꯇꯣꯝꯗ ꯄꯪꯆꯥꯎ ꯁꯥꯎꯕꯒꯤ ꯃꯍꯨꯠ ꯋꯥꯗꯣ ꯀꯩꯅꯣ ꯀꯔꯥꯏꯅꯣ ꯍꯥꯏꯗꯣ ꯈꯟꯅꯕꯅ ꯐꯠꯇ꯭ꯔꯣ ꯇꯌꯥꯏ? ꯑꯇꯩ ꯅꯠꯇꯦꯗ. ꯄꯥꯕꯨꯡ ꯂꯨꯈꯣꯏꯗꯣ ꯈꯪꯉꯤꯗꯅ. ꯈꯪꯉꯤꯅꯦ. ꯃꯉꯣꯟꯗ ꯑꯣꯏꯅ ꯂꯣꯏꯅ ꯄꯤꯊꯣꯛꯂꯅꯤ ꯍꯥꯏꯔꯤꯔꯣ? ꯑꯗꯨꯕꯨꯗꯤ ꯍꯥꯏꯗꯦꯗ. ꯃꯥꯒꯤ ꯃꯆꯥꯅꯨꯄꯤ ꯑꯃ ꯂꯩꯕꯗꯣ. ꯁꯤꯟꯊꯥꯕꯨꯔꯣ? ꯅꯠꯇꯦ. ꯃꯤꯔꯝꯗ ꯂꯩꯕꯗꯣ. ꯑꯗꯨ ꯍꯥꯏꯕꯅꯤꯅꯦ. ꯑꯣ ꯑꯗꯨꯗꯤ ꯀꯅꯥꯅ ꯈꯪꯅꯤ? ꯑꯩꯈꯣꯏꯅ ꯊꯦꯡꯅꯕꯗꯗꯤ ꯁꯤꯟꯊꯥ ꯈꯛꯇꯅꯤ. ꯑꯗꯨꯅ ꯃꯆꯥꯅꯨꯄꯤ ꯍꯥꯏꯔꯒꯗꯤ ꯃꯥ ꯍꯦꯛꯇ ꯑꯣꯏꯔꯕꯣꯏ ꯅꯤꯡꯕꯅꯤꯗꯅ. ꯌꯥꯔꯦ ꯑꯗꯨꯒꯤ ꯋꯥꯗꯣ. ꯑꯩꯅ ꯍꯥꯏꯁꯦ ꯍꯥꯟꯅ ꯑꯃꯨꯛꯇ ꯇꯥꯎ. ꯃꯥꯒꯤ ꯃꯆꯥꯅꯨꯄꯤꯗꯣ ꯂꯧꯕꯗ ꯂꯟ ꯊꯨꯝꯁꯦ ꯇꯪꯈꯥꯏ ꯑꯃ ꯄꯤꯅꯤ. ꯑꯗꯨꯒ ꯂꯦꯝꯍꯧꯔꯤꯕ ꯇꯪꯈꯥꯏꯗꯨꯅ ꯑꯇꯩ ꯃꯌꯥꯝ ꯌꯦꯟꯅꯅꯤ ꯍꯥꯏꯔꯤꯅꯦ. ꯑꯁ ꯑꯗꯨꯗꯤ ꯄꯥꯕꯁꯨ ꯍꯦꯃꯟꯗ꯭ꯔꯣ? ꯑꯣ ꯊꯥꯏꯅ ꯄꯥꯕꯨꯡ ꯂꯨꯈꯣꯏꯅ ꯃꯇꯦꯡ ꯄꯥꯡꯕꯤꯕ ꯑꯗꯨꯒꯤ ꯂꯃꯟ ꯁꯤꯡꯂꯤꯅꯦꯌꯦ. ꯀꯗꯥꯏꯗꯒꯤ ꯑꯣꯟꯊꯣꯛꯄ. ꯑꯗꯣ ꯏꯃꯥ ꯃꯌꯥꯝꯅꯕꯨ ꯌꯥꯔꯕ꯭ꯔꯥꯅꯦ? ꯑꯩ ꯌꯥꯗ꯭ꯔꯗꯤ ꯀꯩꯅꯣ? ꯀꯩꯅꯣ ꯍꯥꯏꯁꯤꯕꯣ? ꯑꯄꯪ ꯀꯔꯤꯒꯤ ꯌꯥꯔꯣꯏꯗꯧꯔꯤꯕꯅꯣ? ꯂꯟ ꯊꯨꯝ ꯍꯥꯏꯔꯦ ꯇꯪꯈꯥꯏ ꯑꯃ ꯐꯪꯒꯅꯤ ꯈꯟꯕꯒꯤꯅꯤꯅꯦ. ꯃꯆꯥꯅꯨꯄꯤꯒꯤ ꯍꯨꯜꯂꯛꯇꯧꯔꯤꯕ ꯑꯎꯟꯄꯣꯠꯇꯨꯁꯨ ꯈꯖꯤꯛ ꯈꯔꯥꯛ ꯑꯣꯏꯗꯧꯕ ꯅꯠꯇꯦ. ꯑꯗꯨꯅ ꯃꯈꯣꯏꯗꯤ ꯃꯆꯥꯅ ꯃꯃꯧ ꯑꯣꯏꯗꯕ ꯌꯥꯗꯦꯗꯅ ꯍꯔꯥꯎꯅꯅꯤ ꯌꯥꯔꯤꯕꯁꯦ. ꯑꯦ ꯏꯃꯥ ꯃꯌꯥꯝꯁꯤꯁꯨ ꯌꯥꯔꯤꯅꯦ. ꯑꯌꯥꯕ ꯅꯨꯄꯤ ꯉꯥꯛꯇꯅꯤꯅꯦ. ꯃꯣꯏ ꯂꯥꯏꯔꯤ. ꯑꯩꯅ ꯅꯪꯒꯤ ꯅꯅꯥꯛꯇ ꯉꯥꯏꯉꯝꯗꯅ ꯂꯥꯛꯂꯤꯕꯁꯦ ꯑꯔꯨꯕ ꯋꯥ ꯑꯃ ꯈꯟꯅꯒꯦ ꯍꯥꯏꯅꯅꯤ. ꯑꯁ ꯇꯌꯥꯏꯁꯨ ꯍꯥꯏꯕꯗꯤ ꯁꯨꯡꯍꯥꯏ ꯍꯥꯏꯗꯦ. ꯈꯟꯅꯁꯦꯗ ꯄꯪꯍꯥꯏꯗ ꯍꯥꯏ. ꯍꯥꯏꯔꯛꯀꯦꯍꯦ. ꯑꯇꯩ ꯅꯠꯇꯦꯗ. ꯁꯨꯝꯗꯧꯕꯅꯤ. ꯏꯃꯥꯅ ꯂꯣꯟꯅ ꯋꯥ ꯃꯦꯜꯂꯛꯄꯅꯤ. ꯅꯨꯄꯤꯗꯣ ꯅꯪꯒꯤ ꯑꯣꯏꯗꯕ ꯌꯥꯗꯦꯗꯅ. ꯑꯩꯉꯣꯟꯗ ꯊꯪꯖꯜꯂꯛꯏ ꯑꯣꯏꯔꯝꯅꯤꯅꯦ. ꯏꯃꯥꯅ ꯍꯥꯏꯕꯗꯤ ꯇꯌꯥꯏꯗ ꯍꯥꯏꯕ ꯁꯣꯏꯗꯅ ꯑꯣꯏꯔꯝꯒꯅꯤꯗ. ꯃꯁꯤꯅ ꯃꯔꯣꯜ ꯑꯃ ꯈꯪꯈꯤꯕꯁꯤꯅ ꯑꯈꯪ ꯁꯅꯥ ꯑꯣꯏꯅ ꯍꯦꯛ ꯇꯧꯔꯗꯅ. ꯅꯌꯥꯝꯕ ꯑꯩꯗꯤ ꯅꯇꯩꯃ ꯍꯦꯟꯊꯣꯏꯅ ꯂꯩꯈꯤꯗꯕ ꯇꯨꯡꯗꯒꯤꯗꯤ ꯅꯨꯄꯤ ꯑꯃꯇ ꯍꯟꯅ ꯌꯦꯡꯂꯔꯣꯏ ꯍꯥꯏꯅ ꯋꯥꯁꯛꯈ꯭ꯔꯕꯅꯤ. ꯇꯥꯕꯗ ꯑꯣꯟꯊꯣꯛꯅ ꯋꯥꯗ꯭ꯔꯥ? ꯅꯇꯩꯃ ꯍꯦꯟꯊꯣꯏ ꯀꯥꯏꯅꯒ ꯂꯧꯅ ꯂꯩꯅꯕꯁꯨ ꯅꯠꯇꯕꯁꯤꯗ. ꯇꯥꯅꯤꯡꯗꯦꯀꯣ ꯇꯌꯥꯏ. ꯅꯪꯕꯨ ꯄꯥꯝꯗꯤ ꯅꯨꯡꯁꯤꯗꯦꯗꯅ ꯑꯇꯣꯞꯄ ꯅꯨꯄꯥ ꯑꯃꯒꯤ ꯋꯥꯈꯜꯗ ꯁꯤꯕ ꯉꯝꯂꯤꯕ ꯅꯨꯄꯤꯗꯨꯒꯤꯗꯃꯛꯇ ꯅꯪꯅ ꯅꯄꯨꯟꯁꯤ ꯆꯨꯞꯄ ꯅꯨꯄꯤ ꯊꯤꯗꯅ ꯂꯦꯟꯕ ꯍꯥꯏꯕꯁꯦ ꯄꯥꯡꯗꯕꯒꯤ ꯊꯧꯑꯣꯡꯅꯤꯅꯦ ꯇꯌꯥꯏ. ꯅꯨꯡꯁꯤꯕ ꯍꯥꯏꯕꯁꯤꯗꯤ ꯅꯨꯡꯁꯤꯕꯅꯤ. ꯃꯥꯅ ꯅꯨꯡꯁꯤꯕꯤꯗ꯭ꯔꯕꯁꯨ ꯑꯩꯒꯤ ꯃꯥꯅ ꯂꯣꯏꯔꯦ ꯍꯥꯏꯅ ꯃꯄꯣꯛꯁꯤꯃꯒꯤ ꯂꯦꯞꯈ꯭ꯔꯕꯅꯤꯅꯦ ꯏꯕꯨꯡꯉꯣ. ꯑꯣꯟꯊꯣꯛꯄꯒꯤ ꯋꯥꯈꯜ ꯍꯥꯏꯕꯗꯨꯅꯤꯗ. ꯑꯁꯤꯒꯨꯝꯕ ꯆꯣꯏꯇ꯭ꯔꯪ ꯄꯥꯇ꯭ꯔꯪꯁꯦ ꯇꯥꯒꯗꯕꯒꯤ ꯁꯔꯨꯛ ꯏꯅꯥꯁꯦ ꯍꯦꯛ ꯄꯪꯈꯤꯕꯅ ꯐꯕꯅꯤ. ꯃꯁꯤ ꯃꯌꯥꯝꯕ ꯑꯩꯉꯣꯟꯗꯒꯁꯨ ꯂꯪꯅꯗꯅꯒꯁꯨ ꯇꯧꯔꯤꯅꯦ. ꯅꯪꯅꯗꯤ ꯈꯪꯗ꯭ꯔꯤꯕ. ꯅꯪꯁꯨꯅꯦ ꯀꯣꯟꯅ ꯈꯪꯂꯛꯈꯤꯅꯤ. ꯅꯨꯡꯁꯤꯕ ꯍꯥꯏꯕꯁꯦ ꯑꯁꯨꯝ ꯇꯧꯕꯣꯏꯔꯦꯗꯅ. ꯑꯣ ꯌꯥꯔꯦ ꯇꯌꯥꯏ. ꯑꯩꯅꯦ ꯅꯨꯡꯁꯤꯕꯒ ꯑꯃꯠꯇ ꯈꯪꯖꯅꯤꯡꯗ꯭ꯔꯦ. ꯅꯣꯏꯒꯤ ꯐꯤꯕꯝꯁꯦ ꯎꯕꯗ ꯑꯩ ꯄꯦꯜꯂꯦ. ꯅꯠꯇꯦꯅꯦ ꯑꯇꯩ ꯂꯥꯏꯔꯤ. ꯑꯩꯈꯣꯏꯒꯤ ꯌꯥꯝꯕꯨꯡ ꯍꯜꯀꯣꯛ ꯐꯥꯕꯗꯨꯅ ꯃꯗꯨꯅ ꯀꯝꯗꯧꯕ?
Mana ahalina nupido mana loge harakladi kamdauba. ꯈꯪꯗꯦ ꯃꯥꯒꯤ ꯋꯥꯁꯦ ꯉꯁꯥꯏ ꯋꯥ ꯇꯥꯅꯕꯁꯨ ꯌꯥꯎꯗꯦ ꯏꯃꯥꯍꯜ ꯐꯪꯉꯤ ꯉꯝꯗꯦ ꯍꯥꯏꯅ ꯌꯥꯎꯗꯦ ꯌꯥꯃꯨꯡꯗꯤ ꯀꯔꯤꯅꯣ ꯂꯩꯕꯥꯛꯀꯤꯅꯤ ꯍꯥꯏꯕ꯭ꯔꯥ ꯑꯌꯨꯛꯇꯒꯤ ꯑꯗꯨꯝ ꯆꯠꯈ꯭ꯔꯕꯅꯤ Khangdre. Aidi imungi wasi amata yauzararoi ko. ꯑꯇꯩꯒꯤ ꯋꯥꯕꯤꯌꯨ ꯍꯥꯏꯗꯦꯅꯦ ꯅꯪꯒꯤ ꯍꯥꯏꯕ ꯃꯤꯑꯣꯏꯗꯣ ꯈꯨꯗꯨꯝ ꯆꯟꯅꯕ ꯍꯣꯠꯅꯧ Tayai. Aine. Aikhoi imungi lan thungi munabagi lanjause. Ai tasengna yauzaningdre. Angamba noi masel adum munaro. ꯑꯩ ꯌꯥꯎꯗꯕ ꯌꯥꯗꯕꯅꯤꯅꯦ ꯏꯃꯥꯅ ꯄꯣꯛꯂꯤꯕꯁꯦ ꯅꯪꯒ ꯑꯩꯒꯗꯅꯤ ꯑꯇꯩꯁꯤꯡꯒꯤꯗꯤ ꯂꯣꯟꯅꯕꯤ ꯃꯆꯥ ꯉꯥꯛꯇꯅꯤ ꯍꯥꯏꯔꯛꯄꯗ ꯑꯗ ꯇꯥꯏ ꯍꯥꯏꯗꯨꯗꯤ ꯅꯪ ꯑꯩꯗꯅꯤ ꯑꯇꯩꯁꯤꯗꯤ ꯃꯁꯤꯡ ꯊꯥꯔꯕ ꯌꯥꯕ ꯅꯠꯇꯦ ꯑꯗꯨꯅ ꯏꯆꯤꯜ ꯏꯅꯥꯎꯒꯤ ꯃꯍꯨꯝ ꯆꯥꯎꯅꯕ ꯁꯤꯟꯗꯕ ꯌꯥꯗꯕꯅꯤꯅꯦ 이bungo Phanabu khallade aikhoi loina nungsinaba yaba ngatani. ꯑꯗꯨꯅ ꯅꯪꯒꯤ ꯋꯥꯈꯜꯅꯤꯗꯅ ꯑꯇꯩꯗꯤ ꯀꯩꯁꯨ ꯑꯗꯨꯃꯥꯏꯅ ꯈꯟꯗꯦꯅꯦ 이bungo ꯑꯗꯨ ꯑꯃꯠꯇ ꯈꯟꯕꯤꯔꯅꯨ ꯑꯩꯅ ꯍꯥꯏꯁꯤꯗ ꯇꯧ Hoisi tayai. Aisu angambadi sa upai tawdana angamba sakti uputhokdana hotnaba haibaduni. ꯑꯗꯨꯅꯤꯗꯅ ꯅꯌꯥꯝꯕ ꯅꯤꯡꯕ ꯏꯅꯥꯎ ꯍꯥꯏꯁꯤꯗꯤ Hey, nupi! Ay nupi tomi nang kai lege. O kari haige nanay nupibu kaidawzo haibano. Leishi leit fondana kondian thong nu si hankri. Listen listen to sugan hallano. Karino takbigadaba wadi haida nanay nupido onsillaga. Eh, ay wahai badaga sinthaktaga khumladana. Namai dida thadillaktana pungkai kai ni khangdi. Kaino baba imana akan bawa amata haibasu nate baba na imada sukta thiriba asibo Hey, nang masima sabra hai bravo. Fubrong thadilakku soiro. Mama gi sang iwa kai dani ne. Lin kharong mama macha astia. Yari makoy mapa tukpiro kaidawgi nanay nupina lat pangaktan. Kaino imana lansulandana asum tutharsanduna khanglisibo Tukmi layo ni nangbo. Napasi amuk sarupot tari ni nangbo. Sorry wa kai dani ne. Hey, ai get down. Nama tonga misina ai nungsi khrabna pido. Ha thok libani. Ha, khanglaba. Adugo mana masida ai pamde haire muktada. Namlaga hiktani leisalagli bashe. taninge baba imada maran pumba thangjinaba hotnabigano nasana nasang arapang ngamdidi hainingdene Masi gi chinthaktaga ranaga khumsai ni mase. Hey masi. ayo Kamdawi. Kupak to hobra. Amaga chaki gero. Yari ba makoy mapa angang sidadi kuthabinu kaidawgi. Harasu patrasu mase nangi na chani. Nasasi nungsiba mati ama phawbi hek pokjabra. Kana gisa. Masi umbo isa gamata leitege. Ay di isa tamphadani. Isa tamphasanadani opai gi isa di. Adu hai gi taw. Ay nang asai dagi hingchabi linnupi nang kauribase atay gi natte. Isa sanada yum sidalak tawde. Mere ibakti gi halaklani harakla. Adana magi kanung ado shit nana sitok chingdo. Upul marik amado phabo hek pak paya abnate. Hek pak laba naman sa hingre khang. Isado nan mayan pambani. Hey, ay na hari siniko. ima kaigino ba nang sumpak thadana leisibo imana lanbasu nate kaigino ba wa amata phawba haiba ngamdrise Tukmi layo ni nangbo. Iyo tawisi toksinari niya. Mumnamaksi ijagi da magtani niya. kaino imana hari mayamduba Tukmi layo niya. kaino imana tawriduba yom sida phawba hek huran bisai nang na marolama Nang nakhangba natin. Ay niyengli tabak subi mayamdu laybra hay niyengli niya. moy leraga kaidawrage Muay layradi wahay bayade niya. kaiwano ko hairose kanamta leiteba
ꯑꯇꯩ ꯅꯠꯇꯦꯗ ꯃꯆꯥꯅꯨꯄꯤ ꯁꯛ ꯐꯖꯕꯤꯗꯣ ꯂꯥꯛꯂꯅꯤ ꯍꯥꯏꯗꯅ ꯑꯗꯨꯅ ꯏꯃꯥ ꯏꯆꯥꯁꯨ ꯂꯤꯂꯥ ꯍꯧꯗꯕ ꯌꯥꯗ꯭ꯔꯦ ꯍꯥꯏꯒꯦ ꯇꯧꯕꯅꯤ ꯑꯁ ꯇꯧꯁꯤꯟꯅꯕ ꯑꯌꯦ ꯑꯩꯗꯤꯅꯦ ꯃꯥꯒ ꯑꯣꯟꯁꯤꯟꯅꯅꯤ ꯈꯟꯕꯗ ꯇꯟꯕꯅ ꯂꯣꯏꯔꯕꯅꯦ ꯍꯩ ꯇꯟꯕ ꯌꯥꯗꯦ ꯅꯪꯅꯦ ꯃꯇꯝ ꯈꯔꯗꯤ ꯇꯧꯁꯤꯟꯅꯗꯕ ꯌꯥꯗꯕꯅꯤ ꯅꯠꯇ꯭ꯔꯗꯤ ꯂꯩꯔꯤꯕ ꯂꯟ ꯊꯨꯝ ꯃꯌꯥꯝꯁꯦ ꯑꯃꯠꯇ ꯑꯣꯏꯕ ꯐꯪꯂꯣꯏꯗꯧꯔꯤꯅꯤ ꯏꯃꯥꯅ ꯑꯗꯨꯗ ꯑꯗꯨꯝ ꯍꯥꯏꯌꯣ ꯀꯩ ꯀꯥꯟꯅꯕ ꯂꯟ ꯊꯨꯝ ꯃꯌꯥꯝ ꯂꯩꯔꯁꯨ ꯅꯨꯡꯉꯥꯏꯕ ꯅꯨꯡꯁꯤ ꯆꯥꯟꯅꯕ ꯌꯨꯝꯕꯥꯜ ꯑꯣꯏꯗ꯭ꯔꯗꯤ ꯀꯩꯝꯇ ꯀꯥꯟꯅꯕ ꯅꯠꯇꯦꯗ ꯍꯩ ꯅꯪꯅ ꯀꯔꯤ ꯈꯪꯗꯅ ꯁꯦꯜ ꯂꯩꯇ꯭ꯔꯕꯗꯤ ꯄꯨꯝꯅꯃꯛ ꯑꯔꯦꯝꯕꯅꯤ ꯄꯨꯛꯅ ꯂꯥꯝꯂꯕꯗ ꯅꯨꯡꯁꯤꯕꯒꯁꯦ ꯍꯨ ꯇꯔꯦꯠꯃꯨꯛ ꯈꯥꯔꯛꯇꯣꯏꯅꯤ ꯑꯩꯈꯣꯏꯗꯤꯅꯦ ꯅꯨꯡꯁꯤꯕ ꯐꯪꯕ ꯐꯪꯗꯕ ꯀꯔꯤꯝ ꯗꯔꯀꯥꯔ ꯑꯣꯏꯗꯦ ꯁꯦꯜꯕꯨ ꯂꯩꯔꯗꯤ ꯌꯥꯔꯦ ꯑꯗꯨꯅꯔ ꯅꯨꯄꯤ ꯂꯩ ꯈꯪꯅ ꯈꯪꯅ ꯄꯥꯕꯗ ꯂꯩꯔꯛꯂꯤꯁꯦ ꯅꯠꯇ꯭ꯔꯗꯤ ꯀꯩꯅꯣ ꯑꯗꯨꯗꯤ ꯄꯥꯕꯅ ꯍꯧꯖꯤꯛꯇ ꯍꯥꯏꯔꯝꯕ ꯏꯃꯥ ꯍꯪꯗꯣ ꯏꯃꯥꯅ ꯍꯥꯠꯄꯅꯦ ꯍꯥꯏꯁꯤꯁꯨ ꯆꯨꯝꯃꯦ ꯑꯗꯨꯗꯤ ꯍꯥꯏꯅꯨ ꯃꯥꯒꯤ ꯅꯨꯄꯤꯅ ꯃꯅꯨꯡ ꯃꯇꯝ ꯆꯥꯗꯅ ꯂꯩꯖꯈꯤꯗꯕꯅꯤ ꯃꯗꯨ ꯑꯩꯒꯤ ꯈꯨꯖꯤꯟ ꯊꯧꯔꯥꯡꯒ ꯑꯃꯠꯇ ꯅꯠꯇꯦꯀꯣ ꯑꯩꯈꯣꯏ ꯏꯃꯥꯁꯤꯗꯤꯕ ꯍꯥꯏ ꯊꯣꯏꯕ ꯊꯣꯏꯕꯧ ꯍꯥꯏ ꯊꯣꯏꯕ ꯅꯪꯕꯨ ꯀꯗꯥꯏꯗ ꯂꯩꯒꯦ ꯍꯥꯏ ꯋꯥꯅꯤ ꯁꯤꯗ ꯂꯩꯌꯦ ꯀꯩꯗꯧꯔꯒꯦ ꯏꯃꯥ ꯍꯥꯏ ꯅꯄꯥꯅ ꯍꯥꯏꯕꯗ ꯅꯄꯥꯕꯨꯡ ꯂꯨꯈꯣꯏꯒꯤ ꯃꯆꯥꯅꯨꯄꯤ ꯇꯝꯐꯥ ꯁꯅꯥ ꯍꯥꯏꯗꯣ ꯍꯌꯦꯡ ꯃꯌꯨꯝꯗ ꯊꯨꯡꯂꯔꯅꯤ ꯍꯥꯏꯅꯦ ꯑꯗꯨꯕꯨ ꯀꯩꯗꯧ ꯍꯥꯏꯕꯅꯣ ꯏꯃꯥ ꯑꯩꯕꯣ ꯃꯁꯤꯕꯨ ꯀꯔꯤꯅꯣꯅꯦꯍꯦ ꯍꯥꯏꯔꯒ ꯁꯨꯝ ꯄꯪꯁꯤꯟꯕꯁꯤꯕꯨ ꯃꯁꯤꯕꯣ ꯑꯁ ꯍꯥꯏꯗꯧꯕ ꯑꯗꯨ ꯀꯣꯛ ꯍꯥꯏꯔꯣ ꯀꯩꯗꯧꯒꯦ ꯏꯃꯥ ꯅꯌꯥꯝꯕ ꯅꯅꯥꯎ ꯃꯌꯥꯝꯁꯤꯁꯨꯅꯦ ꯑꯃꯠꯇ ꯆꯤꯊꯗ ꯅꯨꯄꯤꯗꯣ ꯃꯥꯒꯤ ꯑꯣꯏꯅꯕ ꯍꯣꯠꯅꯔꯛꯂꯗꯕꯅꯤ ꯑꯗꯨꯅ ꯅꯪꯁꯨ ꯀꯩꯅꯣ ꯋꯥꯈꯜꯗꯣ ꯊꯥꯗꯧ ꯍꯥꯏ ꯋꯥꯅꯤꯅꯦ ꯑꯁ ꯀꯩꯁꯨ ꯊꯣꯏꯅ ꯈꯟꯖꯤꯜꯂꯨꯅꯨꯗ ꯏꯃꯥ ꯂꯝꯗ ꯂꯩꯔꯨꯕꯅꯤꯅ ꯀꯣꯏꯕ ꯂꯥꯡꯕ ꯌꯥꯝꯅ ꯄꯥꯝꯂꯝꯅꯤ ꯀꯣꯏꯕ ꯂꯥꯡꯕ ꯈꯔ ꯄꯨꯕꯤꯔꯒ ꯂꯣꯏꯔꯦ ꯏꯃꯥ ꯍꯩ ꯃꯗꯨ ꯌꯥꯕ ꯅꯠꯇꯦꯅꯦꯍꯦ ꯌꯥꯝꯅ ꯂꯤꯔꯤ ꯈꯣꯏꯔꯤꯕ ꯃꯇꯧ ꯎꯠꯀꯗꯕꯅꯤ ꯆꯤꯡ ꯂꯦꯝꯅ ꯋꯥꯉꯥꯡ ꯁꯉꯥꯡꯒꯁꯦ ꯁꯦꯝ ꯁꯥꯗꯅ ꯑꯁꯥꯎꯕ ꯎꯠꯄ ꯌꯥꯗꯦ ꯑꯗꯨꯒꯅꯦ ꯍꯌꯦꯡꯁꯦ ꯍꯦꯛꯇ ꯆꯠꯂꯒ ꯁꯛꯈꯪ ꯃꯥꯏꯈꯪꯅꯕ ꯂꯥꯛꯂꯤꯅꯤ ꯍꯥꯏꯗꯅ ꯃꯃꯜ ꯌꯥꯝꯅꯁꯨ ꯇꯥꯡꯗꯕ ꯌꯥꯝꯅꯁꯨ ꯍꯣꯡꯗꯕ ꯈꯨꯗꯣꯜꯒ ꯄꯨꯔꯒ ꯆꯠꯀꯗꯕꯅꯤ ꯑꯗꯣ ꯀꯩꯒꯤꯅꯣ ꯏꯃꯥ ꯃꯃꯜ ꯌꯥꯝꯅꯁꯨ ꯇꯥꯡꯗꯕ ꯌꯥꯝꯅꯁꯨ ꯍꯣꯡꯗꯕ ꯈꯨꯗꯣꯜꯒ ꯄꯨꯔꯒ ꯆꯠꯇꯧꯔꯤꯕꯗꯤ ꯃꯁꯤ ꯑꯩꯅ ꯃꯀꯣꯛꯁꯦ ꯊꯥꯗꯧ ꯍꯥꯏꯕꯁꯦ ꯁꯨꯡꯌꯥ ꯌꯥꯗꯦꯕ ꯃꯁꯤ ꯍꯩ ꯑꯇꯥꯡꯕꯗꯣ ꯑꯃꯨꯛ ꯄꯨꯔꯣ ꯃꯥꯕꯨ ꯃꯣꯏꯊꯦꯝ ꯇꯧꯕ ꯍꯧꯔꯦ ꯍꯥꯏꯅ ꯈꯟꯗꯧꯔꯤꯕ ꯈꯪꯉꯕ꯭ꯔꯥ ꯑꯗꯨꯒ ꯑꯃꯨꯛ ꯑꯍꯣꯡꯕ ꯄꯨꯔꯣ ꯏꯁꯨ ꯇꯥꯗꯦ ꯃꯤꯗ ꯄꯣꯠ ꯄꯤꯕꯗꯁꯨ ꯆꯥꯗ꯭ꯔꯤꯁꯤꯅꯗꯤ ꯅꯥꯇꯩ ꯆꯥꯔꯣꯏ ꯍꯥꯏꯅ ꯈꯟꯗꯧꯔꯤꯕ ꯈꯪꯉꯕ ꯑꯁ ꯈꯪꯗ꯭ꯔꯦꯗ ꯇꯟꯖꯥꯁꯦ ꯌꯥꯝꯅꯕꯨ ꯂꯨꯔꯤꯅꯦ ꯇꯧꯔꯤꯁꯦ ꯑꯗꯨ ꯁꯤꯟꯊꯥꯅ ꯃꯗꯨ ꯎꯔꯒ ꯅꯨꯡꯉꯥꯏꯇ꯭ꯔꯗꯤ ꯀꯝꯗꯧꯕ ꯏꯃꯥ ꯃꯇꯝ ꯈꯔꯗꯤ ꯅꯃꯤꯠꯅ ꯆꯦꯖꯦꯠ ꯑꯣꯏꯁꯤꯟꯗꯅ ꯈꯥꯡꯉꯣ ꯅꯨꯄꯤ ꯃꯆꯥꯗꯨꯅꯕꯨ ꯂꯨꯍꯣꯡꯕ ꯍꯦꯛ ꯌꯥꯔꯛꯂꯕ ꯏꯀꯨꯏ ꯀꯨꯏꯗꯅ ꯁꯤꯟꯊꯥꯕꯨ ꯏꯃꯥꯅꯅꯦ ꯏꯃꯧ ꯑꯣꯏꯅ ꯂꯧꯁꯤꯟꯅꯤ ꯍꯥꯏꯔꯤꯁꯤꯅꯤ ꯍꯣꯏꯅꯦ ꯑꯗꯨꯕꯨ ꯑꯣꯏꯔꯗꯤ ꯑꯩꯁꯨ ꯌꯥꯔꯦꯗ ꯏꯃꯥ ꯍꯥꯏ ꯑꯆꯧꯕ ꯅꯪꯕꯨ ꯀꯗꯥꯏꯗ ꯑꯃꯨꯛ ꯆꯠꯀꯦ ꯍꯥꯏꯔꯤꯕꯅꯣꯅꯦ ꯕꯥꯕꯥ ꯂꯩꯕꯥꯛꯀꯤ ꯑꯔꯨꯕ ꯃꯤꯐꯝ ꯑꯃ ꯂꯩꯌꯦ ꯑꯗꯨꯒꯤ ꯑꯃꯨꯛꯇ ꯆꯠꯂꯨꯒꯦ ꯇꯧꯕꯅꯤ ꯅꯪꯒꯤ ꯊꯕꯛꯇꯨꯕꯨꯗꯤ ꯌꯥꯝꯅ ꯆꯤꯜꯂꯝꯒꯅꯤ ꯍꯥꯏꯕ ꯄꯥꯕ ꯈꯪꯉꯤ ꯑꯗꯨꯕꯨ ꯏꯄꯥꯒ ꯋꯥꯔꯤ ꯉꯥꯏꯍꯥꯛ ꯁꯥꯕ ꯐꯥꯎꯕ ꯌꯥꯔꯔꯣꯏꯗ꯭ꯔꯣ ꯀꯔꯤ ꯋꯥꯅꯣ ꯄꯥꯕꯅ ꯅꯆꯥꯗ ꯋꯥ ꯍꯥꯏꯕꯕꯨ ꯑꯃꯨꯛ ꯃꯤꯗ ꯍꯥꯏꯕꯗꯧꯅ ꯀꯣꯏꯅ ꯍꯥꯏꯗ꯭ꯔꯁꯨ ꯀꯣꯛ ꯍꯥꯏꯕ ꯌꯥꯕꯗꯨꯗ ꯏꯆꯥꯅꯗꯤ ꯆꯤꯃꯟꯕꯁꯤꯗ ꯄꯥꯛꯍꯦꯛ ꯍꯥꯏꯕ ꯉꯝꯗꯕꯅꯤꯅꯦ ꯍꯣꯏꯁꯦ ꯑꯗꯨ ꯀꯩ ꯋꯥꯅꯣ ꯍꯥꯏꯔꯣꯕ ꯇꯥꯔꯒꯦ ꯑꯇꯩꯒꯤ ꯅꯠꯇꯦꯗ ꯏꯄꯥꯅ ꯅꯈꯣꯏ ꯃꯌꯥꯝꯁꯤꯒꯤ ꯑꯃꯗꯤ ꯅꯄꯥꯕꯨꯡ ꯂꯨꯈꯣꯏꯒꯤ ꯃꯥ ꯌꯦꯡꯕ ꯑꯣꯏꯅ ꯑꯁꯨꯝꯅ ꯂꯦꯞꯂꯦ ꯃꯥꯒꯤ ꯃꯆꯥꯅꯨꯄꯤ ꯑꯍꯜꯗꯣ ꯂꯧꯕ ꯏꯆꯥꯗ ꯏꯄꯥꯒꯤ ꯂꯩꯔꯤꯕ ꯂꯟ ꯊꯨꯝ ꯑꯁꯦ ꯇꯪꯈꯥꯏ ꯑꯃ ꯄꯤꯕ ꯍꯥꯏꯅ ꯑꯗꯨꯒ ꯇꯪꯈꯥꯏ ꯂꯦꯝꯍꯧꯔꯤꯕ ꯑꯁꯤꯅ ꯑꯇꯩ ꯃꯌꯥꯝ ꯑꯁꯤꯅ ꯌꯦꯟꯅꯕ ꯍꯥꯏꯅ ꯂꯦꯞꯂꯤꯅꯤ ꯍꯣꯏ ꯄꯥꯕ ꯑꯩꯒꯤꯗꯤ ꯄꯥꯕ ꯑꯣꯏꯅ ꯂꯦꯞꯅꯕ ꯑꯗꯨꯗ ꯑꯗꯨꯝ ꯌꯥꯅꯔꯦ ꯊꯣꯏꯅ ꯌꯦꯅꯤꯡꯉꯥꯏ
Nama mayamga nanaw mayamgadi masida nupi masadabu mamaw oidaba yade magi oidaba yade dana thorang pumba loina loikre do nangna masida ꯑꯁ ꯕꯥꯕꯥ ꯅꯁꯥꯒꯤꯗꯤ ꯃꯗꯨꯒꯨꯝꯕ ꯍꯤꯔꯝꯗꯨꯗ ꯋꯥꯈꯜ ꯊꯥꯗꯕꯒꯤ ꯊꯣꯏꯅ ꯃꯇꯝ ꯁꯪꯗꯦ ꯑꯩꯒꯤ ꯍꯥꯏꯕꯕꯨ ꯑꯩꯒꯤ ꯊꯋꯥꯏꯁꯤꯅ ꯂꯩꯔꯤꯕ ꯃꯈꯩ ꯂꯩꯕꯥꯛ ꯑꯁꯤ ꯀꯥꯟꯅꯗꯧꯕ ꯈꯤꯇꯪ ꯇꯧꯔꯝꯕ ꯉꯝꯕ ꯑꯁꯤꯇꯅꯤ ꯅꯁꯥꯅ ꯈꯟꯖꯔꯤꯕꯗꯤ ꯄꯥꯕ ꯄꯥꯕꯅꯁꯨ ꯅꯁꯥꯒꯤ ꯍꯟꯅꯤꯡꯕ ꯑꯁꯤꯗ ꯊꯤꯡꯕꯤꯒꯅꯨ Phare phare Ishagi wakhal nabu adu yaurabadi ꯐꯔꯦ ꯕꯥꯕꯥ ꯑꯗꯨꯗꯤ ꯅꯆꯥ ꯑꯃꯨꯛ Chacharo ꯑꯇꯣꯝꯕ ꯑꯇꯣꯝꯕꯧ ꯑꯩ ꯑꯇꯣꯝꯕ ꯅꯪꯕꯨ ꯀꯥꯏ ꯂꯩꯒꯦꯅꯦ Kaidoragi tayai Imabu masano aite kainaga haibro ꯏꯃꯥꯕꯨꯗꯤ ꯀꯩꯁꯨ ꯇꯧꯗꯦꯗ As ara akhang nabadawna kawbaduda aidi pabu pakhalurene Kaidore haibadu tayai ꯑꯩ ꯑꯔꯨꯕ ꯋꯥ ꯑꯃ ꯂꯩꯔꯦꯅꯦ Hoi tayaigi aruba wa mayamase karam kanda loigidoribino khangdreda ꯑꯩ ꯃꯁꯤꯗꯤ ꯌꯥꯝꯅ ꯂꯨꯕ ꯋꯥꯅꯤ ꯇꯝꯐꯥ ꯁꯅꯥꯗꯣ Kanano tampasna haibo ꯑꯩ ꯇꯝꯐꯥ ꯁꯅꯥ ꯍꯥꯏꯗꯤ ꯄꯥꯕꯨꯡ ꯂꯨꯈꯣꯏꯒꯤ ꯃꯆꯥꯅꯨꯄꯤꯗꯣ Oh Sintana tabido ꯑꯣꯏꯅꯦ Adu kaidore haibino ꯑꯗꯨ ꯉꯁꯤ ꯃꯌꯨꯝꯗ ꯊꯨꯡꯂꯔꯅꯤ ꯍꯥꯏ Phare kaino didi ꯑꯩꯅ ꯍꯥꯏꯁꯤ ꯑꯃꯨꯛꯇ ꯇꯥꯈꯣ ꯀꯩꯗꯧꯒꯦ As hoise Targe kaidorogi tayai ꯃꯤ ꯊꯧꯕ ꯍꯣꯏꯗꯤ ꯅꯨꯄꯤꯗꯨꯒ ꯁꯛꯈꯪ ꯃꯥꯏꯈꯪꯅꯕ ꯆꯠꯅꯤ ꯀꯥꯏꯅ ꯁꯦꯝꯃ ꯁꯥꯕ ꯂꯣꯏꯈ꯭ꯔꯦ ꯍꯥꯏ ꯋꯥꯅꯤꯅꯦ ꯅꯪꯕꯣ ꯃꯗꯨꯒꯤ ꯄꯥꯎ ꯇꯝꯃ ꯆꯦꯜꯂꯛꯂꯤꯕꯅꯤ Adugi oire Tayai na masida ara akhangnadanaga pakhalido Pakti ꯅꯪꯅ ꯄꯛꯏ ꯄꯛꯇꯦ ꯍꯥꯏꯅ ꯇꯧꯔꯤꯉꯩꯗ ꯃꯤꯅ ꯍꯥꯟꯅ ꯂꯥꯛꯈꯤꯅꯤ ꯑꯩꯁꯦ ꯈꯪꯗꯦꯅꯦ ꯅꯪ As tayai Aidi tasengna nupido oigadaba mandeda ꯑꯗꯨ ꯍꯥꯏꯕ ꯌꯥꯗꯦ ꯑꯩꯈꯣꯏꯒꯤ ꯑꯁꯥ ꯄꯨꯝꯕ ꯅꯪꯉꯣꯟꯗ ꯊꯝꯂꯤꯕꯅꯤ Hoise yare Noi mayamgi misei tadoi saru aise Aina thokpa ngamnabadum honazaragi ꯑꯁ ꯏꯃꯥ ꯑꯩꯗꯤꯅꯦ ꯂꯥꯛꯂꯤꯅꯤ ꯇꯧꯔꯤꯁꯦ ꯍꯩꯅꯗꯕꯅ ꯂꯣꯏꯔꯦꯕ ꯇꯨꯃꯤꯟ ꯂꯩꯌꯨ ꯇꯥꯅꯤꯅꯦ ꯑꯩꯅꯦ ꯂꯤꯂꯥ ꯍꯧꯔꯒꯦ ꯅꯪꯁꯨ ꯃꯇꯥꯡ ꯆꯥꯅ ꯃꯇꯦꯡ ꯄꯥꯡꯁꯤꯜꯂꯣ ꯂꯥꯛꯑꯣ ꯍꯧꯔꯁꯤ ꯉꯥꯏꯈꯣ ꯀꯩꯗꯧꯁꯦ ꯍꯥꯏꯅꯣ ꯂꯥꯛꯇ ꯂꯥꯛꯑꯣ ꯑꯣꯟꯊꯣꯛꯅ ꯇꯜꯂꯤꯍꯦ ꯏꯃꯥ ꯅꯪꯁꯤꯗꯤ ꯂꯥꯛꯇ ꯂꯥꯛꯑꯣꯍꯦ ꯇꯨ ꯑꯥꯗ ꯂꯩꯔꯦ ꯃꯦꯝ ꯁꯥꯍꯦꯕꯁꯦ 이베마 땀파 ꯀꯩꯅꯣ ꯃꯅꯥꯁꯦ ꯄꯪꯂꯕꯣ ꯀꯩꯅꯣ ꯈꯪꯗꯦ ꯃꯤꯅ ꯀꯧꯔꯤ ꯉꯥꯡꯂꯤ ꯍꯥꯏꯕꯒ ꯑꯃꯠꯇ ꯇꯥꯁꯤꯟꯅꯗꯅ ꯑꯗꯨꯝ ꯆꯠꯂꯦ ꯍꯥꯏ ꯋꯥꯅꯤ ꯏꯃꯥ ꯍꯟꯗꯣꯛꯎꯁꯦ ꯁꯛ ꯌꯥꯝꯅ ꯀꯥꯛꯂꯤꯁꯦ ꯁꯤꯟꯊꯥ ꯀꯅꯥꯅꯣ ꯍꯥꯏꯕ ꯈꯪꯍꯟꯒꯦ 이스 너희기세 나마나 사수리나 파우리바 가이도라 ꯍꯣꯏ ꯐꯥꯎꯔꯦ ꯀꯩꯗꯧꯒꯦ ꯍꯥꯏꯅꯣ ꯅꯪ 타이방시다 애곤데기 헤는 파우바 야바 까나수 레이테 ꯑꯗꯨꯅ ꯐꯥꯎꯔꯤꯕ ꯅꯃꯥꯅꯆꯥ ꯌꯩꯊꯕ ꯇꯥꯔꯦꯗꯅ ꯀꯔꯤ ꯑꯩꯈꯣꯏꯕꯨ ꯌꯩꯊꯅꯤ ꯀꯥꯏꯅ ꯅꯪ ꯑꯣꯏꯅ ꯏꯃꯥ ꯏꯆꯥꯆꯪꯗꯒ ꯐꯨꯗꯦꯛꯀꯅꯤ ꯍꯥꯏꯁꯦ ꯈꯪꯗꯦꯅꯦ ꯑꯗꯨꯗꯤ ꯌꯦꯡꯅꯕ ꯇꯥꯔꯦꯗꯅ ꯌꯥꯝ ꯐꯥꯎꯏꯅꯤ ꯃꯁꯦ ꯌꯦꯡꯅꯁꯤ illine noina illaga tumileni khaliro ha he aingonda tawbani isa nupi dagati adumai tawba yaroi ima tongi asengmana sakto uthorakledana kanagi ima ton nangbu aigi kana oidana no hausikta khonjel mengsinnadana ibema ima kari kara kaina yam tawkhibadubu kanano ne he kana lauganu ai na pangde 이마 마세 이마 이사상드나 마삼세 포이세 나트라디 얌네 헨질럭다우리 ꯑꯗꯨ ꯅꯠꯇ꯭ꯔꯗꯤ ꯌꯥꯔꯔꯣꯏ ꯑꯩꯅ ꯊꯦꯝ ꯅꯧꯗꯅ ꯂꯣꯏꯅꯒꯦ ꯈꯟꯕꯁꯤ ꯌꯥꯗ꯭ꯔꯦ ꯏꯃꯥ ꯏꯆꯥ ꯅꯩꯁꯤ ꯏꯁ ꯅꯃꯥꯅꯆꯥꯅ ꯈꯜꯂꯤꯕꯨ ꯅꯣꯏ ꯑꯅꯤ ꯁꯨꯔꯦ ꯀꯩꯅ ꯉꯝꯂꯅꯤ ꯁꯤꯅꯤꯅꯦ ꯅꯨꯡꯉꯥꯏꯅꯤꯕ ꯅꯃꯥꯅꯆꯥ ꯑꯌꯣ 이마 시레 ꯑꯁ ꯑꯌꯥ 이마 하이 ꯑꯩꯁꯦ ꯅꯊꯛꯀꯤ ꯑꯍꯜꯅꯤꯅꯦ ahal kaina manana yeng mangam dabi puksil pikpi nangdi kupaksis aw nangdi asing hek matik chabani
나의 행사비 나코시고 요tot 프라가이노 나의 해변에 에이, 돈을 씹어 그대로겠네. 아이고 이마 아이고 에이, 이사 투비, 이사 뭐 그대로래. 바바 마코이 바바 아무 사장되나 아이고 포리바 삼가시 너희도 보이그래도 에 삼시나 가랑 간다 뚜밀리요 닝당보 에이, 나만 싸는 또 있을까이노. 마코이 바바 아이기 와세 아묵다 따비코 그 아이 낭기 와 아무도 따닝데. 어시막 나만 싸, 나 코인이 막 이좀새 타독전에 싹히거다만. kaino ay pinibado pa. Baba, asum aran mo na tidok laga wayan biyo. Puri se, ako'y na nate. Mana ne mana. Mana imay sabu pubagi. 아두고 뭐 어디다 와도 하이노. 아이기 이사나 아두고 뭐 떠오봉 없는 거다 말았대. Isa. Mahadaraw na sase. Ay di na sana tabra. 그나기 있어. 뭐빠마 통강도 뭐 싸는 뭐 알기 있어. 나마 똥 미시다 항응. 나빠 까나 노드나. Makoy mapa, ay bu, pusay ba da, ay karim tayo da ba? Ano mo hipok sa ba na sa ano piyasida? Anong nahay ba tudi? 숨값을 낚시는 기하미로. 아이는 소이드는 굿 열었고 소이다. Yawo, imay sabu halaga. Nangi aron balitset adubo kumsin mangamla ni kaliban na dro. Halo, imay sabu halo. Nakutupiyan na ba? 마시 아이기 진 덕덕의 콩무 사이니 마세. Makoy mapa, kay, 낭신이 강나봐. Ayun pubadi pubane. Imadadi, macha ilay nga din na may napawa yung bayaran. Macha ilay hay basi, kau daw ba? 낭구문을 까이다와. 하? 까이다와 봐. Imagi da magda. Macha inangam lay da balay te. Darkar oy radi. May pawa halapang gamni. 아이고 핫기 신이네. 아두 어르딘 나마 짜오이나. 에? 뭐지? 에? Ima, beba. Makoy mapa, kanino nang natawrin si Bo? 바보, 까이노 또 미리 씹어. 에이 붕아, 너는 강문할 안도. 바보는 또 우리 카라디 햇말리. 에이, 아이 까이드 햇말리 봐. 응. 신타가 나망들 리브나 사나 피시가시. 아니 막 바봉이 나상아 뜨나트로. 아두고 까이기노 봐. 나사나 피니시다 마나네 잉방감드리바 씹어. 에두나 하이브디 낭 이사네 피땀 파스나부 빰드레 신타부이네 빰이 신이네. Baba, 에이 들려요. 이봉아 아시행 와르 싱나든 하여. 호이 바봉 아이 신타부 타모시네 누시. 에두디 이사 땀 파스나 뚜어글레. 아이나 신타하기드막다 ngamnoidaba leite. 이베마 시무디 야드레니까. oy baba. 이웅아, 야래. 넌는 빠먹거나 먹거싱세. 뿌게라 그도게라. 넌는 톡부터 Kayno, may mamamasa na tawrin na. nataw ba? Kahigi pa ba da? Ay ba nung si Harino? 아이디어 시행받으러 신데드나 아이도키브니. Imay sana sinabat haba kuding mag luwain arim bataraga toklagada ba? 그이노 이무시드 또리 미싱시보. 아락바 이파와 ngawdore다 또리시. Imagi toy ba? Kaino ba nang natawram libasi mo? Ima di mangzere na imagi bungo. Nang si ontong na supatid ako nang siya. 이마, 그나 레이터비 야오르게. 아도 그나 깝리보. Napasire. 아씨, 까이노 이마. 바브디 아무 파한데 파모금 떠보니다. 어떠나 투옥해다. 아도 란통나 감도 이마. Ay mahasandan nang da halagida. 아씨, 까이노 이마. 마판 마랑 강드나
ꯄꯪꯀꯞꯇ ꯀꯞꯂꯒ ꯑꯃꯨꯛ ꯃꯐꯝ ꯃꯔꯥꯡ ꯈꯪꯗꯅ ꯄꯪꯐꯨꯗ ꯐꯨꯔꯛꯂꯤꯁꯤꯕꯣ ꯐꯨꯗ꯭ꯔꯗꯤ ꯅꯪꯅ ꯇꯧꯔꯤꯁꯦ ꯀꯔꯤꯅꯣꯕ ꯑꯩꯅꯗꯤ ꯅꯨꯄꯤ ꯃꯆꯥ ꯑꯗꯨꯒ ꯃꯁꯛ ꯈꯪꯅꯔꯒ ꯏꯃꯧ ꯑꯣꯏꯅꯕ ꯁꯤꯜꯂꯨ ꯍꯥꯏꯅ ꯊꯥꯈ꯭ꯔꯒ ꯏꯃꯧ ꯑꯗꯨꯕꯨ ꯍꯥꯏꯗꯣꯛꯂꯨꯆꯣ ꯍꯥꯏꯅ ꯊꯥꯈꯤꯕꯒ ꯆꯞ ꯃꯥꯟꯅꯍꯟꯕ ꯅꯪꯅ ꯃꯔꯝ ꯑꯣꯏꯔꯒ ꯑꯩꯒꯤ ꯃꯪꯂꯥꯟ ꯀꯥꯏꯔꯕꯅꯦ ꯅꯪ ꯌꯥꯝ ꯐꯠꯇꯕ ꯃꯆꯥꯅꯤ ꯅꯪ ꯌꯥꯝ ꯐꯠꯇꯕ ꯃꯆꯥꯅꯤ ꯅꯪ ꯃꯆꯥ ꯏꯃꯥ ꯑꯩꯗꯤ ꯀꯅꯥꯅ ꯈꯪꯅꯤ ꯃꯈꯣꯏ ꯃꯄꯥ ꯃꯆꯥꯅ ꯑꯗꯨꯅ ꯂꯧꯁꯤꯟꯅꯩ ꯍꯥꯏꯗꯤ ꯑꯩꯗꯤ ꯁꯤꯟꯊꯥꯗ ꯐꯨꯕꯤꯔꯝꯕ ꯑꯗꯨꯗ ꯄꯥꯈꯠꯇꯨꯅ ꯈꯥꯝꯗꯣꯛꯂꯨꯕꯅꯦ ꯏꯃꯥ ꯁꯤꯟꯊꯥ ꯑꯩꯅ ꯃꯇꯝ ꯈꯔꯗꯤ ꯃꯗꯨꯒꯤ ꯅꯨꯄꯤꯗꯨꯗꯒꯤ ꯂꯥꯞꯅ ꯂꯩꯌꯨ ꯍꯥꯏꯕ ꯅꯠꯇ꯭ꯔꯣ ꯅꯪꯅ ꯃꯌꯥꯗꯦꯕ ꯑꯁ ꯑꯗꯨꯕꯨ ꯑꯩꯅꯔꯣ ꯏꯃꯥ ꯃꯈꯣꯏ ꯃꯄꯥ ꯃꯆꯥꯅ ꯁꯤꯟꯕ ꯆꯂꯥꯛꯇꯨꯗꯤ ꯑꯩꯅ ꯀꯃꯥꯏꯅ ꯈꯪꯗꯧꯔꯤꯒꯦ ꯂꯣꯏꯔꯦꯗꯀꯣ ꯑꯩ ꯂꯣꯏꯔꯦ ꯍꯥꯏꯔꯤꯁꯤꯅꯤ ꯑꯩ ꯂꯣꯏꯔꯦꯕ ꯂꯣꯏꯔꯦꯕ ꯑꯩ ꯑꯁ ꯇꯣꯛꯑꯣꯕ ꯏꯃꯥ ꯃꯗꯨꯒꯤ ꯅꯨꯄꯤꯗꯣ ꯐꯃꯨꯡꯗꯁꯨ ꯄꯥꯕꯅꯦ ꯑꯩꯈꯣꯏꯒꯤ ꯁꯔꯨꯛꯁꯨ ꯈꯔ ꯑꯗꯨꯝ ꯊꯨꯡꯗꯧꯔꯤꯕ ꯑꯁꯤꯗꯤ ꯑꯁꯤꯅ ꯁꯨꯝ ꯄꯦꯟꯊꯣꯛꯂꯁꯤꯕ ꯏꯃꯥ ꯅꯪꯗ ꯄꯦꯜꯂꯣꯕ ꯅꯪ ꯄꯦꯜꯂꯣ ꯅꯪ ꯇꯌꯥꯏ ꯑꯩꯗꯤ ꯏꯃꯨꯡꯁꯤꯗ ꯇꯧꯔꯤꯁꯦ ꯅꯣꯛꯅꯤꯡꯕꯗ ꯂꯣꯏꯔꯦ ꯑꯩꯈꯣꯏ ꯇꯥꯇꯣꯟꯗꯣ ꯅꯨꯄꯤ ꯎꯅꯕꯅꯦꯅ ꯆꯠꯂꯒ ꯁꯥ ꯂꯥꯟ ꯇꯥꯟꯅꯔꯒ ꯍꯜꯂꯛꯂ ꯃꯥꯜꯂꯤꯗꯅ ꯑꯩ ꯑꯗꯨ ꯂꯥꯏꯔꯤ ꯑꯩ ꯋꯥ ꯑꯃ ꯍꯥꯏꯒꯦ ꯀꯩ ꯋꯥꯅꯣ ꯇꯌꯥꯏ 마도 ꯃꯥ ꯍꯥꯏꯗꯤ 에이 덤파 스나도 ꯑꯗꯨ ꯀꯩꯗꯧꯔꯒꯦ 마기 마삭도 나타이메 힌토이가 마삭 짭만 ꯑꯗꯨꯅ ꯑꯩꯅ ꯑꯣꯏꯅ ꯑꯁ ꯂꯣꯏꯔꯦꯍꯦ ꯑꯩꯈꯣꯏ ꯇꯌꯥꯏꯒꯤ ꯋꯥꯇꯥꯁꯤꯗꯤ ꯏꯅꯥꯎꯅꯨꯄꯤ ꯍꯥꯏꯔꯝꯂꯒ ꯑꯩꯒꯤ ꯅꯨꯄꯤ ꯑꯣꯟꯊꯣꯔꯛꯂꯦ ꯍꯥꯏ ꯋꯥꯅꯤ 에이 수마이나 ꯇꯧꯅꯤꯗꯤ ꯀꯅꯥꯅ ꯈꯪꯅꯤ ꯑꯣ ꯂꯧꯔꯣ ꯑꯩꯅ ꯍꯦꯟꯅ ꯄꯥꯝꯖꯗꯦꯀꯣ ꯑꯩꯒꯤꯁꯨ ꯂꯣꯟꯅ ꯂꯩꯖꯩꯌꯦ ꯅꯣꯏꯅ ꯍꯥꯏꯃꯟꯕꯒꯤ ꯇꯧꯕꯅꯦ ꯑꯩ ꯃꯄꯥꯟꯗ ꯀꯧꯔꯤꯁꯤ ꯄꯥꯕ ꯅꯠꯇ꯭ꯔꯣ ꯑꯝꯇ ꯊꯣꯛꯂꯒ ꯀꯩꯅꯣ ꯍꯪꯕꯁꯤ ꯃꯥꯅꯤꯅꯦ ꯂꯥꯎ ꯇꯌꯥꯏ ꯄꯥꯕ ꯑꯩꯈꯣꯏ ꯃꯌꯥꯝꯕꯨ ꯀꯧꯕꯤꯕꯕꯨ ꯍꯩ ꯑꯇꯩꯒꯤ ꯅꯠꯇꯦꯅꯦꯍꯦ ꯏꯆꯥ ꯇꯝꯐꯥꯁꯅꯥ ꯅꯈꯣꯏ ꯃꯌꯥꯝꯒꯤ ꯃꯔꯛꯇꯒꯤ ꯑꯄꯥꯝꯕ ꯅꯨꯄꯥ ꯈꯜꯂꯒꯦ ꯍꯥꯏꯔꯦ ꯑꯗꯨꯅꯅꯤ ꯏꯄꯥꯅ ꯀꯧꯔꯤꯕꯁꯦ ꯍꯣꯏ ꯑꯗꯨꯗꯤ ꯌꯥꯝꯅ ꯅꯨꯡꯉꯥꯏꯕ ꯋꯥꯅꯤ ꯄꯥꯕ ꯀꯔꯝꯅ ꯇꯨꯃꯤꯟ ꯂꯩꯔꯣꯀꯣ ꯏꯆꯥ ꯏꯕꯦꯝꯃ ꯏꯆꯥꯅ ꯑꯄꯥꯝꯕ ꯄꯨꯝꯕꯗꯣ ꯆꯤꯡꯅꯕ ꯂꯩꯇꯅ ꯍꯥꯏꯔꯣ ꯄꯥꯕꯣ ꯑꯗꯨꯗꯤ ꯍꯦꯛꯇ ꯅꯁꯥꯒꯤ ꯑꯄꯥꯝꯕꯗꯣ ꯑꯗꯨꯝ ꯈꯜꯂꯒꯦ ꯍꯣꯏ ꯈꯜꯂꯣ ꯏꯄꯥꯅ ꯑꯌꯥꯕ ꯄꯤꯔꯕꯅꯤ ꯃꯥꯡꯗ ꯂꯦꯞꯂꯤꯕ ꯃꯈꯣꯏ ꯁꯣꯝꯕꯁꯦ ꯑꯁꯤ ꯑꯩꯒꯤ ꯕꯣꯔꯣꯏꯕꯗ ꯅꯁꯥꯅ ꯌꯥꯖꯔꯤ ꯀꯔꯤꯕ ꯕꯥꯕꯥ ꯁꯤꯗꯤ ꯋꯥ ꯁꯣꯏꯗꯅ ꯀꯥꯏꯅꯔꯛꯀꯅꯤꯗ ꯍꯩ ꯌꯥꯏꯃ ꯇꯨꯃꯤꯟ ꯂꯩꯌꯨ ꯋꯥ ꯃꯈꯥ ꯇꯥꯒꯅꯨꯀꯣ ꯑꯩꯅ ꯅꯈꯣꯏꯗ ꯀꯔꯤ ꯍꯥꯏꯈꯤ ꯏꯆꯥ ꯊꯣꯏꯕꯤꯒꯤ ꯋꯥꯅ ꯑꯔꯦꯞꯄ ꯋꯥꯅꯤ ꯍꯥꯏꯕ ꯅꯠꯇ꯭ꯔꯣ ꯑꯗꯨꯅ ꯅꯨꯃꯤꯠ ꯑꯐꯕ ꯑꯃꯗ ꯏꯆꯥꯒ ꯏꯃꯧ ꯂꯨꯍꯣꯡꯕꯤꯔꯅꯤ ꯋꯥ ꯍꯥꯏꯕꯨ ꯃꯁꯤꯗ ꯂꯣꯏꯔꯦꯅꯦ ꯃꯁꯤꯗ ꯀꯅꯥꯃꯠꯇꯅ ꯐꯦꯜ ꯂꯥꯎꯕ ꯌꯥꯔꯣꯏ ꯑꯁ ꯐꯖꯔꯦꯅꯦ ꯁꯤꯗꯤ ꯂꯤꯛꯂꯒ ꯇꯣꯛꯂꯦꯗꯅ ꯍꯥꯏ ꯄꯨꯔꯦꯜ ꯅꯄꯥꯗꯤ ꯑꯍꯤꯡ ꯍꯧꯒꯠꯇꯅꯅꯦ ꯂꯧꯕꯨꯛ ꯆꯠꯈ꯭ꯔꯕꯅꯤ ꯅꯪꯁꯨ ꯌꯨꯄꯥꯛ ꯑꯃ ꯄꯥꯏꯔꯒ ꯆꯥꯛꯁꯤ ꯄꯨꯔꯒ ꯀꯨꯝꯈ꯭ꯔꯣ ꯃꯣꯔꯣꯛ ꯃꯦꯠꯀꯗꯕ ꯈꯛꯇ ꯉꯥꯏꯔꯕꯅꯤ ꯌꯦꯅꯈꯥꯗꯅꯦ ꯌꯦꯝꯄꯥꯛ ꯑꯃ ꯎꯞꯂꯒ ꯂꯩꯍꯧꯕꯅꯤ ꯅꯄꯣꯠ ꯅꯆꯩ ꯁꯨꯅ ꯂꯥꯡꯁꯤꯜꯂꯨꯔꯣ ꯍꯧꯖꯤꯛꯐꯥꯎ ꯂꯥꯛꯇ꯭ꯔꯦꯗꯅ ꯅꯄꯥꯅ ꯋꯥ ꯊꯣꯛꯑꯝꯃꯅꯤ
ꯑꯁ 이마 ꯍꯧꯖꯤꯛꯀꯤ ꯃꯇꯝꯁꯤꯗꯕꯨ ꯀꯅꯥꯅ ꯂꯧ ꯀꯨꯝꯂꯒ ꯀꯨꯆꯨ ꯀꯨꯃꯩ ꯃꯥꯡꯍꯟꯅꯤꯡꯗꯣꯏꯅꯣ ꯃꯥꯡꯉꯅꯤꯕꯅꯤ ꯊꯣꯏꯕꯤꯅꯒ ꯑꯝꯇ ꯄꯥꯝꯕꯤꯔꯔꯣꯏꯃꯤ 이마 ꯍꯩ ꯅꯨꯄꯥꯔꯅꯦ ꯅꯪꯕꯣ ꯅꯔꯧ ꯎꯗꯗꯅ ꯅꯪ ꯀꯔꯤ ꯇꯧ ꯂꯩꯒꯦ ꯍꯥꯏꯕꯅꯣ ꯍꯥ ꯀꯔꯤ ꯇꯧ ꯂꯩꯒꯦꯒꯦ खर सारिदो लाइन मथक्तगी पोप पोप थादरे न खलिब्रैबा नथिबोंग न मुक्तुय बोरा बोरा सानी अदुगा लबुक सदोरगना कुसु कुमेन मांगनी ने कुसु कुमेन गी वरी दगने हाय लेक्थोकलिबदो नति कई वरी नो हाइबनीता ता यारी ब्रबा मदुबु हा ता यारी ब्रैबा 이마 लेथोकतबगी वा नतेदा आई लोई भाप ताइगे दोगे नचाचे अंगाव नतेनी इमा वखल लेखर पोनीने लबुकी वादबो खरा आइगा पंगदबगी अदुक तले हाय वाने अस वायांग मांगलीदा तल्ले सेंगबा इ कया तुन येउने साउरे इस हांग ए दन ngang सारी बाइदुरु माइसिबो हे नंग खलिबु नंगसी मिगी आ नुंगा याइफबा फुरा दलांदा लेबा मसा मसुदुगी मोइगा मानै मोइगी मतौ तंगे सिराइबा नपा नंग साइ अयु इंदा अंगनबा येनखोंग अहानबदगी अहिंग हौदुना चक्रे अदुगा माना मसिदैसिदा निंगथम था हौदोंग अनाबि सादना मतंदी तल्लेरगा ममई कोंजनना लेरे इमुंगी अहो अरा वारिबसिसु करीबे क्याम ताब ngamदब मसासिबु मसिबु करप्पा लाइना सारकपनो खंगेमि अइबो करीनो मे इमाना नोंग एक गानबदगी ngangu सुलेप लेत्रिजिबो निमिसिना करong चा यौगे कोकथक यौरसिदा कमाइ लबुक चलो हाइनो मीमा अइसिबु इमाना पोक्तबा मसारो सुम मानजिलाबने आइदि कइनो खंगदेमि मचाजिबु असोक यामना थबक सुहनिंगिबा वानिंगिबा ममाजिबु नी ममा इमा दौना अम्ता तौदे इमाना खर हेक हिंजिल्लि मसी सोइरोइसे मसे अस यारसे इमागिसे यानाबा अरोइ वामा पुरक्त्रिङै ngangu सुलेप लेपोइदौनि फरे सेमा आई लबुक्ति कुमरोगे अदु सरु युंगी के तगौलिगे ngasidi imungi thabarege oi tokthokese ima wanya bote ado labukti nasa satpa ngamoiba हरे हरे नंगसिबु आई पोक्सबा इसानु पानी को सो याम तनबसिबु आइबु करमाय ngang दोइनो मे हाय हाय वरे ngang नुको चलो नपानो होरेन हलकलगा वाथि ngangnabado taningbra nang wa khra khang hoi bungo sanamatum nang kharadi hemalabani hey ha akhoi ma sangi bijdi pungchi hekchi he nungsa ga sagalak pajidi tumde tumning tumsi ka amde phadre tawrisi kana ge hing nong yai dagi purok solaga bo otha bang ngai phomga amte khangde singba ओ अखोइद लौजरोये अदुइ सरुक सेलम थिगै पाइब नुपी म लौरगा याओंग नि लेथोखिगे नोइ नयुमजिदगा लैबिरोय ए सेल पाइब नुपी हारगा आइबो थुबिदुबु फनायाम सु हाइरबनि अदुगा मानसु याद्रिजिना कैगिनोबा नते ऐ सक्सिबो याम थिर जालाने कदाइ लेगरे मिजेंदुबा कदाइनोने हौजिक्ता सिदा पाइरम पोतुना अमुक कदाइदा लेग्रबनोबा कोक्सिजु याद्रेने अवोइबा ओ लेरे ओ याइदा अदुम यारे कैनो हेक येंगबदा नाप लाउबा सक्ता हाइदु नत्राने अइंगोंदा पालिसिबो है मानिदा अदुगो कैनो माने यादिदि थमोई खरा कलप तौना पी हाइदो ओइबजान होइदा कइसु काइदिदा कन्जा जनुदा थमोई खरा कलगा माना नुपा मिहुल चेलक्त्रदि हयेंग अइना मोइदि याओंग इल्लकांदा मा अइ था ngam ए माना का नुंगाइनगा सौखिसिदग फमदरगा मसैसिद nga thariega e मिसेल गासि लैदगा येगिनि हे फजु फजारोइदा म सक्सिदि तबि सेउने हे ओ इताओ मोन्दा यामना नुंगाइदा उइदा
ꯑꯁ ꯃꯁꯤꯃꯁꯨ ꯇꯟꯖꯥ ꯀꯥꯏꯅ ꯍꯦꯛ ꯂꯥꯛꯏꯗ ꯑꯩꯈꯣꯏ ꯏꯃꯥꯒꯤ ꯆꯕꯦꯡ ꯆꯕꯦꯡ ꯉꯥꯡꯕꯤꯗꯣ ꯑꯃ ꯍꯧꯔꯛꯑꯅꯤ ꯑꯣ ꯀꯩꯗꯧꯔꯒꯦ ꯅꯇꯣꯝꯗ ꯀꯔꯤ ꯈꯜꯂꯝꯃꯤꯅꯣ ꯑꯩꯈꯣꯏꯒ ꯇꯥ ꯂꯥꯛ ꯌꯥꯗꯕ ꯖꯥꯠꯂꯣ ꯍꯥꯏꯔꯗꯤ ꯈꯪꯆꯦꯟ ꯆꯦꯟꯈꯤꯅꯤ ꯀꯩꯗꯧꯔꯒꯦ ꯃꯤ ꯂꯥꯞꯅ ꯌꯦꯡꯕꯗꯅ ꯃꯣꯟꯗꯥ ꯅꯨꯡꯉꯥꯏꯅ ꯎꯔꯝꯃꯤ ꯑꯗꯨꯒ ꯃꯅꯥꯛ ꯌꯧꯁꯤꯜꯂꯛꯑꯒꯅ ꯅꯨꯡꯁꯨꯡ ꯅꯨꯡꯖꯥꯅꯕꯒꯨꯝ ꯇꯨꯃꯤꯟꯅꯒ ꯄꯩꯗꯅ ꯂꯩꯊꯣꯛꯏꯁꯤꯕꯨ ꯀꯩꯗꯧꯔꯒꯦ ꯃꯥꯏꯁꯤꯕꯣ ꯂꯧꯕꯨꯛ ꯆꯠꯂꯨꯁꯤꯔꯣ ꯆꯠꯊꯣꯛꯍꯦ ꯂꯧꯕꯨꯛ ꯑꯌꯦ ꯌꯨꯝꯒꯤꯕꯨ ꯇꯟꯗꯅ ꯅꯣꯏꯗ ꯂꯥꯛꯑꯒ ꯂꯩꯊꯣꯛꯑꯀꯥꯟꯁꯤꯗ ꯃꯁꯤ ꯃꯤꯁꯤꯗꯤꯕ ꯍꯥꯏ ꯄꯨꯔꯦꯜ ꯍꯧꯖꯤꯛꯐꯥꯎ ꯀꯩꯗꯧꯔꯤꯌꯥ ꯇꯣꯝꯕ ꯅꯪꯁꯨ ꯂꯥꯛꯑꯝꯃꯦ ꯐꯔꯦ ꯅꯕꯥꯅꯤ ꯆꯥꯛꯁꯤ ꯄꯨꯔꯒ ꯂꯧꯕꯨꯛꯇ ꯑꯃꯨꯛꯇ ꯀꯨꯝꯂꯨꯁꯣ ꯅꯄꯥꯗꯣ ꯉꯁꯥꯏ ꯃꯝꯃꯤ ꯀꯥꯟꯗ ꯆꯠꯈ꯭ꯔꯕꯅꯤ ꯋꯥꯕꯅ ꯂꯣꯏꯔꯝꯃꯅꯤ ꯆꯥꯛꯁꯤ ꯑꯃꯨꯛꯇ ꯊꯤꯟꯗꯔꯨꯁꯣ ꯑꯁ ꯀꯩꯅꯣ ꯏꯃꯥ ꯃꯤ ꯃꯆꯥꯗ ꯑꯗꯨꯃꯥꯏꯅ ꯍꯥꯏꯗꯨꯕꯣ ꯃꯤ ꯃꯃꯥ ꯃꯄꯥꯅ ꯇꯥꯔ ꯀꯩ ꯈꯟꯗꯣꯔꯤꯒꯦꯕ ꯃꯤ ꯃꯌꯨꯝꯗꯗꯤ ꯃꯃꯥ ꯃꯄꯥꯅ ꯊꯕꯛ ꯑꯝꯇ ꯁꯨꯍꯟꯕ ꯅꯠꯇꯦ ꯏꯃꯥꯅ ꯈꯛꯇꯅꯦ ꯑꯩ ꯑꯣꯜꯂꯤꯁꯦ ꯂꯧꯕꯨꯛ ꯆꯠꯄ ꯍꯥꯏꯌꯦ ꯍꯧꯖꯤꯛꯀꯤ ꯃꯇꯝꯗ ꯑꯩꯈꯣꯏ ꯅꯍꯥꯟꯅ ꯂꯧꯕꯨꯛ ꯆꯠꯄ ꯆꯠꯅꯗ꯭ꯔꯕꯅꯦ ꯏꯃꯥ ꯍꯔꯤ ꯍꯔꯤ ꯃꯌꯨꯝꯗ ꯃꯃꯥ ꯃꯄꯥꯅ ꯊꯕꯛ ꯑꯝꯇ ꯁꯨꯍꯟꯗꯦꯌꯦ ꯃꯁꯤ ꯃꯁꯨ ꯇꯟꯕꯗ ꯃꯃꯩ ꯃꯀ꯭ꯔꯥꯡ ꯂꯣꯜꯂꯕꯅꯤ ꯍꯩ ꯇꯣꯝꯕ ꯅꯪꯁꯨꯅꯦ ꯅꯃꯥꯟꯗꯗꯤ ꯅꯨꯡꯁꯤꯅ ꯁꯣꯜꯂꯕꯅꯤ ꯍꯩ ꯉꯔꯥꯡ ꯅꯃꯥꯗꯣ ꯑꯩꯒ ꯀꯣꯟꯁꯝꯗ ꯍꯋꯥꯏꯖꯥꯔ ꯂꯧꯐꯝꯗ ꯊꯦꯡꯅꯔꯝꯕꯅꯤ ꯅꯃꯥꯅ ꯅꯨꯡꯁꯤꯅ ꯁꯣꯜꯂꯛꯏꯅꯦ ꯏꯆꯥꯁꯨ ꯌꯨꯝꯗꯗꯤ ꯃꯔꯝ ꯑꯣꯈꯥꯛ ꯃꯣꯛꯑ ꯃꯥꯜꯂꯦꯅꯦꯀꯣ ꯏꯇꯥꯎ ꯑꯩ ꯅꯣꯏ ꯃꯥꯁꯤ ꯈꯨꯝꯃꯒꯦ ꯑꯩ ꯈꯨꯝꯃꯨꯅꯨꯍꯦ ꯈꯨꯝꯃꯨ ꯀꯩꯗꯧꯗꯣꯏꯅꯣ ꯋꯥ ꯃꯥꯡꯉꯣꯏꯗ꯭ꯔꯣ ꯅꯠꯇꯦ ꯑꯍꯜꯒ ꯃꯥꯟꯅꯔ ꯀꯩꯗꯧꯗꯣꯏꯅꯣ ꯏꯇꯥꯎ ꯃꯣꯏꯗꯤ ꯄꯦꯡ ꯆꯣꯏꯔꯕꯅꯦ ꯑꯉꯥꯎꯕꯤꯅꯦ ꯑꯉꯥꯎꯕꯤ ꯉꯁꯥꯏ ꯑꯌꯨꯛꯇꯩꯅꯤ ꯃꯥꯅ ꯀꯕꯣꯛ ꯄꯣꯛꯏꯁꯦ ꯑꯩꯈꯣꯏ ꯃꯥꯅ ꯋꯥꯈꯜ ꯇꯥꯗꯕ ꯑꯃ ꯂꯩꯔꯦ ꯑꯗꯨꯏꯅꯤ ꯏꯇꯥꯎ ꯍꯥꯏ ꯍꯥꯏ ꯆꯩ ꯂꯥꯛꯀꯅꯤꯀꯣ ꯅꯕꯥꯅꯤꯃꯛ ꯆꯞ ꯃꯥꯟꯅꯕꯅꯤ ꯑꯃꯅ ꯍꯦꯟꯗꯦ ꯑꯃꯅ ꯇꯥꯗꯦ ꯂꯥꯏꯁꯤꯁꯨ ꯊꯣꯡꯅ ꯆꯥꯅ ꯍꯦꯛ ꯁꯦꯝꯈ꯭ꯔꯦ ꯃꯤ ꯁꯨꯅꯤꯡꯗꯕꯒꯤ ꯐꯨꯔꯨꯞꯀꯤ ꯃꯀꯣꯛꯁꯤꯡ ꯂꯩꯔꯦ ꯃꯣꯏ ꯑꯅꯤꯗ ꯑꯣ ꯊꯕꯛ ꯑꯃꯇ ꯁꯨꯗꯅꯅꯦ ꯅꯣꯡ ꯉꯥꯟꯕꯗꯒꯤ ꯅꯨꯃꯤꯠ ꯇꯥꯕ ꯐꯥꯎ ꯆꯥꯕꯒ ꯊꯛꯄꯒ ꯇꯧꯕꯅꯗꯤ ꯃꯤ ꯑꯣꯏꯕ ꯌꯥꯔꯣꯏ ꯑꯦ ꯑꯩꯈꯣꯏ ꯃꯥꯁꯤꯕꯨ ꯁꯥꯎꯔꯤꯕ ꯍꯥꯏꯗꯨꯔꯣ ꯏꯃꯥ ꯆꯥꯛꯇꯤ ꯆꯥꯒꯦꯍꯦ ꯂꯧꯕꯨꯛꯄꯨꯗꯤ ꯀꯨꯝꯕ ꯇꯟꯕ ꯇꯣꯝꯕ ꯏꯕꯥꯅꯤꯁꯦ ꯋꯥꯔꯤ ꯑꯃ ꯁꯨꯝ ꯇꯥꯟꯅꯔꯝꯕꯅꯦ ꯏꯃꯥ ꯍꯌꯦꯡꯋꯥꯏ ꯑꯩꯈꯣꯏꯁꯤ ꯀꯩꯗꯧꯁꯤꯒꯦꯅ 이마는 뭐로 뻑적도 핵 사위 다 라오토지 ngaklerdi kaya pasarak to mandre 호이 더 토스 이마 나사 호야 무 독세루기게 서비누고 이마 할로에라 간잠 적은버제 마이 쿠이베 hen젤레 하이나버니고 하이비가 많네 하이나버네 잘래 이마 하이 나빠 락라가 와 토어라니냐 사키노 하이버니냐 야 단호버 마세 사백 마나예바 kanagi matantanba suningdaba asuk kiyamna mama mapagi awaba khangdam macasingsibu karino haibanida sana mapa tidana pulledo ai sasida pote taida ko saita 모록시디 해 이다 더이중도 가르사실로 야제 모록세 사니 kaido sarino nangbu morok sabaga khangrane nangna pamba singsusidi kaida hangurani se sini yaradro 야래 왜 더이딩제 기딱 내 카이라가 또 승기보다네 마하움 톨라다우니 adoita nahan aisa ꯑꯩꯈꯣꯏ ꯃꯥꯒ ꯑꯋꯥꯡ ꯏꯅꯦ ꯈꯣꯏꯗꯨꯝ ꯍꯣꯏꯗ ꯆꯦꯡ ꯂꯧꯕ ꯆꯠꯂꯦꯕꯀꯣ ꯑꯗꯨꯗ ꯑꯩꯁꯦ ꯏꯅꯦ ꯈꯣꯏꯗꯨꯝꯅ ꯂꯩꯁꯥꯕꯤ ꯐꯥꯔꯦ ꯅꯨꯄꯥꯒ ꯈꯪꯅꯕ ꯂꯩꯔꯝꯃꯅꯤ ꯅꯨꯄꯥ ꯈꯟꯕ ꯍꯥꯏꯌꯨ ꯍꯌꯦꯡ ꯅꯆꯥ ꯌꯥꯎꯔꯒ ꯑꯃꯨꯛ ꯄꯤꯔꯨꯛ ꯌꯣꯟ ꯂꯥꯛꯀꯅꯤꯅ ꯍꯥꯏꯔꯛꯏꯕ ꯋꯥꯗꯣ ꯍꯦꯛ ꯍꯥꯏꯕ ꯂꯣꯏꯕ ꯅꯪꯗ꯭ꯔꯤꯀꯥꯟꯗ ꯑꯩꯈꯣꯏ ꯃꯥꯅ ꯏꯅꯦ ꯈꯣꯏꯗꯨꯝꯒꯤ ꯂꯨꯃꯥꯡ ꯁꯥꯏꯗꯣꯟꯗꯣ ꯈꯔ ꯐꯣꯏꯔꯒ ꯌꯨꯝꯐꯥꯎ ꯄꯨꯔ ꯂꯥꯛꯏꯕ ꯑꯩꯈꯣꯏ ꯃꯥꯗꯣ ꯁꯥꯎꯔꯤꯔ ꯈꯪꯗꯦ ꯑꯩꯅ ꯌꯣꯟꯕ ꯄꯤꯔꯨꯛ ꯏꯅꯦ ꯈꯣꯏꯗꯨꯝꯅ ꯂꯩꯔꯔꯣই ꯍꯥꯏꯕꯒꯤ ꯄꯤꯔꯨꯛꯀꯤ ꯋꯥꯗꯤ ꯑꯩꯗꯤ ꯐꯖꯅ ꯍꯦꯛꯄ ꯍꯩꯔꯦ ꯑꯩꯈꯣꯏ ꯌꯨꯝ ꯅꯥꯀꯟꯒꯤ ꯃꯧ ꯑꯃꯅ ꯍꯦꯛ ꯍꯧꯔꯛꯇꯅ ꯑꯁꯦꯡꯕꯩ ꯍꯩꯔꯕ꯭ꯔꯥꯅꯦ ꯑꯗꯨꯒ ꯅꯪꯗꯤ ꯅꯍꯥꯟ ꯃꯈꯩꯒ ꯑꯩꯉꯣꯟꯗ ꯀꯩꯝꯇ ꯍꯥꯏꯂꯥꯛ ꯇꯧꯗꯦꯅ
ꯑꯣ ꯍꯩꯔꯦ ꯑꯩꯅ ꯍꯥꯏꯔꯤꯗꯨꯕꯨꯗꯤ ꯊꯣꯏꯅ ꯚꯥꯞ ꯑꯣꯏꯁꯤꯜꯂꯨꯗꯕꯒꯤ ꯑꯣꯏꯔꯝꯒꯅꯤꯌꯦ ꯏꯁ ꯏꯕꯦꯝꯃ ꯄꯦꯔꯨꯛꯀ ꯂꯥꯏꯔꯤ ꯀꯅꯥꯒꯤ ꯑꯩꯗꯤ ꯏꯅꯝꯃꯗꯨꯅ ꯍꯧꯗꯅ ꯃꯥ ꯃꯇꯣꯝ ꯆꯠꯄ ꯅꯨꯡꯉꯥꯏꯇꯦ ꯁꯨꯝ ꯆꯠꯃꯤꯟꯅꯔꯨꯁꯤ ꯆꯔꯥ ꯑꯃ ꯄꯤꯒꯦꯗꯅ ꯍꯧꯗꯅ ꯆꯠꯄꯗꯒꯤ ꯍꯧꯖꯤꯛꯇꯤꯅꯦ ꯊꯔꯣꯏ ꯀꯣꯠꯄ ꯃꯣꯟꯖꯥꯎꯕꯤ ꯍꯦꯛꯄ ꯀꯦꯡꯉꯣꯏ ꯍꯦꯛꯄ ꯐꯩꯖꯥ ꯍꯦꯛꯄ ꯑꯁ ꯃꯈꯜ ꯃꯈꯜ ꯌꯥꯝ ꯍꯩꯔꯦꯗ ꯑꯩꯗꯤ ꯀꯅꯥꯒꯤ ꯃꯤ ꯑꯃꯗ ꯀꯃꯥꯏꯅ ꯌꯣꯟꯁꯤꯜꯂꯒ ꯁꯦꯜ ꯐꯪꯅꯤ ꯐꯥꯎ ꯍꯦꯛ ꯍꯩꯔꯦ ꯍꯧꯖꯤꯛꯇꯤ ꯑꯩꯗꯤ ꯏꯅꯦ ꯈꯣꯏꯗꯨꯝꯅ ꯍꯥꯏꯔꯛꯄꯗ ꯏꯃꯥꯅ ꯁꯥꯎꯕꯗꯣ ꯑꯗꯨꯏ ꯃꯔꯝ ꯌꯥꯝ ꯈꯪꯅꯤꯡꯉꯦ ꯍꯧꯖꯤꯛꯐꯥꯎ ꯈꯪꯗ ꯂꯩꯔꯤ ꯏꯃꯥꯗ ꯍꯪꯉꯨꯔꯁꯨ ꯍꯦꯛꯇ ꯃꯆꯤꯟ ꯃꯈꯥ ꯂꯪꯒꯩ ꯊꯤꯔꯛꯏ ꯑꯗꯨꯏꯗ ꯏꯕꯥꯅꯤꯁꯤ ꯅꯣꯡꯃꯗꯤ ꯁꯣꯏꯗꯅ ꯈꯥꯏꯅꯈꯤꯅꯤꯀꯣ ꯁꯨꯃꯥꯏꯅꯒ ꯄꯨꯟꯅ ꯄꯨꯟꯅ ꯁꯤꯡꯖꯨ ꯆꯥꯃꯤꯟꯅꯕ ꯀꯥꯁꯦ ꯐꯪꯉꯔꯣꯏ ꯂꯥꯞꯅꯈꯤꯗꯣꯏꯅꯤꯀꯣ ꯁꯤꯒꯤ ꯈꯜꯂꯨꯕꯗ ꯑꯩꯗꯤ ꯌꯥꯝ ꯅꯨꯡꯉꯥꯏꯇꯦꯕꯣ ꯑꯦ ꯊꯣꯏꯕꯤ ꯌꯦꯡꯉꯨꯇꯨ ꯑꯅꯤꯁꯦ ꯑꯃꯨꯛ ꯂꯥꯛꯑꯦ ꯊꯣꯛꯅ ꯍꯩꯅꯈꯤꯗ꯭ꯔꯦ ꯑꯁꯦꯡꯕ ꯀꯔꯤ ꯊꯣꯛꯏꯅꯕꯨ ꯇꯧꯖꯁꯥꯏꯅꯣ ꯈꯪꯗꯦꯅꯦ ꯃꯄꯥꯅ ꯂꯧꯕꯨꯛꯇ ꯆꯍꯤ ꯑꯃ ꯆꯥꯅꯕꯒꯤꯅꯦꯗꯅ ꯍꯣꯠꯅꯗꯅ ꯁꯨꯗꯨꯅ ꯂꯩꯔꯝꯒꯅꯤ ꯃꯄꯥꯡꯒꯜꯁꯤꯡꯁꯤꯅ ꯁꯥꯃꯨ ꯀꯜꯂꯦ ꯑꯗꯨꯒ ꯃꯃꯩ ꯃꯀ꯭ꯔꯥꯡ ꯂꯣꯜꯂ ꯂꯩꯅꯦ ꯊꯕꯛ ꯂꯩꯇ꯭ꯔꯕꯅꯤꯅ ꯀꯣꯏ ꯆꯠꯇꯅ ꯂꯩꯔꯤꯁꯦ ꯌꯦꯡꯅꯤꯡꯕ꯭ꯔꯥ ꯌꯦꯡꯉꯨ ꯊꯣꯏꯕꯤ ꯅꯍꯥꯟ ꯑꯩꯅ ꯆꯟꯈꯤꯕ ꯄꯥꯎꯈꯣꯡꯗꯨꯕꯨ ꯉꯁꯤ ꯐꯣꯡꯗꯣꯏ ꯅꯠꯇ꯭ꯔꯣ ꯀꯩ ꯈꯜꯂꯤꯒꯦ ꯇꯥꯄꯨꯔꯦ ꯅꯪ ꯁꯤꯗꯤ ꯇꯁꯦꯡꯅ ꯏꯀꯥꯏꯕꯒꯤ ꯁꯤꯡꯂꯤ ꯇꯠꯂꯤꯅꯦꯀꯣ ꯅꯠꯇꯦꯅꯦ ꯅꯣꯏ ꯑꯅꯤꯁꯤꯕꯨ ꯈꯨꯜ ꯃꯤꯌꯥꯝ ꯄꯨꯝꯅꯃꯛꯅ ꯍꯥꯏꯅꯔꯤꯁꯦ ꯀꯩꯝꯇ ꯇꯥ ꯂꯥꯛꯇ꯭ꯔꯥ ꯍꯥꯏꯕꯅꯤꯗ ꯀꯩ ꯑꯃꯨꯛ ꯍꯥꯏꯅꯔꯒꯦ ꯊꯣꯏꯕꯤ ꯃꯤꯁꯤꯡꯁꯤꯅ ꯃꯔꯣꯟ ꯑꯃ ꯑꯀꯣꯏꯗꯗ ꯑꯗꯨꯝ ꯍꯦꯛ ꯌꯦꯡꯁꯤꯜꯂ ꯂꯩꯕ ꯑꯣꯏ ꯇꯧꯔꯗꯅ ꯃꯊꯧ ꯇꯧ ꯂꯩꯈꯤꯗꯤ ꯈꯟꯗꯦ ꯃꯊꯧ ꯅꯠꯇꯅ ꯃꯊꯧ ꯌꯥꯝ ꯁꯥꯏ ꯑꯁꯦꯡꯕ ꯀꯩ ꯍꯥꯏꯅꯩꯅꯣꯕ ꯑꯣ ꯀꯇꯟ ꯃꯨꯔꯥꯂꯤ ꯁꯨꯅꯤꯡꯗꯕꯅ ꯉꯥꯡꯅꯩꯕ ꯑꯗꯨ ꯍꯥꯏꯕꯨ ꯀꯩꯗꯧꯒꯦ ꯉꯥꯡꯅꯖꯁꯅꯨ ꯅꯪꯅ ꯉꯥꯡꯅꯕꯁꯨ ꯅꯠꯇꯕꯗꯨꯕꯨ ꯑꯗꯨ ꯊꯣꯏꯕꯤ ꯑꯩꯈꯣꯏꯅ ꯇꯧꯔꯤꯁꯤꯅꯁꯦ ꯏꯁꯝ ꯁꯝꯅ ꯍꯦꯛ ꯍꯥꯏꯔꯕꯗ ꯃꯤ ꯊꯕꯛ ꯄꯤꯔꯤꯅꯤ ꯏ ꯀꯃꯥꯏꯅ ꯅꯨꯄꯤ ꯅꯣꯏꯁꯦ ꯀꯣꯛꯇꯤ ꯍꯥꯏꯐꯦꯠ ꯁꯣꯜꯂꯤꯁꯦ ꯑꯗꯨꯝ ꯇꯥꯛꯆꯔꯦꯅꯦꯀꯣ ꯁꯦ ꯍꯥꯏꯒꯤꯁꯦ ꯏꯇꯥꯎ ꯏꯕꯥꯅꯤꯅ ꯊꯕꯛ ꯁꯨꯗꯅ ꯈꯣꯠꯇꯅ ꯂꯩꯊꯣꯛꯈ꯭ꯔꯗꯤ ꯍꯧꯖꯤꯛ ꯃꯤꯋꯥ ꯉꯥꯡꯅꯔꯤ ꯃꯌꯥꯝꯁꯤꯅ ꯑꯩꯈꯣꯏ ꯋꯥꯔꯤ ꯄꯨꯊꯣꯛꯇꯅ ꯀꯣꯠꯇꯅ ꯁꯥꯟꯅꯔꯤ ꯃꯌꯥꯝꯁꯤꯡꯁꯦ ꯃꯣꯏ ꯀꯅꯥꯏ ꯃꯔꯝꯗ ꯑꯃꯨꯛ ꯊꯤꯗꯅ ꯉꯥꯡꯅꯔꯨꯅꯤ ꯍꯥ ꯃꯤꯒꯤ ꯃꯇꯦꯡ ꯄꯥꯡꯂꯤꯕꯅꯤꯅꯦ ꯑꯩꯈꯣꯏꯒꯤꯁꯦ ꯂꯥꯏꯅ ꯍꯦꯛꯇ ꯈꯟꯒꯅꯨꯅꯦ ꯅꯣꯏꯕꯣ ꯃꯥꯅꯤꯅꯦ ꯊꯣꯏꯕꯤ ꯏꯇꯥꯎꯅ ꯍꯥꯏꯁꯤ ꯆꯨꯝꯃꯤꯅꯤꯅꯦ ꯀꯅꯤꯡꯉꯥꯏꯒ ꯑꯃꯠꯇ ꯌꯥꯎꯕ ꯅꯠꯇꯦꯀꯣ ꯑꯩꯈꯣꯏꯅ ꯂꯧꯕꯨꯛ ꯊꯕꯛꯇꯒ ꯆꯠ ꯈꯣꯠꯇꯅ ꯇꯧ ꯂꯩꯔꯗꯤ ꯍꯧꯖꯤꯛ ꯄꯥꯜꯂꯤꯕ ꯀꯨꯆꯨ ꯑꯁꯤ ꯃꯁꯤ ꯄꯥꯟꯈꯤꯗ꯭ꯔꯣ ꯍꯥ ꯅꯣꯏꯅ ꯈꯔ ꯌꯦꯡꯖꯕ ꯐꯪꯖꯔꯤꯗꯣ ꯅꯠꯇꯦ ꯌꯦꯡꯕ ꯐꯪꯈꯤꯗ꯭ꯔꯕ ꯅꯨꯄꯥ ꯃꯆꯥ ꯍꯥꯏꯁꯤꯗꯤ ꯁꯨꯃꯥꯏꯅ ꯇꯔꯨ ꯇꯅꯥꯟꯗꯅ ꯂꯩꯒꯗꯕꯅꯤꯅꯦ ꯅꯨꯄꯤꯅꯦꯅ ꯁꯤꯐꯥꯎ ꯍꯦꯛ ꯈꯪꯗꯦ ꯆꯩꯇ ꯅꯣꯏꯁꯤ ꯂꯧꯗꯧꯒ ꯇꯜꯂꯦ ꯑꯁꯦꯡꯕ ꯃꯇꯝꯒꯤ ꯆꯠꯅꯕꯤꯒ ꯑꯃꯠꯇ ꯈꯪꯂꯥꯛꯇꯦꯃꯤ ꯑꯁ ꯇꯟꯖꯔꯦꯗ ꯁꯩꯇ ꯑꯣꯏꯕꯩꯗꯤ ꯏꯀꯥꯏ ꯈꯪꯗꯕ ꯃꯌꯥꯝꯗꯒꯤꯅꯦ ꯅꯣꯏ ꯑꯅꯤꯅ ꯏꯍꯦꯟ ꯍꯦꯜꯂꯤꯅꯦ ꯊꯤꯅ ꯉꯥꯡꯉꯁꯨ ꯅꯪꯃ ꯏꯀꯥꯏ ꯈꯪꯗꯦ ꯅꯣꯛꯁꯤꯟꯗꯅ ꯂꯩ ꯉꯝꯃꯦ ꯃꯤꯅ ꯊꯤꯅ ꯉꯥꯡꯉꯤꯕꯁꯤꯕꯨ ꯅꯅꯥꯁꯤꯡꯗꯣ ꯇꯥꯔꯒ ꯂꯩꯕ ꯉꯝꯂꯤꯕ꯭ꯔꯕ ꯁꯥꯎꯕꯤꯅꯨ ꯆꯤꯡꯍꯤ ꯂꯥꯡꯕꯤ ꯅꯨꯄꯤ ꯃꯆꯥꯅ ꯑꯗꯨꯛ ꯊꯤꯅ ꯁꯥꯎꯕꯗꯤ ꯅꯤꯡꯊꯤꯖꯈ꯭ꯔꯕ ꯃꯥꯏꯊꯣꯡ ꯑꯗꯣ ꯊꯥꯖꯒꯤ ꯃꯍꯤꯡ ꯒꯨꯞꯁꯤꯟꯈꯤꯕꯒ ꯄꯥꯡꯈꯛꯂꯤꯗꯣ ꯍꯩ ꯋꯥ ꯑꯃ ꯍꯥꯏꯕꯤꯒꯦ ꯃꯤꯉꯣꯟꯗꯒꯗꯤ ꯇꯝꯊꯣꯛ ꯂꯥꯛꯊꯣꯛꯎꯗꯨꯀꯣ ꯍꯥꯏꯔꯨ ꯂꯥꯛꯎꯅꯨ ꯍꯣꯏ ꯈꯨꯜꯁꯤꯗ ꯂꯩꯔꯤꯕ ꯊꯕꯛ ꯐꯕ ꯁꯥꯔꯤꯅꯦꯗꯅ ꯂꯧꯕꯨꯛ ꯊꯕꯛꯇꯒ ꯀꯨꯝꯗꯅ ꯂꯩꯔꯤꯕ ꯄꯥꯈꯪꯁꯤꯡꯁꯦ ꯃꯣꯏꯗꯒꯤꯗꯤ ꯏꯇꯥꯎ ꯑꯩꯈꯣꯏ ꯑꯅꯤꯅ ꯍꯦꯟꯕꯅꯤꯀꯣ ꯂꯩꯁꯥꯕꯤ ꯅꯣꯏꯗ ꯅꯨꯡꯁꯤ ꯋꯥꯔꯤ ꯁꯥꯕ ꯍꯩꯕꯗꯤ ꯃꯣꯏꯗꯤ ꯀꯔꯤꯝꯇ ꯍꯩꯕ ꯅꯠꯇꯦꯅꯦ ꯅꯠꯇ꯭ꯔ ꯏꯇꯥꯎ ꯃꯥꯅꯤꯍꯦ ꯏꯇꯥꯎ ꯃꯗꯨꯗꯤ ꯃꯁꯥꯅ ꯃꯌꯦꯛꯇꯤ ꯌꯥꯎꯖꯔ ꯂꯩꯔ ꯄꯣꯠꯅꯤ ꯀꯩꯅꯣ ꯑꯗꯨꯏ ꯋꯥꯗꯤ ꯃꯣꯏꯅꯕꯨ ꯍꯦꯟꯅ ꯈꯪꯉꯤ ꯄꯣꯠꯅꯤꯗ ꯍꯩ ꯄꯨꯔꯦꯜ ꯅꯨꯄꯥ ꯃꯆꯥ ꯍꯥꯏꯗꯨꯗꯤ ꯃꯄꯥꯡꯒꯜꯅ ꯊꯕꯛꯇꯨ ꯎꯠꯄꯅꯤ ꯅꯨꯡꯁꯤ ꯋꯥꯍꯩ ꯍꯩꯕꯗꯨꯅ ꯂꯦꯞꯄ ꯅꯠꯇꯦ ꯅꯣꯏ ꯑꯅꯤꯗꯤꯅꯦ ꯍꯥꯏꯕꯤꯒꯦꯍꯦ ꯀꯇꯟꯅꯦ ꯀꯇꯟ ꯅꯌꯨꯝꯒꯤ ꯅꯃꯥ ꯅꯄꯥꯅ ꯋꯥꯕꯁꯨ ꯈꯪꯗꯕ ꯅꯌꯨꯝꯗꯅ ꯆꯥꯛꯈꯨꯝ ꯃꯤꯔꯥꯡ ꯊꯨꯔꯦ ꯑꯗꯨꯒ ꯅꯣꯏꯅꯤꯅ ꯃꯁꯤꯗꯩꯁꯤꯗ ꯑꯉꯥꯡ ꯃꯆꯥ ꯅꯥꯎꯊꯤ ꯁꯥꯗꯅ ꯇꯣꯅꯥꯟ ꯂꯩꯔꯦ ꯌꯦꯡꯅꯤꯡꯗꯝꯅ ꯃꯤꯠꯁꯦ ꯑꯩꯈꯣꯏꯗꯤꯅꯦ ꯀꯣꯠꯄꯨ ꯀꯣꯠꯊꯣꯛꯅꯤꯡꯉꯕꯅꯤ ꯉꯝꯗꯕꯩ ꯋꯥꯗ ꯉꯥꯏꯔꯕꯅꯤ ꯅꯣꯏꯒꯤ ꯑꯣꯏꯅ ꯑꯩꯈꯣꯏꯅ ꯏꯀꯥꯏꯕꯤ ꯂꯩꯔꯦ ꯊꯣꯏꯕꯤ ꯑꯩꯈꯣꯏꯗꯤ ꯏꯀꯥꯏꯕꯤꯗꯦꯍꯦ ꯅꯪꯅꯒ ꯊꯤꯅ ꯉꯥꯡꯉꯤꯅꯦ ꯀꯥꯏꯅꯒ ꯉꯥꯡꯂꯤꯗꯣ ꯑꯩꯈꯣꯏꯗꯗꯤ ꯅꯨꯡꯁꯤ ꯏꯁꯩ ꯍꯧꯔꯝꯗꯥꯏꯒꯤ ꯔꯥꯒ ꯂꯥꯛꯄꯒꯨꯝꯅꯤꯅꯦ ꯇꯥꯔꯤꯁꯤ ꯊꯣꯏꯕꯤ ꯑꯣ ꯑꯃꯨꯛꯇ ꯇꯞꯊꯕꯤꯌꯣ ꯑꯗꯨꯃꯥꯏꯅ ꯁꯥꯎꯕꯕꯨꯗꯤ ꯁꯥꯎꯗꯅ ꯂꯩꯕꯅ ꯍꯦꯟꯅ ꯅꯪꯗꯤ ꯄꯛꯆꯩꯌꯦ ꯇꯁ ꯈꯝꯗꯧꯏꯗꯅ ꯏꯇꯥꯎ ꯅꯠꯇ꯭ꯔꯣ ꯍꯩ
ꯃꯥꯅꯤ ꯍꯦ ꯏꯇꯥꯎ ꯁꯥꯇꯤ ꯆꯨꯝꯃꯦ ꯋꯥꯗꯤ ꯊꯣꯏꯕꯤ ꯀꯥꯟꯅꯕꯗꯤ ꯂꯥꯎ ꯆꯠꯂꯁꯤ ꯃꯩ ꯊꯥꯕꯁꯤꯡꯁꯤꯒ ꯑꯣꯟꯁꯤꯟꯅꯗꯅ ꯉꯥꯡꯅꯔꯒ ꯂꯩꯔꯒ ꯀꯩ ꯀꯥꯟꯅꯕꯅꯣ ꯍꯨꯏꯗ ꯉꯥꯡꯕ ꯆꯞ ꯃꯥꯟꯅꯩ 이까이 강다바 마이 타바징지디 다부려 나때니 낭보 너희 바바나 소 얌나 와나 타박 간나 수버세 마땡 카식 또이러버수 방게 칸리시가 이노바 예 토비 어디 와디 그실 레이티다 어코이 바바나 도리싱세 아이 이행어가 땀실리 보니다 강드리 하이지 파우브데 이행마 간거동 나트로 숨영제 랭젤라가 하이락거도이니 그다이득이 어코이 바바 이바니 플랍 수절라디 파람이 따따니 동님이 마니 이따오나 하이시 아싱버니 땀질리니 마이지 너띠 너이지 부에 쿠이지암 레콤 레낭 따헬리에라가 아무 농나비게 하리로 오 꾸쭈 요 이번이니 요 이바이 쿠이세 하세나바 요 이번이네 욕니 동상만바 낭나 파자락다나 까다 욕포 파자락까도이바 라이 마노 이니스 우바다 이디네 누빠 하이바 누빠 자세 마폭다수네 송폭 해포포 빰자드레 카레 하이 부렐 돈바 나 코엔이 목들 나오해 이빠이 탄다 우과시 싱컷방 감드레니 너이봐 뭐띵 가직다 방울 나오네 바바 쿨게로 부서고 도랑이 와리마 까노 왔다나리에 다독부 야드든 레이리에 바바 바바는 띡띡 거리는 파니 하비도 내가 띵비라모 나 살라 땅나 숨 뭐띵 독저라게 이행어이다 마코이세 이까이 강다바다 나타나 그야목 버진 티브노 하이버세 마빠나 까우러시 파우 와타나리 하이진다나 쳇다바 ngam메버세 토이비에 낭랑아 사이드기 티는 앙만다나 이코이제 하나 레이럼바 통나다기 통나마 뭐 학발라 고동 떠우리니 토이비에 미야마나 인학다 밤마가 티는 앙보다 다다바 ngam바기 통나지디고 토이비에 하이비레누 해 angakpa gul amani ne sha noi na ga ngam sa na te da थैबिया हगोलो चसे मत मांगे काना पोते कतन जिंगजा येंगनिंग्रे होय चलो थेबी नोई चखिबे याम फारे वाई संगना कइनो खरा वतान हौकी खोय दाव येंगो ngarang chara wamda sagum chingjilubai khubak meyaise khara haigat padong tawe ai wakhalna khangde nangam te yengse ngakdang leraga yengge kaidorogi ta ise ngakdang puthaji 하이 멤자 이싱자 실라무도 부터로우네 ngasi디 이사세 um띠케띠 타박 까마들로 신방감락들에 ꯑꯩꯈꯣꯏ ꯃꯄꯥ ꯑꯋꯥꯕ ꯊꯕꯛ ꯁꯨꯕꯁꯦ ꯈꯔ ꯇꯣꯛꯄꯤꯔꯣ ꯑꯩꯈꯣꯏ ꯃꯄꯥꯒꯤ ꯃꯇꯧꯁꯦ ꯑꯩ ꯌꯦꯡꯕ ꯉꯝꯗ꯭ꯔꯤ ꯏꯆꯥ ꯅꯨꯄꯥꯅꯤ ꯈꯛ ꯌꯥꯎꯖꯕꯁꯤꯁꯨ ꯃꯃꯥ ꯃꯄꯥ ꯑꯩꯈꯣꯏꯒꯤ ꯑꯋꯥꯕ ꯃꯆꯦꯠ ꯑꯃꯐꯥꯎ ꯎꯕꯤꯗ꯭ꯔꯤ ꯃꯃꯥꯡ ꯃꯄꯣꯛꯇ ꯀꯔꯤ ꯄꯥꯞꯄꯨ ꯂꯪꯖꯔꯨꯔꯕꯅꯣ ꯈꯪꯗ꯭ꯔꯤ 하이루라가 까리부 까나가니 멤자 동기 칸실로보다 아이디 아힝시 뚱바마띠 야드라바니 아이네 타박 다우드라바디 낭가마디 샤싱 까람나 힝하오가니 디헤네디 노무기 아숨 역실럭드레 ꯑꯩꯒꯤ ꯏꯆꯥꯁꯤꯡꯁꯦ ꯒ꯭ꯌꯥꯟ ꯌꯥꯝ ꯇꯥꯗꯦ ꯑꯩꯈꯣꯏ ꯃꯄꯥ ꯈꯛꯇꯅ ꯏꯃꯨꯡꯁꯤꯗ ꯁꯨꯔꯒ ꯏꯃꯨꯡꯒꯤ ꯑꯋꯥꯠꯄ ꯃꯦꯟꯕꯁꯦ ꯑꯩ ꯌꯥꯝ ꯅꯨꯡꯉꯥꯏꯇ꯭ꯔꯦ ꯑꯩꯈꯣꯏꯅ ꯑꯁꯨꯛ ꯌꯥꯝꯅ ꯍꯥꯏꯅ ꯇꯥꯟꯅꯕ ꯌꯥꯗꯅ ꯇꯜꯂꯤꯕꯁꯤꯕꯨ ꯀꯔꯤꯒꯤꯅꯣ ꯈꯪꯗꯦ 멤자 이샤싱부 아이는 서운행바 까리수 레이때 마코이 하우직디 칸키로 아잉 아이는 방갈 손질락라가 레이키드라바 마땀마도 각다다 마코이나 까람나 힝하오가니 아마디 나학나 까람나 레호가니 하이브세 마시 각다다니 아이기 타모의 신을 뿌붕암다는 와리바세 나코이기다막대 헤칸마다 이세 아힝가야 뜸든 레락박구 이라버니니 멤자 아잉 마코이나 기안 따락나바 미쿱 아디다디 마땀마다 탱람바수 야래 ꯑꯩꯒꯤ ꯏꯆꯥꯁꯤꯡꯒꯤ ꯑꯣꯏꯔꯛꯂꯤꯕ ꯃꯑꯣꯡꯁꯤꯡꯁꯦ ꯑꯩ ꯅꯣꯡꯃꯇꯁꯨ
ꯑꯁꯨꯝꯅ ꯑꯣꯏꯔꯛꯀꯅꯤ ꯊꯥꯖꯔꯨꯗꯕꯅꯤ ꯑꯗꯨꯕꯨ ꯑꯩ ꯉꯁꯤꯗꯤ ꯃꯈꯣꯏꯗ ꯑꯔꯣꯏꯕ ꯑꯣꯏꯅ ꯑꯃꯨꯛꯇꯪ ꯋꯥꯔꯤ ꯁꯥꯗꯨꯅ ꯍꯥꯏꯔꯒꯦ ꯃꯈꯣꯏ ꯃꯄꯥꯅ ꯏꯃꯨꯡꯁꯤꯒꯤ ꯐꯩꯒꯥꯛ ꯐꯩꯅ ꯄꯨꯕ ꯃꯈꯣꯏꯁꯦ ꯃꯆꯥ ꯑꯃꯅꯤ ꯀꯩꯗꯧꯕꯒꯤ ꯈꯪꯂꯣꯏ ꯃꯈꯣꯏꯁꯨ ꯏꯃꯨꯡꯁꯤꯒꯤ ꯃꯈꯣꯏ ꯃꯄꯥꯒꯤ ꯃꯇꯨꯡ ꯏꯜꯂꯒ ꯊꯕꯛ ꯊꯧꯔꯝ ꯈꯪꯖꯤꯟ ꯍꯩꯖꯤꯜꯍꯧꯕ ꯌꯥꯏꯅ ꯑꯩꯅꯁꯨ ꯃꯇꯦꯡ ꯄꯥꯡꯕ ꯉꯝꯗꯦ ꯀꯔꯤꯅꯣ ꯏꯃꯨꯡꯁꯤꯅ ꯀꯣꯟꯅ ꯑꯣꯏꯍꯧꯒꯗꯕ ꯐꯤꯕꯝꯁꯤ ꯈꯟꯕꯗ ꯅꯣꯡꯃ ꯅꯣꯡꯃꯒꯤ ꯋꯥꯈꯜꯁꯤ ꯄꯨꯕ ꯉꯝꯂꯛꯇ꯭ꯔꯦ ꯅꯪ ꯂꯩꯕꯒꯤ ꯑꯩꯅ ꯊꯧꯅꯥꯁꯦ ꯄꯥꯡꯂꯤꯕꯅꯤꯅꯦ ꯃꯦꯝꯆꯥ ꯅꯆꯥꯅꯨꯄꯥꯁꯤꯡꯁꯤ ꯅꯣꯡꯃꯗꯤ ꯁꯣꯏꯗꯅ ꯄꯨꯟꯁꯤ ꯑꯁꯦꯡꯕ ꯃꯁꯛ ꯍꯥꯏꯕꯗꯣ ꯈꯪꯂꯛꯈꯤꯒꯅꯤ ꯑꯗꯨꯕꯨ ꯏꯁꯣꯔ ꯃꯍꯥꯛꯅ ꯊꯧꯖꯥꯟꯕꯤꯔꯕꯗꯤ ꯃꯇꯝ ꯑꯗꯣ ꯅꯪ ꯑꯃꯗꯤ ꯑꯩꯅ ꯇꯥꯏꯕꯪꯄꯥꯜ ꯑꯁꯤꯕꯨ ꯊꯥꯗꯣꯛꯇ꯭ꯔꯤꯉꯩ ꯃꯤꯀꯨꯞ ꯑꯗꯨꯗ ꯑꯣꯏꯍꯟꯅꯤꯡꯉꯤ ꯅꯨꯡꯁꯤꯗ꯭ꯔꯥ ꯄꯨꯟꯁꯤ ꯑꯁꯦ ꯏꯆꯥꯁꯤꯡꯅ ꯄꯤꯛꯂꯤꯉꯩ ꯃꯇꯝ ꯑꯗꯨꯗ ꯑꯩꯈꯣꯏ ꯑꯅꯤꯅ ꯁꯥꯒꯠꯆꯈꯤꯕ ꯃꯪꯂꯥꯟ ꯃꯌꯥꯝ ꯑꯗꯣ ꯊꯃꯣꯏꯒꯤ ꯅꯨꯡꯁꯤꯕ ꯈꯛꯇꯅ ꯄꯨꯝꯅꯃꯛ ꯖꯣꯏ ꯇꯧꯕ ꯉꯝꯕꯅꯤ ꯏꯆꯥꯁꯤꯡꯕꯨ ꯑꯃꯨꯛꯇꯪ ꯅꯪꯅ ꯍꯥꯏꯗꯅ ꯌꯦꯡꯉꯨꯀꯣ ꯃꯦꯝꯆꯥ ꯃꯦꯝꯆꯥ ꯄꯨꯔꯦꯜꯒꯤ ꯄꯥꯕꯨꯡꯒꯤ ꯍꯛꯆꯥꯡꯒꯤ ꯐꯤꯕꯝ ꯑꯁꯦ ꯐꯅ ꯂꯩ ꯍꯥꯏꯕꯗꯤ ꯌꯥꯗꯦ ꯆꯍꯤꯁꯨ ꯄꯪꯌꯥꯝ ꯌꯥꯝꯕꯗꯤ ꯑꯣꯏꯔꯝꯈꯤꯔꯣꯏ ꯑꯗꯨꯕꯨ ꯑꯁꯨꯛ ꯊꯨꯅ ꯐꯤꯕꯝ ꯁꯣꯛꯆꯜꯂꯛꯂꯤꯕ ꯑꯁꯦ ꯅꯠꯇꯦ ꯃꯥꯕꯨ ꯊꯕꯛ ꯏꯪꯈꯥꯡꯒ ꯑꯋꯥꯕ ꯌꯥꯝꯅ ꯁꯨꯕꯔꯣ ꯃꯁꯥꯁꯤ ꯈꯣꯏꯔꯥꯡ ꯈꯣꯏꯁꯥꯎꯅꯕ ꯌꯥꯝꯅ ꯊꯣꯛꯄꯔꯥꯅꯤ ꯊꯕꯛ ꯏꯪꯈꯥꯡ ꯑꯋꯥꯕ ꯀꯥ ꯍꯦꯟꯅ ꯁꯨꯍꯟꯗꯅꯕ ꯇꯧꯔꯣ ꯂꯥꯏꯅꯤꯡꯊꯧ ꯈꯨꯔꯨꯝꯁꯤ ꯑꯗꯨꯒ ꯁꯦ ꯃꯁꯤꯗ ꯑꯩꯅ ꯏꯔꯤꯕ ꯍꯤꯗꯥꯛ ꯃꯅꯥꯁꯤꯡ ꯑꯁꯦ ꯅꯆꯥꯁꯤꯡ ꯊꯥꯔꯒ ꯊꯨꯅ ꯊꯤꯍꯜꯂꯨꯅꯕ ꯇꯧ ꯃꯁꯥꯁꯤꯗꯤ ꯍꯦ ꯄꯨꯡꯁꯨꯝ ꯁꯨꯝꯈ꯭ꯔꯦ ꯑꯩꯈꯣꯏ ꯑꯣꯖꯥ ꯃꯥꯏꯕ ꯑꯩ ꯄꯨꯔꯦꯜ ꯄꯣꯏꯅꯨ ꯅꯈꯣꯏꯕꯨ ꯑꯁꯨꯛ ꯋꯥꯅ ꯆꯥꯎꯅꯕ ꯅꯄꯥꯅ ꯌꯣꯛꯂꯛꯂꯒ ꯀꯔꯤꯒꯤꯅꯣ ꯅꯈꯣꯏꯅ ꯅꯄꯥꯕꯨ ꯑꯁꯨꯛ ꯌꯥꯝꯅ ꯋꯥꯍꯜꯂꯤꯕꯁꯤꯕꯣ ꯅꯨꯄꯥ ꯃꯆꯥ ꯑꯃ ꯑꯣꯏꯅ ꯄꯣꯛꯂꯕꯗꯤ ꯏꯃꯨꯡꯒꯤ ꯑꯍꯜ ꯂꯃꯟ ꯅꯤꯡꯊꯤꯅ ꯁꯦꯕꯥ ꯇꯧꯕ ꯃꯇꯦꯡ ꯄꯥꯡꯕ ꯏꯪꯈꯣꯜ ꯁꯝꯕꯜ ꯅꯤꯡꯊꯤꯅ ꯉꯥꯛ ꯁꯦꯟꯒꯗꯕꯅꯤꯅꯦ ꯅꯈꯣꯏ ꯁꯣꯏꯔꯦꯀꯣ ꯅꯄꯥꯕꯨꯡꯗ ꯂꯥꯜꯂꯦ ꯍꯥꯏꯌꯨ ꯅꯈꯣꯏ ꯏꯄꯨ ꯑꯃꯥꯏꯕ ꯑꯩꯒꯤ ꯑꯁꯣꯏꯕꯅꯤ ꯏꯃꯥ ꯑꯃꯗꯤ ꯏꯄꯥꯅꯤꯒꯤ ꯑꯋꯥꯕ ꯈꯪꯂꯨꯗꯕ ꯉꯥꯏꯍꯥꯛꯀꯤ ꯅꯨꯡꯉꯥꯏꯕꯅ ꯑꯩꯒꯤ ꯄꯨꯟꯁꯤꯅꯤ ꯈꯜꯂꯨꯕ ꯑꯩꯁꯦ ꯃꯄꯣꯛ ꯇꯔꯦꯠꯂꯛꯇꯁꯨ ꯏꯃꯥ ꯄꯥꯕ ꯑꯅꯤꯒꯤ ꯄꯥꯞ ꯂꯪꯁꯤꯜꯂꯕ ꯃꯆꯥ ꯍꯥꯏꯕꯗꯣ ꯑꯣꯏꯔꯕꯅꯤ ꯄꯥꯕꯨꯡꯅ ꯑꯁꯤꯒꯤ ꯐꯤꯕꯝ ꯌꯧꯔꯛꯀꯅꯤ ꯍꯥꯏꯕ ꯑꯁꯦ ꯅꯣꯡꯃꯇ ꯑꯩ ꯈꯟꯈꯤꯕ ꯂꯩꯇꯦ ꯃꯃꯥ ꯃꯄꯥꯒꯤ ꯏ ꯆꯨꯞꯂꯒ ꯍꯤꯡꯂꯛꯈꯤꯕ ꯃꯆꯥ ꯑꯩꯁꯦ ꯁꯤꯈꯤꯕꯅ ꯍꯦꯟꯅ ꯐꯔꯕꯅꯤ ꯕꯥꯕꯥ ꯅꯆꯥ ꯌꯥꯝꯅ ꯁꯣꯏꯈ꯭ꯔꯦ ꯏꯃꯥ ꯅꯆꯥꯕꯨ ꯑꯃꯨꯛꯇ ꯉꯥꯛꯄꯤꯌꯣ ꯏꯄꯨ ꯑꯃꯥꯏꯕ ꯑꯩꯁꯨ ꯄꯥꯕꯅ ꯑꯍꯤꯡ ꯍꯧꯅ ꯂꯧꯕꯨꯛ ꯆꯠꯄ ꯃꯇꯝꯗ ꯑꯩꯅ ꯇꯥꯁꯤꯟ ꯈꯪꯁꯤꯟꯅꯗꯅ ꯇꯨꯝꯗꯅ ꯂꯩꯊꯣꯛꯈꯤꯕꯅꯤ ꯏꯃꯥꯅ ꯇꯥꯆꯧꯗ ꯆꯩꯕ ꯇꯥꯔꯕꯁꯨ ꯑꯩ ꯏꯁꯥꯅ ꯏꯁꯥꯕꯨ ꯀꯟꯖꯅꯕ ꯄꯥꯝꯕꯩ ꯊꯤꯕ ꯑꯣꯏꯅ ꯑꯩꯕꯨꯗꯤ ꯍꯥꯏꯔꯛꯇꯦ ꯈꯟꯅ ꯇꯥꯆꯧꯗ ꯂꯣꯏꯅ ꯏꯟꯁꯤꯟꯈꯤꯕꯅꯤ ꯉꯁꯤꯗꯤ ꯈꯪꯂꯦ ꯑꯩꯒꯤ ꯑꯁꯣꯏꯕꯁꯨ ꯏꯄꯥ ꯑꯃꯗꯤ ꯏꯃꯥꯅ ꯑꯁꯨꯛ ꯆꯥꯎꯅꯕ ꯌꯣꯛꯄꯤꯔꯛꯄ ꯑꯩꯁꯦ ꯉꯁꯤꯗꯤ ꯆꯥꯎꯔꯛꯂꯕ ꯃꯇꯝꯗ ꯑꯇꯟꯕ ꯍꯥꯏꯕ ꯂꯩꯅꯥ ꯑꯁꯤꯅ ꯏꯃꯥ ꯄꯥꯕ ꯑꯅꯤꯒꯤ ꯁꯤꯡꯕ ꯉꯝꯂꯔꯣꯏꯗꯕ ꯄꯨꯟꯁꯤꯒꯤ ꯂꯃꯟ ꯀꯌా ꯑꯃ ꯇꯣꯟꯁꯤꯟꯖꯔꯦ ꯏꯃꯥ ꯕꯥꯕꯥ ꯅꯆꯥꯕꯨ ꯑꯃꯨꯛꯇ ꯉꯥꯛꯄꯤꯌꯣ ꯉꯁꯤ ꯍꯥꯏꯕ ꯅꯨꯃꯤꯠ ꯑꯁꯤꯗꯒꯤ ꯏꯃꯥ ꯄꯥꯕ ꯑꯅꯤꯕꯨ ꯑꯃꯨꯛ ꯍꯟꯅ ꯋꯥꯍꯜꯂꯔꯣꯏꯌꯦ ꯏꯃꯥ ꯉꯁꯤꯗꯒꯤ ꯏꯃꯥꯒꯤ ꯅꯨꯡꯉꯥꯏꯇꯕ ꯄꯨꯝꯅꯃꯛ ꯊꯥꯗꯣꯛꯄꯤꯔꯣ ꯅꯆꯥꯅ ꯉꯁꯤꯗꯒꯤ ꯑꯩꯈꯣꯏꯒꯤ ꯌꯨꯝꯁꯦ ꯄꯨꯖꯔꯒꯦ ꯉꯁꯤꯃꯛ ꯑꯩ ꯀꯣꯅꯨꯡꯗ ꯆꯠꯇꯨꯅ ꯆꯥꯅꯕ ꯊꯕꯛ ꯑꯃꯠꯇ ꯄꯤꯕꯤꯅꯕ ꯏꯅꯤꯡꯊꯧꯗ ꯍꯪꯒꯠꯆꯔꯨꯒꯦ ꯏꯄꯨ ꯑꯃꯥꯏꯕ ꯑꯩꯒꯤ ꯄꯥꯕꯕꯨ ꯏꯄꯨ ꯑꯃꯥꯏꯕꯅ ꯍꯥꯟꯅꯒꯨꯝ ꯐꯒꯠꯂꯛꯅꯕ ꯀꯨꯞꯅ ꯌꯦꯡꯕꯤꯗꯕ ꯌꯥꯗꯕꯅꯤꯀꯣ ꯃꯗꯨꯗ ꯆꯪꯕ ꯑꯋꯥꯃꯟ ꯁꯦꯜ ꯄꯨꯝꯅꯃꯛ ꯅꯁꯨꯅ ꯃꯇꯤꯛ ꯆꯥꯅ ꯈꯨꯠꯁꯤꯟꯅꯖꯒꯅꯤ ꯀꯔꯤꯒꯤ ꯇꯥꯆꯧ ꯃꯊꯟꯇ ꯄꯨꯍꯟꯒꯅꯤ ꯅꯅꯥꯎ ꯑꯩꯍꯥꯛꯁꯨ ꯉꯁꯤ ꯍꯥꯏꯕ ꯀꯣꯔꯧ ꯅꯨꯃꯤꯠ ꯑꯁꯤꯗꯒꯤ ꯇꯥꯆꯧꯒꯤ ꯃꯇꯨꯡ ꯏꯟꯅ ꯊꯕꯛ ꯁꯨꯕ ꯌꯥꯎꯒꯅꯤꯌꯦ ꯑꯗꯨꯒ ꯆꯤꯡꯖꯤꯟ ꯃꯇꯝꯁꯤꯗꯁꯨ ꯍꯌꯦꯡ ꯄꯣꯏꯅꯨꯗ ꯆꯍꯤ ꯑꯃꯒꯤ ꯐꯧ ꯂꯣꯛꯅꯅꯕ ꯏꯆꯤꯜ ꯏꯅꯥꯎ ꯆꯪꯂꯒ ꯀꯟꯅ ꯍꯣꯠꯅꯃꯤꯟꯅꯁꯦ ꯄꯥꯕꯨꯡꯕꯨ ꯅꯨꯡꯉꯥꯏꯅ ꯄꯣꯊꯥꯍꯟꯗꯨꯅ ꯊꯝꯂꯁꯤ ꯇꯥꯆꯧ ꯇꯥꯆꯧ ꯅꯅꯥꯎꯕꯨꯁꯨ ꯁꯔꯨꯛ ꯌꯥꯍꯟꯕꯤꯌꯣ ꯏꯃꯨꯡꯁꯦ ꯑꯩꯈꯣꯏ ꯑꯅꯤꯅ ꯄꯨꯔꯁꯦ ꯅꯆꯤꯟ ꯅꯅꯥꯎ ꯑꯅꯤꯒꯤ ꯋꯥꯍꯩ ꯇꯥꯕꯗ ꯅꯃꯥꯅ ꯅꯣꯛꯐꯦꯠ ꯇꯧꯖꯔꯤꯕ ꯑꯁꯦ ꯎꯔꯦꯗꯅ ꯐꯔꯅꯤ ꯐꯔꯅꯤ
ꯅꯪꯒꯤ ꯄꯥꯕꯨꯡ ꯊꯨꯅ ꯐꯔꯗꯕꯅꯤꯀꯣ ꯑꯅꯥꯕ ꯍꯥꯏꯕ ꯑꯁꯦ ꯋꯥꯈꯜꯒꯤ ꯐꯤꯕꯝ ꯃꯇꯥꯒꯤꯁꯨ ꯃꯈꯥ ꯌꯥꯝꯅ ꯄꯣꯜꯂꯤ ꯅꯈꯣꯏ ꯅꯆꯤꯜ ꯅꯅꯥꯎ ꯑꯅꯤꯅꯕꯨ ꯑꯗꯣꯝꯅ ꯅꯃꯣꯟ ꯁꯦꯡꯂꯕꯗꯤ ꯀꯔꯤꯒꯤ ꯅꯪꯒꯤ ꯄꯥꯕꯨꯡꯅ ꯀꯨꯏꯅ ꯅꯥꯗꯨꯅ ꯂꯩꯒꯅꯤ ꯃꯃꯥ ꯃꯄꯥ ꯍꯥꯏꯕ ꯑꯁꯤꯗꯤ ꯃꯆꯥ ꯀꯧꯕ ꯅꯈꯣꯏꯅ ꯆꯥꯎꯔꯛꯂꯕ ꯃꯇꯝꯗ ꯅꯈꯣꯏꯒꯤ ꯀꯨꯝꯍꯩ ꯇꯧꯕ ꯌꯦꯡꯖꯅꯤꯡꯅ ꯇꯨꯝꯕ ꯃꯆꯦꯠ ꯆꯥꯕ ꯃꯆꯦꯠ ꯇꯧꯗꯨꯅ ꯑꯋꯥꯕ ꯃꯆꯦꯠ ꯑꯃ ꯐꯥꯎꯕ ꯈꯪꯉꯩꯗ ꯅꯈꯣꯏꯕꯨ ꯆꯥꯎꯕ ꯉꯥꯏꯖꯔꯤꯕ ꯃꯆꯥ ꯑꯃ ꯑꯣꯏꯅ ꯄꯣꯛꯂꯕꯗꯤ ꯃꯃꯥ ꯃꯄꯥꯒꯤ ꯌꯣꯛꯄꯤꯔꯛꯄ ꯈꯣꯝꯂꯥꯡ ꯂꯃꯟ ꯁꯤꯡꯂꯝꯒꯗꯕꯅꯤꯀꯣ